ꯑꯍꯥꯟꯕꯗ ꯃꯔꯨꯑꯣꯏꯕ ꯄꯥꯎ꯫ Chief minister and Biren north eastern ꯀꯥꯎꯟꯁꯤꯜꯒꯤ ꯒꯣꯜꯗꯟ ꯖꯨꯕꯤꯂꯤ ꯌꯥꯎꯅꯅꯕ ꯁꯤꯂꯣꯡꯗ ꯊꯨꯡꯈ꯭ꯔꯦ꯫ ꯄ꯭ꯔꯥꯏꯝ ꯃꯤꯅꯤꯁꯇꯔ ꯃꯣꯗꯤꯅ ꯃꯅꯤꯄꯨꯔꯒꯤ ꯍꯤꯟꯗꯤ ꯂꯥꯏꯕ꯭ꯔꯦꯔꯤ 10 ꯑꯃꯁꯨꯡ ꯂꯝꯕꯤ ꯑꯃ ꯉꯁꯤ ꯁꯤꯂꯣꯡꯗ ꯁꯪꯒꯥꯒꯗꯧꯔꯤ꯫ ꯖꯨꯀꯣ ꯚꯦꯂꯤꯒꯤ ꯆꯌꯦꯠꯅꯕ ꯋꯥꯊꯣꯛꯀꯤ ꯊꯧꯗꯣꯛꯁꯤꯡ ꯆꯥꯎꯊꯣꯔꯛꯂꯦ꯫ ꯁꯥꯌꯣꯒꯤ ꯀꯥꯡꯕꯨꯅ ꯕꯤꯁꯃꯦꯃꯥꯗ ꯃꯅꯤꯄꯨꯔꯒꯤ ꯇ꯭ꯔꯛ ꯑꯃ ꯃꯩ ꯊꯥꯈ꯭ꯔꯦ꯫ ꯈ꯭ꯔꯤꯁꯃꯥꯁꯀꯤ ꯌꯦꯡꯂꯒ ꯃꯥꯎ ꯗꯤꯃꯥꯄꯨꯔ ꯍꯦꯂꯤ ꯁꯥꯔꯚꯤꯁ ꯊꯝꯃꯨ ꯍꯥꯏꯅ ꯀꯃꯤꯇꯤꯒꯤ ꯃꯥꯏꯀꯩꯗꯒꯤ ꯐꯣꯡꯗꯣꯛꯈ꯭ꯔꯦ꯫ ꯅꯨꯃꯤꯠ 3ꯅꯤ ꯆꯠꯊꯒꯗꯕ ꯑꯣꯔꯦꯟꯖ ꯐꯦꯁꯇꯤꯚꯦꯜ ꯇꯃꯦꯡꯂꯣꯡꯗ ꯍꯧꯗꯣꯛꯈ꯭ꯔꯦ꯫ ꯇꯣꯈꯥꯏꯕ ꯀꯨꯀꯤꯂꯦꯟ ꯇꯥꯟꯒꯦ ꯍꯥꯏꯔꯕꯁꯨ ꯑꯇꯣꯞꯄ ꯂꯝꯗ ꯇꯥꯜꯂꯨꯁꯣ, ꯃꯅꯤꯄꯨꯔ ꯊꯨꯒꯥꯏꯅꯅꯕ ꯍꯣꯠꯅꯔꯛꯄ ꯄꯨꯝꯅꯃꯛ ꯏ ꯀꯠꯇꯨꯅ ꯊꯦꯡꯅꯒꯅꯤ ꯍꯥꯏꯅ UCMꯒꯤ ꯃꯥꯏꯀꯩꯗꯒꯤ ꯐꯣꯡꯗꯣꯔꯛꯂꯤ꯫ ꯃꯅꯤꯄꯨꯔ ꯀꯥꯏꯕ ꯌꯥꯕ ꯐꯨꯔꯨꯞꯀꯤ ꯃꯤꯡꯗ ꯒ꯭ꯔꯦꯇꯔ ꯅꯥꯒꯥꯂꯦꯟ, ꯀꯨꯀꯤꯂꯦꯟꯅꯆꯤꯡꯕꯒꯤ ꯗꯤꯃꯥꯟꯁꯤꯡ ꯃꯤꯌꯥꯝꯒ ꯂꯣꯏꯅꯅ ꯆꯞ ꯆꯥꯅ ꯊꯦꯡꯅꯒꯅꯤ ꯍꯥꯏꯈꯤ꯫ ꯅꯤꯇꯥꯏꯄꯥꯠ ꯆꯨꯊꯦꯛꯇ ꯄꯥꯀꯤꯁꯇꯥꯟ ꯐꯣꯔꯦꯟ ꯃꯤꯅꯤꯁꯇꯔ ꯕꯤꯂꯥꯋꯥꯜꯒꯤ ꯃꯤꯇꯝ ꯃꯩ ꯊꯥꯗꯨꯅ ꯄ꯭ꯔꯣꯇꯦꯁ ꯇꯧꯈ꯭ꯔꯦ꯫ ꯈꯣꯡꯃꯟ ꯃꯥꯡꯖꯤꯟꯗ ꯂꯝꯕꯤ ꯅꯝꯊꯈꯤꯕꯗꯒꯤ ꯃꯤꯌꯥꯝ ꯋꯥꯅꯔꯦ ꯍꯥꯏꯔꯤ꯫ ꯔꯥꯍꯨꯜ ꯒꯥꯟꯙꯤꯒꯤ ꯏꯂꯦꯛꯁꯟ ꯆꯦꯂꯦꯟꯖ ꯇꯧꯔꯛꯈꯤꯕ ꯄꯤꯇꯤꯁꯟ ꯁꯨꯄ꯭ꯔꯤꯝ ꯀꯣꯔꯠꯅ ꯗꯤꯁꯃꯤꯁ ꯇꯧꯈ꯭ꯔꯦ꯫ ꯂꯩꯕꯥꯛ ꯁꯦꯝꯒꯠꯄꯗ ꯂꯅꯥꯏ ꯃꯍꯩꯂꯣꯏꯁꯪꯁꯤꯡꯅꯁꯨ ꯑꯆꯧꯕ ꯊꯧꯗꯥꯡ ꯂꯧꯔꯤ ꯍꯥꯏꯅ MLA ꯁꯨꯔꯖꯀꯨꯃꯥꯔ ꯑꯣꯀ꯭ꯔꯝꯅ ꯐꯣꯡꯗꯣꯔꯛꯂꯤ꯫ ꯁꯨ ꯇꯣꯛꯀꯗꯕꯅꯤ ꯍꯥꯏꯕ ꯃꯤꯌꯥꯝꯒꯤ ꯈꯣꯡꯖꯪ ꯀꯟꯁꯤꯜꯂꯛꯂꯤ꯫ ꯔꯣꯃꯤ ꯃꯩꯇꯩꯒꯤ ꯑꯩꯈꯣꯏꯒꯤ ꯌꯨꯝꯅ IFFKꯗ ꯃꯅꯥ ꯀꯌꯥ ꯐꯪꯂꯛꯂꯦ꯫ IMCꯒꯤ ꯁ꯭ꯇꯥꯐ ꯑꯅꯤꯅ ꯂꯥꯜꯂꯦ ꯍꯥꯏꯖꯕꯗꯒꯤ ꯄꯣꯠꯐꯝ ꯐꯝꯕꯤꯁꯤꯡꯅ ꯉꯥꯛꯄꯤꯈ꯭ꯔꯦ꯫ ꯑꯃꯗꯤ ꯁꯥꯄꯣ ꯑꯃꯁꯨꯡ ꯃꯥꯎ ꯀꯥꯎꯟꯁꯤꯜ ꯋꯥꯔꯤ ꯁꯥꯟꯅꯗꯨꯅ ꯌꯥꯁꯤꯟꯅꯕꯤꯌꯨ ꯍꯥꯏꯅ ꯑꯠꯁꯨꯝꯅ ꯐꯣꯡꯗꯣꯔꯛꯂꯤ꯫ ꯈꯨꯔꯨꯝꯖꯔꯤ꯫ ꯃꯣꯔꯅꯤꯡ ꯅ꯭ꯌꯨꯁ ꯄꯦꯄꯔ ꯔꯤꯗꯤꯡ ꯇꯥꯕꯤꯔꯤꯕꯁꯤꯡꯕꯨ ꯄꯨꯁꯄꯥꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯉꯁꯤ ꯄꯣꯏꯅꯨꯒꯤ 25ꯅꯤ ꯄꯥꯟꯕ ꯏꯪ 2022 ꯗꯤꯁꯦꯝꯕꯔꯒꯤ ꯇꯥꯔꯤꯛ 18, ꯅꯣꯡꯃꯥꯏꯖꯤꯡ ꯅꯨꯃꯤꯠ ꯑꯁꯤꯒꯤ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯃꯦꯘꯥꯂꯌꯥꯒꯤ ꯀꯣꯅꯨꯡ ꯁꯤꯂꯣꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯌꯥꯎꯅ ꯄꯥꯡꯊꯣꯛꯀꯗꯧꯔꯤꯕ ꯅꯣꯔꯠ ꯏꯁꯇꯔꯟ ꯀꯥꯎꯟꯁꯤꯜꯒꯤ ꯁꯅꯥ ꯐꯨꯡꯗꯣꯡꯕ ꯆꯍꯤꯒꯤ ꯊꯧꯔꯝꯗ ꯁꯔꯨꯛ ꯌꯥꯔꯨꯅꯕꯒꯤꯗꯃꯛ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯂꯣꯡꯗ ꯉꯔꯥꯡ ꯊꯨꯡꯈ꯭ꯔꯦ꯫ ꯄ꯭ꯔꯥꯏꯝ ꯃꯤꯅꯤꯁꯇꯔꯅ ꯃꯅꯤꯄꯨꯔꯒꯤ ꯂꯩꯉꯥꯛꯀꯤ ꯀꯣꯂꯦꯖꯁꯤꯡꯗ ꯍꯥꯡꯗꯣꯛꯄ ꯍꯤꯟꯗꯤ ꯂꯥꯏꯕ꯭ꯔꯦꯔꯤ 10, ꯂꯝꯕꯤ ꯑꯃ ꯁꯤꯂꯣꯡꯗꯒꯤ ꯁꯪꯒꯥꯒꯅꯤ, ꯂꯝꯕꯤ ꯑꯃꯅ ꯎꯔꯦꯞ ꯎꯌꯨꯡ ꯇꯝꯒꯅꯤ꯫ ꯊꯧꯔꯝ ꯑꯁꯤ ꯌꯥꯎꯅꯅꯕꯒꯤꯗꯃꯛ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ ꯂꯩꯉꯥꯛ ꯑꯁꯤꯒꯤ ꯃꯤꯅꯤꯁꯇꯔ ꯑꯃꯁꯨꯡ MLA ꯈꯔ ꯁꯤꯂꯣꯡꯒꯤꯗꯃꯛ ꯉꯔꯥꯡ ꯏꯝꯐꯥꯜ ꯊꯥꯗꯣꯛꯈꯤ꯫ ꯑꯋꯥꯡ ꯅꯣꯡꯄꯣꯛ ꯁ꯭ꯇꯦꯠꯁꯤꯡꯒꯤ ꯆꯤꯐ ꯃꯤꯅꯤꯁꯇꯔꯁꯤꯡꯒ ꯂꯣꯏꯅꯅ ꯆꯤꯐ ꯃꯤꯅꯤꯁꯇꯔ N ꯕꯤꯔꯦꯟꯅ ꯉꯁꯤ ꯑꯌꯨꯛ ꯄꯨꯡ 11:30 ꯇꯥꯕ ꯃꯇꯝꯗ ꯁꯤꯂꯣꯡꯗ ꯄꯥꯡꯊꯣꯛꯀꯗꯧꯔꯤꯕ NECꯒꯤ ꯁꯅꯥ ꯐꯨꯡꯗꯣꯡꯕ ꯆꯍꯤꯒꯤ ꯊꯧꯔꯝꯗ ꯁꯔꯨꯛ ꯌꯥꯒꯅꯤ꯫ ꯉꯁꯤꯒꯤ ꯊꯧꯔꯝꯗ ꯄ꯭ꯔꯥꯏꯝ ꯃꯤꯅꯤꯁꯇꯔꯅ ꯃꯅꯤꯄꯨꯔ, ꯃꯦꯘꯥꯂꯌꯥ ꯑꯃꯁꯨꯡ ꯑꯔꯨꯅꯥꯆꯜ ꯄ꯭ꯔꯗꯦꯁꯀꯤ ꯂꯝꯕꯤ ꯃꯔꯤ ꯁꯪꯒꯥꯒꯗꯧꯔꯤꯕ ꯑꯁꯤꯗ ꯃꯅꯤꯄꯨꯔꯒꯤ ꯑꯣꯏꯅ NECꯅ ꯀꯨꯝꯖꯥ 2019ꯒꯤ ꯑꯣꯒꯁ 5ꯗ ꯁꯦꯡꯁꯟ ꯇꯧꯔꯛꯈꯤꯕ ꯂꯨꯄꯥ ꯀ꯭ꯔꯣꯔ 112 ꯂꯥꯈ 74 ꯆꯪꯅ ꯁꯦꯝꯒꯠꯂꯛꯄ ꯀꯥꯝꯖꯣꯡꯗꯒꯤ ꯀꯣꯡꯈꯥꯟ ꯊꯅꯥ ꯂꯝꯕꯤ ꯌꯥꯎꯔꯤ꯫ ꯄ꯭ꯔꯥꯏꯝ ꯃꯤꯅꯤꯁꯇꯔꯅ ꯉꯁꯤ ꯁꯪꯒꯥꯒꯗꯧꯔꯤꯕ ꯄ꯭ꯔꯣꯖꯦꯛꯁꯤꯡꯒꯤ ꯃꯅꯨꯡꯗ ꯃꯤꯖꯣꯔꯥꯝ, ꯃꯅꯤꯄꯨꯔ, ꯇ꯭ꯔꯤꯄꯨꯔꯥ, ꯑꯁꯥꯝ ꯍꯤꯟꯗꯤ ꯂꯥꯏꯕ꯭ꯔꯦꯔꯤ 21 ꯌꯥꯎꯔꯤ꯫ ꯁꯪꯒꯥꯒꯗꯧꯔꯤꯕ ꯍꯤꯟꯗꯤ ꯂꯥꯏꯕ꯭ꯔꯦꯔꯤ 21 ꯑꯁꯤꯒꯤ ꯃꯅꯨꯡꯗ NECꯒꯤ ꯁꯦꯟꯊꯥꯡ ꯃꯈꯥꯗ ꯀꯨꯝꯖꯥ 2021ꯒꯤ ꯐꯦꯕ꯭ꯔꯨꯋꯥꯔꯤ 5ꯗ ꯁꯦꯡꯁꯟ ꯇꯧꯔꯛꯈꯤꯕ ꯃꯅꯤꯄꯨꯔ ꯂꯩꯉꯥꯛꯀꯤ ꯃꯈꯥꯗ ꯂꯩꯕ ꯀꯣꯂꯦꯖ 10ꯒꯤ ꯂꯥꯏꯕ꯭ꯔꯦꯔꯤꯗ ꯍꯤꯟꯗꯤ ꯁꯦꯛꯁꯟꯁꯤꯡ ꯍꯦꯟꯅ ꯃꯄꯨꯡ ꯐꯥꯅ ꯁꯦꯝꯒꯠꯄꯒꯤ ꯊꯕꯛ ꯆꯠꯊꯔꯛꯈꯤꯕ ꯑꯗꯨ ꯁꯪꯒꯥꯕꯗ ꯌꯥꯎꯒꯗꯧꯔꯤ꯫ NECꯒꯤ ꯁꯦꯟꯊꯥꯡ ꯃꯈꯥꯗ ꯍꯤꯟꯗꯤ ꯆꯥꯎꯈꯠꯅꯕ ꯂꯥꯏꯕ꯭ꯔꯦꯔꯤꯒꯤ ꯍꯤꯟꯗꯤ ꯁꯦꯛꯁꯟ ꯍꯦꯟꯅ ꯆꯥꯎꯈꯠꯍꯟꯅꯕ ꯁꯦꯝꯒꯠꯂꯛꯈꯤꯕ ꯀꯣꯂꯦꯖꯁꯤꯡ ꯑꯁꯤ ꯕꯤꯁꯅꯨꯄꯨꯔ ꯗꯤꯁꯇ꯭ꯔꯤꯛꯀꯤ ꯃꯣꯏꯔꯥꯡ ꯀꯣꯂꯦꯖ, ꯆꯥꯟꯗꯦꯜ ꯗꯤꯁꯇ꯭ꯔꯤꯛꯀꯤ ꯌꯨꯅꯥꯏꯇꯦꯗ ꯀꯣꯂꯦꯖ, ꯆꯨꯔꯥꯆꯥꯟꯄꯨꯔ ꯗꯤꯁꯇ꯭ꯔꯤꯛ ꯆꯨꯔꯥꯆꯥꯟꯄꯨꯔ ꯀꯣꯂꯦꯖ, ꯏꯝꯐꯥꯜ ꯏꯁꯀꯤ ꯁ꯭ꯇꯦꯟꯗꯔꯗ ꯀꯣꯂꯦꯖ, ꯏꯝꯐꯥꯜ ꯋꯦꯁꯀꯤ DM college of science, Senapati ꯗꯤꯁꯇ꯭ꯔꯤꯛꯀꯤ ꯍꯤꯜ ꯀꯣꯂꯦꯖ ꯇꯥꯗꯨꯕꯤ, ꯇꯃꯦꯡꯂꯣꯡ ꯗꯤꯁꯇ꯭ꯔꯤꯛꯀꯤ ꯇꯃꯦꯡꯂꯣꯡ ꯀꯣꯂꯦꯖ, ꯊꯧꯕꯥꯜ ꯗꯤꯁꯇ꯭ꯔꯤꯛꯀꯤ ꯊꯧꯕꯥꯜ ꯀꯣꯂꯦꯖ, ꯎꯈ꯭ꯔꯨꯜ ꯗꯤꯁꯇ꯭ꯔꯤꯛꯀꯤ ꯄꯦꯇꯤꯒ꯭ꯔꯤꯎ ꯀꯣꯂꯦꯖ ꯑꯃꯁꯨꯡ ꯀꯥꯡꯄꯣꯛꯄꯤ ꯗꯤꯁꯇ꯭ꯔꯤꯛꯀꯤ ꯄ꯭ꯔꯁꯤꯗꯦꯟꯁꯤ ꯀꯣꯂꯦꯖ ꯃꯣꯠꯕꯨꯡ ꯌꯥꯎꯔꯤ꯫ ꯁꯤꯂꯣꯡꯗ ꯄꯥꯡꯊꯣꯛꯀꯗꯧꯔꯤꯕ ꯊꯧꯔꯝ ꯑꯁꯤꯗ ꯄ꯭ꯔꯥꯏꯝ ꯃꯤꯅꯤꯁꯇꯔꯅ ꯑꯋꯥꯡ ꯅꯣꯡꯄꯣꯛꯀꯤ ꯁ꯭ꯇꯦꯠ ꯃꯉꯥ, ꯃꯅꯤꯄꯨꯔ, ꯑꯁꯥꯝ, ꯃꯦꯘꯥꯂꯌꯥ, ꯃꯤꯖꯣꯔꯥꯝ ꯑꯃꯁꯨꯡ ꯇ꯭ꯔꯤꯄꯨꯔꯥꯒꯤ ꯎꯔꯦꯞ ꯎꯌꯨꯡ ꯇꯝꯒꯗꯕ ꯂꯝꯕꯤꯒꯤ ꯄ꯭ꯔꯣꯖꯦꯛ ꯇꯔꯨꯛꯀꯤ ꯃꯅꯨꯡꯗ ꯃꯅꯤꯄꯨꯔꯒꯤ ꯇꯥꯗꯨꯕꯤ, ꯆꯣꯡꯋꯥꯏ, ꯅꯥꯃꯩ, ꯈꯨꯅꯧ ꯑꯃꯁꯨꯡ ꯃꯥꯎꯄꯨꯡꯗꯨꯡꯒꯤ ꯂꯝꯕꯤ ꯁꯦꯝꯖꯤꯟꯕꯒꯤ ꯄ꯭ꯔꯣꯖꯦꯛ ꯌꯥꯎꯔꯤ꯫ ꯃꯅꯤꯄꯨꯔꯒꯤ ꯄ꯭ꯔꯣꯖꯦꯛꯁꯤꯡ ꯑꯁꯤ ꯉꯁꯤ ꯄ꯭ꯔꯥꯏꯝ ꯃꯤꯅꯤꯁꯇꯔꯅ ꯁꯪꯒꯥꯒꯗꯧꯔꯤꯕ ꯎꯔꯦꯞ ꯎꯌꯨꯡ ꯇꯝꯒꯗꯕ ꯑꯄꯨꯟꯕ ꯄ꯭ꯔꯣꯖꯦꯛ 2450ꯒꯤ ꯃꯅꯨꯡꯗ ꯌꯥꯎꯔꯤꯕꯅꯤ꯫ ꯃꯦꯘꯥꯂꯌꯥ ꯑꯃꯁꯨꯡ ꯇ꯭ꯔꯤꯄꯨꯔꯥꯒꯤ ꯈꯣꯡꯆꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯦꯘꯥꯂꯌꯥꯗ 4G mobile ꯇꯋꯥꯔꯁꯤꯡ ꯁꯪꯒꯥꯒꯅꯤ꯫ PMꯒꯤ ꯈꯣꯡꯆꯠꯇ ꯁꯤꯂꯣꯡꯒꯤ ꯎꯝꯁꯣꯂꯤꯗ ꯅꯧꯅ ꯁꯥꯕ IIM ꯁꯤꯂꯣꯡꯒꯤ ꯑꯅꯧꯕ ꯀꯦꯝꯄꯁ, ꯁꯤꯂꯣꯡ ꯗꯥꯏꯡꯄꯥꯁꯣ ꯂꯝꯕꯤ ꯁꯪꯒꯥꯒꯅꯤ꯫ ꯄ꯭ꯔꯥꯏꯝ ꯃꯤꯅꯤꯁꯇꯔꯅ ꯃꯦꯘꯥꯂꯌꯥꯗ ꯃꯁꯔꯨꯝ ꯗꯤꯕꯂꯞꯃꯦꯟꯠ ꯁꯦꯟꯇꯔꯗ ꯁ꯭ꯋꯥꯟ ꯂꯦꯕꯣꯔꯦꯇꯔꯤꯁꯨ ꯁꯪꯒꯥꯒꯅꯤ ꯍꯥꯏꯔꯤ꯫ ꯄ꯭ꯔꯥꯏꯝ ꯃꯤꯅꯤꯁꯇꯔꯅ Integrated Bee Keeping Development Centre ꯍꯥꯡꯗꯣꯛꯀꯅꯤ꯫ ꯃꯁꯤꯒ ꯂꯣꯏꯅꯅ Integrated Hospitality and Convention Centre, Tura, Shillong Technology Park Phase 2 ꯁꯪꯒꯥꯒꯅꯤ꯫ ꯇꯨꯡꯗ ꯄ꯭ꯔꯥꯏꯝ ꯃꯤꯅꯤꯁꯇꯔꯅ ꯑꯋꯥꯡ ꯅꯣꯡꯄꯣꯛ ꯁ꯭ꯇꯦꯠꯁꯤꯡꯒꯤ ꯒꯣꯚꯔꯅꯔꯁꯤꯡ, ꯆꯤꯐ ꯃꯤꯅꯤꯁꯇꯔꯁꯤꯡ ꯌꯥꯎꯕ NECꯒꯤ ꯁꯅꯥ ꯐꯨꯡꯗꯣꯡꯕ ꯆꯍꯤꯒꯤ ꯊꯧꯔꯝꯗ ꯋꯥ ꯉꯥꯡꯒꯅꯤ ꯍꯥꯏꯔꯤ꯫ ꯄꯟꯕ ꯌꯥꯕꯗꯤ, ꯅꯣꯔꯊ ꯏꯁꯇꯔꯟ ꯀꯥꯎꯟꯁꯤꯜ ꯑꯁꯤ ꯀꯨꯝꯖꯥ 1971ꯗ ꯂꯤꯡꯈꯠꯈꯤꯕꯅꯤ꯫ ꯁꯤꯂꯣꯡꯒꯤ ꯊꯧꯔꯝ ꯑꯁꯤ ꯂꯣꯏꯔꯕ ꯃꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇ꯭ꯔꯤꯄꯨꯔꯥꯗ ꯅꯨꯡꯊꯤꯜ ꯆꯠꯈꯤꯒꯅꯤ ꯍꯥꯏꯅ ꯄꯥꯎ ꯑꯁꯤꯅ ꯃꯈꯥ ꯇꯥꯔꯤ꯫ ꯃꯅꯤꯄꯨꯔ ꯑꯃꯁꯨꯡ ꯅꯥꯒꯥꯂꯦꯟꯒꯤ ꯂꯣꯟꯅꯕꯗ ꯂꯩꯕ ꯀꯨꯆꯣꯔꯤ ꯀꯖꯣꯜꯁꯥꯒꯤ ꯃꯇꯥꯡꯗ ꯆꯌꯦꯠꯅꯕ ꯊꯣꯛꯇꯨꯅ ꯊꯥ ꯑꯁꯤꯒꯤ 15ꯗꯒꯤ ꯃꯅꯤꯄꯨꯔꯒꯤ ꯃꯥꯎꯒꯤ ꯈꯨꯟꯖꯥꯁꯤꯡ ꯅꯥꯒꯥꯂꯦꯟꯒꯤ ꯑꯒꯥꯃꯤꯅ ꯈꯨꯟꯗꯥꯕ ꯃꯐꯝꯁꯤꯡꯗ ꯆꯪꯕ ꯊꯤꯡꯈ꯭ꯔꯕ ꯃꯇꯨꯡꯗ ꯉꯔꯥꯡ ꯅꯣꯡꯌꯥꯏ ꯃꯇꯨꯡ ꯄꯨꯡ 1ꯔꯣꯝ ꯇꯥꯕꯗ ꯃꯅꯤꯄꯨꯔꯒꯤ ꯇ꯭ꯔꯛ ꯑꯃ ꯅꯥꯒꯥꯂꯦꯟꯒꯤ ꯕꯤꯁꯃꯦꯃꯥꯗ ꯁꯥꯎꯗꯔꯟ ꯑꯒꯥꯃꯤ ꯌꯨꯊ ꯑꯣꯔꯒꯅꯥꯏꯖꯦꯁꯟ, ꯁꯥꯌꯣꯒꯤ ꯊꯧꯃꯤ ꯑꯣꯏꯔꯝꯒꯅꯤ ꯆꯤꯡꯅꯕꯁꯤꯡꯅ ꯃꯩ ꯇꯨꯝꯅ ꯊꯥꯗꯣꯛꯈ꯭ꯔꯦ꯫ ꯃꯥꯎꯗꯒꯤ ꯐꯪꯕ ꯄꯥꯎꯒꯤ ꯃꯇꯨꯡ ꯏꯟꯅ ꯊꯧꯗꯣꯛ ꯑꯁꯤ ꯈꯨꯖꯥꯃꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯤꯁꯦꯃꯥꯗ ꯊꯣꯛꯈꯤꯕꯅꯤ꯫ ꯊꯧꯗꯣꯛ ꯑꯁꯤꯗ ꯃꯩꯅ ꯇꯨꯝꯅ ꯆꯥꯛꯈ꯭ꯔꯕ ꯇ꯭ꯔꯛ ꯑꯁꯤꯒꯤ ꯔꯦꯖꯤꯁꯇ꯭ꯔꯦꯁꯟ ꯅꯝꯕꯔ MN01Q 4710ꯅꯤ꯫ ꯇ꯭ꯔꯛ ꯑꯁꯤ ꯗꯤꯃꯥꯄꯨꯔꯗꯒꯤ ꯂꯩꯉꯣꯏ ꯄꯨꯔꯛꯂꯒ ꯏꯝꯐꯥꯜ ꯇꯝꯅ ꯂꯥꯛꯄꯅꯤ ꯍꯥꯏꯔꯤ꯫ ꯇ꯭ꯔꯛ ꯑꯁꯤ ꯍꯥꯟꯅ ꯃꯥꯎꯒꯤ ꯈꯨꯟꯖꯥ ꯑꯃꯒꯤ ꯃꯤꯡꯗ ꯂꯩꯔꯝꯕꯅꯤ, ꯑꯗꯨꯕꯨ ꯍꯟꯗꯛ ꯏꯀꯨꯏ ꯀꯨꯏꯗ꯭ꯔꯤꯉꯩꯗ ꯄꯥꯎꯃꯩ ꯐꯨꯔꯨꯞꯀꯤ ꯃꯤꯑꯣꯏ ꯑꯃꯗ ꯌꯣꯟꯈ꯭ꯔꯕꯅꯤ꯫ ꯑꯒꯥꯃꯤ ꯑꯦꯔꯤꯌꯥꯗ ꯈꯨꯟꯗꯥꯔꯤꯕ ꯃꯤꯑꯣꯏꯁꯤꯡ ꯑꯗꯨꯅ ꯇ꯭ꯔꯛ ꯑꯁꯤ ꯃꯥꯎ ꯈꯨꯟꯖꯥꯒꯤ ꯇ꯭ꯔꯛ ꯑꯣꯏꯔꯝꯒꯅꯤ ꯍꯥꯏꯅ ꯆꯤꯡꯅꯕꯗꯒꯤ ꯃꯩ ꯊꯥꯗꯣꯔꯛꯄ ꯑꯣꯏꯔꯝꯒꯅꯤ꯫ ꯂꯣꯏꯅꯅ ꯁꯥꯎꯗꯔꯟ ꯑꯒꯥꯃꯤ ꯄꯕ꯭ꯂꯤꯛ ꯑꯣꯔꯒꯅꯥꯏꯖꯦꯁꯟ, ꯁꯥꯄꯣꯒꯤ ꯌꯨꯊ ꯋꯤꯡ ꯑꯃ ꯑꯣꯏꯔꯤꯕ ꯁꯥꯌꯣꯅ ꯊꯥ ꯑꯁꯤꯒꯤ 13ꯗ ꯑꯔꯣꯟꯕ ꯆꯦꯄꯥꯎ ꯑꯃ ꯑꯒꯥꯃꯤꯒꯤ ꯈꯨꯜꯁꯤꯡꯗ ꯊꯥꯗꯨꯅ ꯅꯦꯁꯅꯦꯜ ꯍꯥꯏꯋꯦꯗ ꯒꯥꯔꯤꯁꯤꯡ ꯆꯦꯛ ꯇꯧꯅꯅꯕ ꯑꯃꯗꯤ ꯑꯒꯥꯃꯤꯅ ꯇꯥꯕ ꯃꯐꯝꯁꯤꯡꯗꯒꯤ ꯃꯥꯎ ꯈꯨꯟꯖꯥꯁꯤꯡ ꯇꯛꯊꯣꯛꯈꯤꯅꯅꯕ ꯋꯥꯐꯝ ꯐꯣꯡꯗꯣꯛꯈꯤꯕ ꯂꯩꯈ꯭ꯔꯕꯅꯤ꯫ ꯃꯔꯝ ꯑꯁꯤꯅ ꯊꯧꯑꯣꯡ ꯑꯁꯤ ꯁꯥꯌꯣꯒꯤ ꯊꯧꯃꯤꯁꯤꯡꯅ ꯆꯠꯊꯕ ꯁꯣꯏꯗꯅ ꯑꯣꯏꯒꯅꯤ꯫ ꯃꯔꯝ ꯑꯁꯤꯅ ꯃꯔꯥꯜ ꯂꯩꯕꯁꯤꯡ ꯑꯗꯨ ꯑꯊꯨꯕ ꯃꯇꯝꯗ ꯐꯥꯕꯤꯌꯨ ꯍꯥꯏꯕ ꯋꯥꯐꯝ ꯐꯥꯎꯕ ꯊꯝꯂꯛꯂꯤ꯫ ꯇ꯭ꯔꯛ ꯃꯩ ꯊꯥꯕꯒꯤ ꯊꯧꯗꯣꯛ ꯑꯁꯤꯗ ꯃꯤ ꯑꯁꯣꯛ ꯑꯄꯟ ꯌꯥꯎꯕꯒꯤ ꯄꯥꯎ ꯂꯩꯇꯦ꯫ ꯂꯣꯏꯅꯅ ꯍꯧꯖꯤꯛ ꯐꯥꯎꯕꯒꯤ ꯑꯣꯏꯅꯗꯤ ꯆꯦꯟꯅꯕ ꯃꯤꯑꯣꯏ ꯑꯃꯠꯇ ꯐꯥꯒꯠꯄꯒꯤ ꯄꯥꯎ ꯂꯩꯇ꯭ꯔꯤ꯫ ꯅꯥꯀꯜ ꯑꯃꯔꯣꯝꯗ, ꯃꯥꯎ ꯑꯃꯗꯤ ꯑꯒꯥꯃꯤꯁꯤꯡꯒꯤ ꯃꯔꯛꯇ ꯆꯥꯎꯅ ꯎꯪꯈꯠꯅꯕ ꯊꯣꯛꯇꯨꯅ ꯑꯁꯣꯛ ꯑꯄꯟ ꯑꯃꯗꯤ ꯃꯩꯍꯧ ꯂꯥꯡꯄꯣꯛ ꯐꯥꯎꯕ ꯌꯥꯎꯔꯛꯂꯤꯕ ꯑꯁꯤ ꯂꯥꯛꯁꯤꯟꯗꯨꯅ ꯋꯥꯔꯣꯏꯁꯤꯟ ꯄꯨꯔꯛꯅꯕ ꯃꯥꯎ ꯏꯝꯐꯥꯜ ꯃꯥꯔꯀꯦꯠ ꯀꯣꯑꯣꯔꯗꯤꯅꯦꯁꯟ ꯀꯃꯤꯇꯤꯒꯤ ꯃꯥꯏꯀꯩꯗꯒꯤ ꯃꯅꯤꯄꯨꯔꯒꯤ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯀꯃꯤꯇꯤ ꯑꯁꯤꯒꯤ ꯀꯟꯚꯦꯅꯔ ꯈꯨꯔꯥꯏꯖꯝ ꯑꯊꯧꯕ ꯑꯃꯁꯨꯡ ꯆꯦꯌꯔꯃꯦꯟ ꯕꯦꯁꯤ ꯐꯣꯖꯦ ꯃꯥꯎ ꯑꯅꯤꯅ ꯄꯨꯟꯅ ꯈꯨꯌꯦꯛ ꯄꯤꯗꯨꯅ ꯄꯤꯁꯤꯟꯈꯤꯕ ꯃꯦꯃꯣꯔꯦꯟꯗꯝ ꯑꯁꯤꯗ ꯍꯥꯏ, ꯍꯧꯈꯤꯕ ꯅꯨꯃꯤꯠ ꯈꯔꯅꯤ ꯑꯁꯤꯗ ꯁꯥꯎꯗꯔꯟ ꯑꯒꯥꯃꯤ ꯄꯕ꯭ꯂꯤꯛ ꯑꯣꯔꯒꯅꯥꯏꯖꯦꯁꯟ ꯑꯃꯁꯨꯡ ꯁꯥꯎꯗꯔꯟ ꯑꯒꯥꯃꯤ ꯌꯨꯠ ꯑꯣꯔꯒꯅꯥꯏꯖꯦꯁꯟ ꯑꯅꯤꯅ ꯑꯒꯥꯃꯤ ꯑꯦꯔꯤꯌꯥꯗ ꯃꯥꯎ ꯆꯪꯕ ꯌꯥꯔꯣꯏ ꯍꯥꯏꯅ ꯊꯝꯂꯤꯕ ꯑꯊꯤꯡꯕ ꯑꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯊꯧꯗꯣꯛ ꯑꯃ ꯍꯧꯈꯤꯕ ꯀꯨꯝꯖꯥ 2015ꯗ ꯊꯣꯛꯈꯤꯕꯗꯒꯤ ꯍꯧꯖꯤꯛ ꯑꯩꯈꯣꯏꯅ ꯎꯕ ꯐꯪꯂꯤꯕ ꯃꯥꯎ ꯏꯝꯐꯥꯜ ꯃꯥꯔꯀꯦꯠ ꯑꯁꯤ ꯐꯝꯕ ꯍꯧꯈꯤꯕꯅꯤ꯫ ꯍꯟꯗꯛ ꯑꯃꯨꯛ ꯅꯧꯍꯧꯅꯅ ꯁꯥꯄꯣꯅ ꯗꯤꯁꯦꯝꯕꯔ 15ꯗꯒꯤ ꯃꯈꯣꯏꯒꯤ ꯖꯨꯔꯤꯁꯗꯤꯛꯁꯟꯗ ꯃꯥꯎꯒꯤ ꯈꯨꯟꯖꯥꯁꯤꯡ ꯆꯪꯕ ꯊꯤꯡꯅꯅꯕ ꯑꯃꯗꯤ ꯍꯥꯟꯅꯗꯒꯤ ꯂꯩꯔꯝꯕ ꯃꯤꯑꯣꯏꯁꯤꯡꯕꯨꯁꯨ ꯇꯥꯟꯊꯣꯛꯈꯤꯅꯅꯕ ꯋꯥꯐꯝ ꯊꯣꯛꯂꯛꯂꯤꯕ ꯑꯁꯤ ꯌꯥꯝꯅ ꯂꯥꯏꯕꯛ ꯊꯤꯕꯅꯤ꯫ ꯈ꯭ꯔꯤꯁꯇꯤꯌꯥꯟ ꯂꯥꯏꯅꯤꯡ ꯆꯠꯄꯁꯤꯡꯒꯤ ꯈ꯭ꯋꯥꯏꯗꯒꯤ ꯆꯥꯎꯕ ꯀꯨꯝꯍꯩ ꯑꯣꯏꯔꯤꯕ ꯈ꯭ꯔꯤꯁꯃꯥꯁ ꯃꯌꯥ ꯑꯁꯤꯗ ꯑꯁꯤꯒꯨꯝꯕ ꯊꯧꯑꯣꯡ ꯆꯠꯊꯔꯛꯄ ꯑꯁꯤꯅ ꯃꯥꯎꯒꯤ ꯈꯨꯟꯖꯥꯁꯤꯡꯗ ꯑꯆꯧꯕ ꯆꯩꯊꯦꯡ ꯄꯤꯔꯦ꯫ ꯂꯣꯏꯅꯅ ꯄꯣꯠꯆꯩ ꯂꯩꯕ, ꯆꯠꯊꯣꯛ ꯆꯠꯁꯤꯟ ꯇꯧꯕ ꯑꯃꯁꯨꯡ ꯃꯄꯥꯟꯗ ꯂꯥꯏꯔꯤꯛ ꯇꯝꯗꯨꯅ ꯑꯃꯗꯤ ꯊꯕꯛ ꯇꯧꯗꯨꯅ ꯂꯩꯈꯤꯕ ꯈꯨꯟꯖꯥꯁꯤꯡ ꯈꯨꯜꯗ ꯍꯜꯂꯛꯄ ꯌꯥꯗꯕꯒꯤ ꯐꯤꯕꯝ ꯃꯥꯌꯣꯛꯅꯗꯨꯅ ꯂꯩꯔꯤ꯫ ꯃꯔꯝ ꯑꯁꯤꯅ ꯈꯨꯟꯖꯥꯁꯤꯡ ꯑꯁꯤꯒꯤ ꯈꯨꯗꯣꯡ ꯆꯥꯒꯗꯕ ꯌꯦꯡꯂꯒ ꯂꯩꯉꯥꯛꯅ ꯑꯊꯨꯕꯗ ꯊꯕꯛ ꯄꯥꯏꯈꯠꯄꯤꯌꯨ꯫ ꯑꯇꯣꯞꯄ ꯁ꯭ꯇꯦꯠꯁꯤꯡꯗꯒꯤ ꯍꯟꯅꯔꯛꯂꯤꯕ ꯈꯨꯟꯖꯥꯁꯤꯡ ꯑꯁꯤ ꯍꯧꯖꯤꯛ ꯍꯧꯖꯤꯛ ꯗꯤꯃꯥꯄꯨꯔ ꯑꯃꯗꯤ ꯑꯇꯩ ꯑꯇꯣꯞꯄ ꯃꯐꯝꯁꯤꯡꯗ ꯄꯟꯗꯨꯅ ꯂꯩꯕ ꯀꯌꯥ ꯌꯥꯎꯔꯤ꯫ ꯃꯈꯣꯏꯕꯨ ꯗꯤꯁꯦꯝꯕꯔ 22 ꯐꯥꯎꯕꯒꯤ ꯃꯅꯨꯡꯗ ꯃꯁꯥ ꯃꯁꯥꯒꯤ ꯈꯨꯜ ꯌꯧꯕ ꯉꯝꯅꯅꯕ ꯂꯩꯉꯥꯛꯅ ꯊꯧꯁꯤꯜ ꯄꯥꯏꯈꯠꯄꯤꯌꯨ꯫ ꯑꯣꯏꯔꯛꯂꯤꯕ ꯐꯤꯕꯝ ꯑꯁꯤꯒꯤ ꯌꯦꯡꯂꯒ ꯑꯃꯗꯤ ꯈ꯭ꯔꯤꯁꯃꯥꯁ ꯀꯨꯝꯍꯩ ꯅꯛꯁꯤꯜꯂꯛꯄꯒ ꯂꯣꯏꯅꯅ ꯈꯨꯟꯖꯥꯁꯤꯡꯗ ꯍꯦꯟꯅ ꯈꯨꯗꯣꯡ ꯆꯥꯍꯟꯅꯅꯕꯒꯤꯗꯃꯛ ꯃꯥꯎꯗꯒꯤ ꯗꯤꯃꯥꯄꯨꯔ ꯐꯥꯎꯕꯒꯤ ꯍꯦꯂꯤꯀꯣꯞꯇꯔ ꯁꯥꯔꯚꯤꯁ ꯂꯩꯍꯟꯕꯤꯌꯨ꯫ ꯂꯣꯏꯅꯅ ꯅꯥꯒꯥꯂꯦꯟ ꯒꯣꯚꯔꯟꯃꯦꯟꯠ ꯑꯃꯁꯨꯡ ꯌꯨꯅꯤꯌꯟ ꯍꯣꯝ ꯃꯤꯅꯤꯁꯇꯔꯒ ꯄꯥꯎ ꯐꯥꯎꯅꯗꯨꯅ ꯂꯣꯅ ꯌꯥꯗꯕ ꯊꯕꯛ ꯊꯧꯔꯝ ꯀꯌꯥ ꯆꯠꯊꯔꯤꯕ ꯁꯥꯄꯣ ꯑꯃꯗꯤ ꯁꯥꯌꯣꯒꯤ ꯃꯤꯍꯨꯠꯁꯤꯡꯒꯤ ꯃꯔꯛꯊꯛꯇ ꯃꯇꯤꯛ ꯆꯥꯕ ꯑꯦꯛꯁꯟ ꯂꯧꯈꯠꯄꯤꯌꯨ꯫ ꯍꯧꯖꯤꯛꯇꯤ ꯅꯥꯒꯥꯂꯦꯟꯗ ꯃꯥꯎꯒꯤ ꯈꯨꯟꯖꯥꯁꯤꯡ ꯑꯁꯤꯅ ꯆꯠꯊꯣꯛ ꯆꯠꯁꯤꯟ ꯌꯥꯗ꯭ꯔꯕꯅꯤꯅ ꯃꯥꯎ ꯏꯝꯐꯥꯜ ꯃꯥꯔꯀꯦꯠꯀꯤ ꯑꯣꯏꯅ ꯄꯣꯠꯆꯩ ꯊꯝꯐꯝꯁꯤꯡ ꯑꯁꯤ ꯃꯇꯤꯛ ꯆꯥꯅ ꯁꯤꯟꯕꯤꯌꯨ꯫ ꯂꯣꯏꯅꯅ ꯈꯨꯟꯖꯥꯁꯤꯡꯒꯤ ꯌꯥꯏꯐꯅꯅꯕ ꯗꯣꯔꯃꯤꯇ꯭ꯔꯤꯅꯆꯤꯡꯕ ꯊꯝꯕꯤꯌꯨ꯫ ꯂꯣꯏꯅꯅ ꯇꯦꯝꯄꯔꯔꯤ ꯁꯤꯖꯟ ꯃꯥꯔꯀꯦꯠ ꯑꯃꯁꯨ ꯂꯩꯍꯟꯕꯤꯌꯨ ꯍꯥꯏꯔꯤ꯫ ꯃꯁꯤꯗꯁꯨ ꯅꯠꯇꯅ ꯖꯨꯀꯣ ꯑꯃꯗꯤ ꯀꯨꯖꯣꯔꯤ ꯑꯦꯔꯤꯌꯥ ꯑꯁꯤꯗ ꯃꯅꯤꯄꯨꯔꯒꯤ ꯂꯝꯀꯣꯏꯕꯁꯤꯡ ꯂꯥꯛꯄꯗ ꯍꯦꯟꯅ ꯈꯨꯗꯣꯡ ꯆꯥꯍꯟꯅꯅꯕꯒꯤꯗꯃꯛ ꯂꯝꯕꯤ ꯊꯣꯡ ꯅꯤꯡꯊꯤꯅ ꯁꯦꯝꯕꯤꯌꯨ ꯑꯃꯗꯤ ꯃꯇꯤꯛ ꯆꯥꯕ ꯁꯦꯀ꯭ꯌꯨꯔꯤꯇꯤ ꯑꯦꯔꯦꯟꯖꯃꯦꯟꯠ ꯇꯧꯕꯤꯌꯨ꯫ ꯂꯣꯏꯅꯅ ꯆꯌꯦꯠꯅꯔꯤꯕ ꯂꯝ ꯑꯁꯤꯒꯤ ꯆꯞ ꯆꯥꯕ ꯗꯣꯀꯨꯃꯦꯟꯠꯁꯤꯡ ꯑꯗꯨ ꯃꯤꯌꯥꯝꯗ ꯃꯌꯦꯛ ꯁꯦꯡꯅ ꯈꯪꯍꯟꯗꯨꯅ ꯑꯒꯥꯃꯤ ꯃꯤꯌꯥꯝ ꯑꯁꯤ ꯋꯥꯈꯜ ꯇꯥꯅꯅꯕ ꯍꯣꯠꯅꯕꯤꯌꯨ ꯍꯥꯏꯅꯁꯨ ꯃꯦꯃꯣꯔꯦꯟꯗꯝ ꯑꯁꯤꯗ ꯄꯜꯂꯤ꯫ ꯅꯤꯡꯁꯤꯡꯕ ꯌꯥꯕꯗꯤ ꯗꯤꯁꯦꯝꯕꯔ 15ꯗꯒꯤ ꯁꯥꯄꯣꯅ ꯅꯥꯒꯥꯂꯦꯟꯗ ꯃꯅꯤꯄꯨꯔꯒꯤ ꯃꯥꯎ ꯃꯆꯥꯁꯤꯡ ꯆꯪꯕ ꯊꯤꯡꯈꯤꯕꯒ ꯂꯣꯏꯅꯅ ꯅꯍꯥꯟ ꯅꯨꯡꯊꯤꯜ ꯄꯨꯡ 3 ꯂꯣꯝ ꯇꯥꯕ ꯃꯇꯝꯗꯁꯨ ꯃꯥꯎꯒꯤ ꯈꯨꯟꯖꯥ ꯑꯃ ꯅꯥꯒꯥꯂꯦꯟꯒꯤ ꯈꯨꯖꯥꯃꯥ ꯒꯦꯠ ꯑꯦꯔꯤꯌꯥꯗ ꯇꯝꯊꯤꯅ ꯐꯨꯔꯛꯄꯗꯒꯤ ꯂꯥꯏꯀꯠꯅꯈꯤꯕ ꯂꯩꯈ꯭ꯔꯕꯅꯤ꯫ ꯂꯣꯏꯅꯅ ꯑꯒꯥꯃꯤꯒꯤ ꯇꯣꯉꯥꯟ ꯇꯣꯉꯥꯟꯕ ꯃꯐꯝꯁꯤꯡꯗ ꯈꯨꯟꯗꯥꯗꯨꯅ ꯂꯩꯔꯝꯕ ꯃꯥꯎꯒꯤ ꯏꯃꯨꯡ ꯃꯉꯥꯁꯨ ꯅꯍꯥꯟ ꯅꯨꯃꯤꯗꯥꯡ ꯑꯊꯦꯡꯕꯗ ꯇꯥꯟꯊꯣꯔꯛꯄꯁꯨ ꯂꯩꯈ꯭ꯔꯕꯅꯤ꯫ ꯆꯍꯤ ꯂꯤꯁꯥꯡꯁꯤꯠꯅ ꯐꯨꯔꯨꯞ ꯀꯌꯥꯅ ꯄꯨꯟꯅ ꯈꯨꯟꯗꯥꯃꯤꯟꯅꯔꯤꯕ ꯂꯝꯗꯝ ꯑꯁꯤꯒꯤ ꯑꯄꯨꯟꯕꯒꯤ ꯁꯛꯇꯝꯗ ꯀꯅꯥꯒꯨꯝꯕ ꯑꯃꯠꯇꯅ ꯁꯤꯡꯅꯕ ꯌꯥꯔꯣꯏ꯫ ꯐꯨꯔꯨꯞ ꯈꯔꯅ ꯃꯈꯣꯏꯒꯤ ꯂꯅꯥꯏ ꯏꯟꯇꯔꯦꯁꯇ ꯑꯄꯨꯟꯕꯒꯤ ꯁꯛꯇꯝ ꯀꯥꯏꯅꯅꯕ ꯍꯣꯠꯅꯔꯛꯄ ꯌꯥꯕ ꯉꯝꯂꯣꯏ꯫ ꯀꯨꯀꯤꯂꯦꯟ ꯅꯠꯇ꯭ꯔꯒ ꯒ꯭ꯔꯦꯇꯔ ꯅꯥꯒꯥꯂꯦꯟꯒꯤ ꯗꯤꯃꯥꯟ ꯇꯥꯟꯒꯦ ꯍꯥꯏꯔꯕꯁꯨ ꯃ꯭ꯌꯥꯟꯃꯥꯔ ꯅꯠꯇ꯭ꯔꯒ ꯃꯤꯖꯣꯔꯥꯝ ꯑꯃꯗꯤ ꯅꯥꯒꯥꯂꯦꯟꯗ ꯇꯥꯜꯂꯨꯁꯣ ꯍꯥꯏꯅ ꯌꯨꯅꯥꯏꯇꯦꯗ ꯀꯃꯤꯇꯤ ꯃꯅꯤꯄꯨꯔ, UCMꯅ ꯐꯣꯡꯗꯣꯛꯈ꯭ꯔꯦ꯫ ꯂꯝꯐꯦꯜꯄꯥꯠꯇ ꯂꯩꯕ UCMꯒꯤ ꯑꯣꯐꯤꯁꯇ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯄ꯭ꯔꯁꯤꯗꯦꯟꯠ ꯖꯣꯏꯆꯟꯗ꯭ꯔ ꯀꯣꯟꯊꯧꯖꯝꯅ ꯍꯥꯏ, ꯃꯅꯤꯄꯨꯔ ꯑꯁꯤ ꯐꯨꯔꯨꯞ ꯀꯌꯥꯅ ꯅꯨꯡꯁꯤ ꯆꯥꯟꯅꯅ ꯍꯤꯡꯃꯤꯟꯅꯕ, ꯆꯍꯤ ꯆꯥ ꯀꯌꯥꯒꯤ ꯄꯨꯋꯥꯔꯤ ꯂꯩꯗꯨꯅ ꯑꯃꯗꯤ ꯅꯤꯡꯊꯧ ꯄꯥꯟꯗꯨꯅ ꯃꯅꯤꯡ ꯇꯝꯅ ꯂꯩꯖꯔꯝꯕ ꯂꯝꯗꯝꯅꯤ꯫ ꯉꯁꯤꯗꯤ ꯂꯝ ꯑꯁꯤ ꯏꯟꯗꯤꯌꯥꯒꯤ ꯐꯤꯕꯥꯟꯅꯨꯡꯗ ꯇꯤꯟꯈ꯭ꯔꯕ ꯃꯇꯨꯡꯗ ꯏꯟꯗꯤꯌꯥ ꯒꯣꯚꯔꯟꯃꯦꯟꯠꯅ ꯃꯅꯤꯄꯨꯔꯒꯤ ꯀꯅꯥꯒꯨꯝꯕ ꯐꯨꯔꯨꯞ ꯑꯃꯒꯤ ꯏꯟꯇꯔꯦꯁꯇ ꯃꯅꯤꯄꯨꯔꯒꯤ ꯑꯄꯨꯟꯕꯒꯤ ꯁꯛꯇꯝ ꯀꯥꯏꯅꯅꯕ ꯊꯕꯛ ꯇꯧꯔꯛꯂꯕꯗꯤ UCMꯅ ꯏ ꯀꯠꯂꯕꯁꯨ ꯃꯤꯌꯥꯝꯒ ꯂꯣꯏꯅꯅ ꯊꯦꯡꯅꯒꯅꯤ꯫ UCM ꯑꯁꯤ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯅ ꯃꯤꯌꯥꯝꯒꯤ ꯈꯣꯜꯂꯥꯎ ꯀꯌꯥꯒ ꯂꯣꯏꯅꯅ ꯃꯅꯤꯄꯨꯔꯒꯤ ꯑꯄꯨꯟꯕꯒꯤ ꯁꯛꯇꯝ ꯉꯥꯛꯅꯕ ꯁꯦꯝꯈꯤꯕ ꯂꯨꯞ ꯑꯃꯅꯤ꯫ ꯀꯅꯥꯒꯨꯝꯕ ꯐꯨꯔꯨꯞ ꯑꯃꯠꯇꯅ ꯑꯩꯈꯣꯏ ꯄꯨꯟꯅ ꯅꯨꯡꯁꯤ ꯆꯥꯟꯅꯅ ꯂꯩꯃꯤꯟꯅꯔꯤꯕ ꯑꯁꯤꯒꯤ ꯃꯥꯌꯣꯛꯇ ꯊꯕꯛ ꯇꯧꯔꯛꯂꯕꯗꯤ UCMꯅ ꯃꯇꯝ ꯆꯨꯞꯄꯗ ꯃꯈꯣꯏꯒꯤ ꯃꯥꯌꯣꯛꯇ ꯂꯩꯒꯅꯤ꯫ ꯑꯩꯈꯣꯏ ꯏꯆꯤꯜ ꯏꯅꯥꯎ ꯅꯨꯡꯁꯤ ꯆꯥꯟꯅꯅ ꯂꯩꯔꯤꯕ ꯑꯁꯤꯕꯨ ꯀꯔꯤ ꯇꯧꯔꯒ ꯆꯥꯎꯈꯠꯅꯕ ꯍꯣꯠꯅꯁꯤꯒꯦ ꯍꯥꯏꯅ ꯈꯟꯅꯕꯒꯤ ꯃꯍꯨꯠꯇ ꯐꯨꯔꯨꯞ ꯑꯃꯈꯛꯇꯅ ꯃꯈꯣꯏꯒꯤ ꯑꯄꯥꯝꯕ ꯈꯛꯀꯤ ꯈꯜꯂꯒ ꯏꯟꯗꯤꯌꯥ ꯂꯩꯉꯥꯛꯇ ꯅꯠꯇ꯭ꯔꯒ ꯃꯅꯤꯄꯨꯔ ꯂꯩꯉꯥꯛꯇ ꯗꯤꯃꯥꯟ ꯇꯧꯕ ꯑꯁꯤ UCMꯅ ꯀꯩꯗꯧꯅꯨꯡꯗ ꯌꯥꯕ ꯉꯝꯂꯣꯏ꯫ ꯃꯁꯤ ꯃꯈꯥ ꯇꯥꯅ ꯀꯅꯥꯒꯨꯝꯕ ꯐꯨꯔꯨꯞ ꯑꯃꯠꯇꯅ ꯆꯠꯊꯕꯤꯒꯅꯨ꯫ ꯀꯔꯤꯒꯨꯝꯕ ꯑꯗꯨꯃꯛ ꯆꯠꯊꯔꯛꯇꯨꯅ ꯈꯥꯡꯕ ꯉꯝꯕꯒꯤ ꯋꯥꯡꯃꯗ ꯂꯥꯛꯂꯕꯗꯤ ꯃꯤꯌꯥꯝꯒꯤ ꯑꯀꯟꯕ ꯏꯍꯧ ꯂꯥꯛꯀꯅꯤ꯫ ꯂꯝꯗꯝ ꯑꯁꯤꯒꯤ ꯐꯨꯔꯨꯞꯁꯤꯡꯒꯤ ꯃꯔꯛꯇ ꯀꯅꯥꯒꯨꯝꯕ ꯀꯨꯀꯤꯂꯦꯟ, ꯒ꯭ꯔꯦꯇꯔ ꯅꯥꯒꯥꯂꯦꯟ ꯗꯤꯃꯥꯟ ꯇꯧꯗꯨꯅ ꯂꯩꯉꯥꯛ ꯑꯅꯤ ꯁꯨꯅꯅꯕ ꯍꯣꯠꯅꯔꯛꯂꯤꯕꯁꯤꯡ ꯑꯁꯤ UCMꯅ ꯌꯥꯕ ꯉꯝꯂꯣꯏ꯫ ꯃꯅꯤꯄꯨꯔꯗꯤ ꯃꯅꯤꯄꯨꯔ ꯑꯣꯏꯅ ꯑꯗꯨꯃꯛ ꯂꯩꯒꯅꯤ꯫ ꯀꯨꯀꯤꯂꯦꯟ, ꯒ꯭ꯔꯦꯇꯔ ꯅꯥꯒꯥꯂꯦꯟ ꯇꯥꯟꯕꯒꯤ ꯃꯊꯧ ꯇꯥꯗꯦ꯫ ꯄꯨꯋꯥꯔꯤꯒꯤ ꯍꯥꯛꯇꯛꯇꯒꯤ ꯅꯨꯡꯁꯤ ꯆꯥꯟꯅꯅ ꯂꯩꯃꯤꯟꯅꯔꯛꯄ ꯑꯗꯨ ꯉꯁꯤꯁꯨ ꯑꯋꯥ ꯑꯅꯥ ꯇꯥꯟꯅꯗꯨꯅ ꯍꯤꯡꯃꯤꯟꯅꯁꯤ ꯍꯥꯏꯕꯅꯤ꯫ ꯀꯨꯀꯤꯂꯦꯟ ꯄꯥꯝꯂꯒꯅ ꯃ꯭ꯌꯥꯟꯃꯥꯔ ꯅꯠꯇ꯭ꯔꯒ ꯃꯤꯖꯣꯔꯥꯝꯗ ꯗꯤꯃꯥꯟ ꯇꯧꯔꯨꯆꯣ꯫ ꯒ꯭ꯔꯦꯇꯔ ꯅꯥꯒꯥꯂꯦꯟ ꯇꯥꯟꯒꯦ ꯍꯥꯏꯔꯕꯁꯨ ꯃꯅꯤꯄꯨꯔꯒꯤ ꯏꯆꯤꯜ ꯏꯅꯥꯎꯒꯤ ꯄꯥꯎ ꯑꯁꯤ ꯃꯈꯥ ꯇꯥꯅ ꯄꯤꯖꯔꯤ꯫ ꯅꯨꯡꯁꯤꯅꯕ ꯀꯥꯏꯍꯟꯗꯅꯕ ꯅꯥꯒꯥꯂꯦꯟꯗ ꯇꯥꯟꯕꯤꯔꯨꯆꯣ꯫ ꯏꯄꯥ ꯏꯄꯨꯅ ꯏꯈꯦꯡꯅ ꯉꯥꯛꯇꯨꯅ ꯊꯝꯕꯤꯔꯝꯕ ꯑꯄꯨꯟꯕꯒꯤ ꯁꯛꯇꯝꯗ ꯌꯨꯁꯦꯝꯅ ꯉꯁꯤꯁꯨ ꯂꯦꯞꯂꯤ꯫ ꯐꯨꯔꯨꯞ ꯃꯁꯦꯜꯒꯤ ꯃꯔꯛꯇ ꯃꯈꯣꯏ ꯃꯈꯣꯏꯒꯤ ꯐꯨꯔꯨꯞ ꯈꯛꯇꯒꯤ ꯏꯟꯇꯔꯦꯁꯇ ꯊꯕꯛ ꯇꯧꯕꯤꯒꯅꯨ꯫ ꯃꯅꯤꯄꯨꯔꯤ ꯑꯃ ꯑꯣꯏꯅ ꯄꯨꯟꯅ ꯍꯤꯡꯃꯤꯟꯅꯁꯤ꯫ ꯃꯅꯤꯄꯨꯔ ꯀꯟꯅꯅꯕ ꯐꯨꯔꯨꯞ ꯃꯁꯦꯜ ꯇꯥꯊꯣꯛ ꯇꯥꯁꯤꯟ ꯇꯧꯁꯤ꯫ ꯑꯩꯈꯣꯏꯒꯤ ꯑꯣꯏꯕ ꯏꯁꯨꯗ ꯑꯩꯈꯣꯏ ꯃꯁꯦꯟ ꯇꯥꯟꯅꯗꯅ ꯃꯤꯒꯤ ꯂꯝꯒ ꯇꯥꯟꯅꯔꯕ ꯌꯥꯕ ꯅꯠꯇꯦ꯫ ꯏꯃꯨꯡ ꯑꯃꯒꯨꯝ ꯄꯨꯟꯅ ꯂꯩꯃꯤꯟꯅꯔꯤꯕ ꯐꯨꯔꯨꯞ ꯃꯁꯦꯜꯒꯤ ꯃꯔꯛꯇ ꯑꯋꯥꯠ ꯑꯄꯥ ꯂꯩꯕꯁꯤꯡ ꯏꯃꯨꯡ ꯃꯁꯦꯜ ꯇꯥꯟꯅꯗꯨꯅ ꯆꯥꯎꯈꯠꯅꯕ ꯍꯣꯠꯅꯒꯗꯕꯅꯤ꯫ ꯃꯗꯨ ꯅꯠꯇꯅ ꯐꯨꯔꯨꯞ ꯃꯁꯦꯜꯒꯤ ꯃꯔꯛꯇ ꯑꯃꯠꯇ ꯇꯥꯟꯅꯔꯝꯗꯅ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯇ ꯃꯦꯃꯣꯔꯦꯟꯗꯝ ꯄꯤꯔꯒ ꯗꯤꯃꯥꯟ ꯐꯪꯒꯅꯤ ꯈꯟꯕꯒꯤ ꯋꯥꯈꯜꯂꯣꯟ ꯊꯥꯗꯣꯛꯁꯤ꯫ ꯌꯨꯁꯦꯝ ꯂꯩꯔꯤꯉꯩꯗ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛꯀꯤ ꯃꯥꯌꯣꯛꯇ ꯌꯨꯁꯦꯝꯅ ꯂꯩꯒꯅꯤ ꯍꯥꯏꯕꯁꯤ ꯐꯨꯔꯨꯞ ꯈꯨꯗꯤꯡꯃꯛꯅ ꯈꯪꯃꯤꯟꯅꯒꯗꯕꯅꯤ꯫ ꯀꯔꯤꯒꯨꯝꯕ ꯌꯨꯁꯦꯝꯒꯤ ꯋꯥꯈꯜꯂꯣꯟ ꯑꯁꯤꯒꯤ ꯃꯥꯌꯣꯛꯇ ꯂꯩꯗꯨꯅ ꯐꯨꯔꯨꯞꯁꯤꯡꯅ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯅꯕ ꯁꯤꯜꯂꯛꯂꯕꯗꯤ ꯆꯞ ꯆꯥꯅ ꯊꯦꯡꯅꯒꯅꯤ꯫ ꯃꯅꯤꯄꯨꯔ ꯑꯁꯤ ꯏꯟꯗꯤꯌꯥꯒ ꯄꯨꯜꯂꯒ ꯆꯥꯎꯈꯠꯀꯅꯤ, ꯅꯨꯡꯁꯤ ꯆꯥꯟꯅꯅ ꯂꯩꯒꯅꯤ ꯈꯜꯂꯝꯕ ꯑꯗꯨ ꯏꯟꯗꯤꯌꯥ ꯂꯩꯉꯥꯛꯅ ꯄꯣꯂꯤꯁꯤ ꯑꯃꯒꯤ ꯃꯈꯥꯗ ꯐꯨꯔꯨꯞ ꯑꯃꯒꯤ ꯏꯟꯇꯔꯦꯁꯇ ꯌꯦꯡꯂꯒ ꯑꯄꯨꯟꯕꯒꯤ ꯁꯛꯇꯝ ꯊꯨꯒꯥꯏꯅꯅꯕ ꯁꯤꯜꯂꯛꯂꯒꯗꯤ ꯌꯨꯁꯦꯝꯅ ꯃꯤꯌꯥꯝꯒ ꯂꯣꯏꯅꯅ ꯊꯋꯥꯏ ꯊꯥꯕ ꯄꯥꯝꯃꯨꯗꯅ ꯊꯦꯡꯅꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯀꯨꯝꯖꯥ 2019ꯗ ꯄꯥꯡꯊꯣꯛꯈꯤꯕꯗꯒꯤ ꯆꯍꯤ 5ꯒꯤ ꯇꯥꯝ ꯂꯣꯏꯁꯤꯜꯂꯛꯂꯕ ꯂꯣꯛ ꯁꯚꯥ ꯃꯤꯈꯜꯗ ꯀꯣꯡꯒ꯭ꯔꯦꯁꯀꯤ ꯃꯀꯣꯛ ꯊꯣꯡꯕ ꯂꯨꯆꯤꯡꯕ ꯔꯥꯍꯨꯜ ꯒꯥꯟꯙꯤꯕꯨ ꯋꯥꯌꯥꯅꯥꯗ ꯄꯥꯔꯂꯤꯌꯥꯃꯦꯟꯇꯔꯤ ꯀꯣꯟꯁꯇꯤꯇꯨꯌꯦꯟꯁꯤꯗꯒꯤ ꯑꯦꯝ.ꯄꯤ. ꯑꯣꯏꯅ ꯈꯟꯈꯤꯕ ꯏꯂꯦꯛꯁꯟꯕꯨ ꯆꯦꯂꯦꯟꯖ ꯇꯧꯔꯛꯈꯤꯕ ꯄꯤꯇꯤꯁꯟ ꯁꯨꯄ꯭ꯔꯤꯝ ꯀꯣꯔꯠ ꯑꯣꯐ ꯏꯟꯗꯤꯌꯥꯅ ꯃꯦꯔꯤꯠ ꯌꯥꯎꯗꯦ ꯍꯥꯏꯗꯨꯅ ꯗꯤꯁꯃꯤꯁ ꯇꯧꯈ꯭ꯔꯦ꯫ ꯂꯥꯛꯂꯤꯕ ꯀꯨꯝꯖꯥ 2024ꯗ ꯄꯥꯡꯊꯣꯛꯀꯗꯧꯔꯤꯕ ꯂꯩꯕꯥꯛ ꯑꯁꯤꯒꯤ ꯂꯣꯛ ꯁꯚꯥ ꯃꯤꯈꯜꯒꯤ ꯃꯥꯡꯑꯣꯏꯅꯅ ꯀꯣꯡꯒ꯭ꯔꯦꯁꯀꯤ ꯃꯥꯏꯀꯩꯗꯒꯤ ꯃꯁꯥꯃꯛꯅ ꯂꯨꯆꯤꯡꯗꯨꯅ ꯅꯨꯃꯤꯠ 150ꯅꯤ ꯆꯨꯞꯅ ꯆꯠꯊꯒꯗꯕ ꯚꯥꯔꯠ ꯖꯣꯔꯣ ꯖꯇ꯭ꯔꯥ ꯐꯥꯎꯕ ꯂꯨꯆꯤꯡꯂꯤꯕ ꯔꯥꯍꯨꯜ ꯒꯥꯟꯙꯤꯒꯤ ꯃꯊꯛꯇ ꯐꯥꯏꯜ ꯇꯧꯔꯛꯈꯤꯕ ꯄꯤꯇꯤꯁꯟ ꯑꯗꯨ ꯅꯍꯥꯟ ꯑꯦꯄꯦꯛꯁ ꯀꯣꯔꯠ ꯑꯁꯤꯒꯤ ꯖꯁꯇꯤꯁ A.S. ꯕꯣꯄꯅꯥ ꯑꯃꯁꯨꯡ ꯗꯤꯄꯪꯀꯔ ꯗꯠꯇ ꯑꯅꯤꯒꯤ ꯕꯦꯟꯆꯅ ꯂꯧꯈꯠꯇꯨꯅ ꯈꯟꯅꯔꯕ ꯃꯇꯨꯡꯗ ꯗꯤꯁꯃꯤꯁ ꯇꯧꯈꯤꯕꯅꯤ꯫ ꯄꯤꯇꯤꯁꯟ ꯑꯁꯤ ꯀꯨꯝꯖꯥ 2019ꯗ ꯄꯥꯡꯊꯣꯛꯈꯤꯕ ꯂꯣꯛ ꯁꯚꯥ ꯃꯤꯈꯜꯗ ꯋꯥꯌꯥꯅꯥꯗ ꯄꯥꯔꯂꯤꯌꯥꯃꯦꯟꯇꯔꯤ ꯀꯣꯟꯁꯇꯤꯇꯨꯌꯦꯟꯁꯤꯗ ꯔꯥꯍꯨꯜ ꯒꯥꯟꯙꯤꯒ ꯂꯝꯕꯥ ꯇꯧꯅꯒꯅꯤ ꯍꯥꯏꯗꯨꯅ ꯆꯣꯡꯊꯣꯔꯛꯈꯤꯕꯤ ꯁꯥꯔꯤꯊꯥ ꯅꯥꯌꯔꯅ ꯄꯤꯇꯤꯁꯅꯔ ꯑꯣꯏꯗꯨꯅ ꯆꯦꯂꯦꯟꯖ ꯇꯧꯔꯛꯈꯤꯕꯅꯤ꯫ ꯅꯍꯥꯟ ꯌꯨꯅꯥꯏꯇꯦꯗ ꯅꯦꯁꯟꯁꯀꯤ ꯁꯦꯀ꯭ꯌꯨꯔꯤꯇꯤ ꯀꯥꯎꯟꯁꯤꯜꯒꯤ ꯃꯤꯐꯝꯗ ꯄꯥꯀꯤꯁꯇꯥꯟꯒꯤ ꯐꯣꯔꯦꯟ ꯑꯦꯐꯤꯌꯔꯁ ꯃꯤꯅꯤꯁꯇꯔ ꯕꯤꯂꯥꯋꯥꯜ ꯚꯨꯠꯇꯣꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯥꯌꯣꯛꯇ ꯐꯖꯗꯕ ꯋꯥꯍꯩ ꯋꯥꯇꯥꯁꯤꯡ ꯁꯤꯖꯤꯟꯅꯗꯨꯅ ꯉꯥꯡ ꯁꯛꯈꯤꯕ ꯊꯧꯑꯣꯡ ꯑꯗꯨꯕꯨ ꯀꯟꯗꯦꯝ ꯇꯧꯔꯗꯨꯅ ꯉꯔꯥꯡ BJP Manipur ꯄ꯭ꯔꯗꯦꯁꯀꯤ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟꯗ BJYMꯒ ꯈꯨꯠꯁꯝꯅꯗꯨꯅ ꯄ꯭ꯔꯣꯇꯦꯁ ꯇꯧꯕꯒ ꯂꯣꯏꯅꯅ ꯄꯥꯀꯤꯁꯇꯥꯟꯒꯤ ꯐꯣꯔꯦꯟ ꯃꯤꯅꯤꯁꯇ꯭ꯔꯤꯒꯤ ꯃꯤꯇꯝ ꯑꯃꯁꯨꯡ ꯏꯐꯤꯖꯤ ꯃꯩ ꯊꯥꯈ꯭ꯔꯦ꯫ BJP Manipur ꯄ꯭ꯔꯗꯦꯁꯀꯤ ꯄ꯭ꯔꯁꯤꯗꯦꯟꯠ A. ꯁꯔꯗꯥ ꯌꯥꯎꯅ ꯆꯠꯊꯈꯤꯕ ꯄ꯭ꯔꯣꯇꯦꯁ ꯑꯁꯤꯗ BJYMꯒꯤ ꯚꯥꯏꯁ ꯄ꯭ꯔꯁꯤꯗꯦꯟꯠ ꯗꯦꯁꯔꯥꯖ ꯌꯨꯝꯅꯥꯝꯅ ꯐꯣꯡꯗꯣꯛꯈꯤꯕꯗ, ꯅꯍꯥꯟ UNꯒꯤ ꯁꯦꯀ꯭ꯌꯨꯔꯤꯇꯤ ꯀꯥꯎꯟꯁꯤꯜꯒꯤ ꯃꯤꯐꯝꯗ ꯄꯥꯀꯤꯁꯇꯥꯟꯒꯤ ꯃꯤꯅꯤꯁꯇꯔ ꯑꯁꯤꯅ ꯉꯥꯡꯈꯤꯕ ꯋꯥꯉꯥꯡ ꯁꯉꯥꯡꯁꯤꯡ ꯑꯗꯨ ꯃꯈꯣꯏꯅ ꯇꯦꯔꯣꯔꯤꯖꯝꯕꯨ ꯃꯇꯝ ꯀꯨꯏꯅ ꯂꯣꯠꯁꯤꯜꯂꯒ ꯊꯝꯂꯛꯄ, ꯑꯣꯁꯃꯥ ꯕꯤꯟ ꯂꯥꯗꯦꯟ ꯐꯥꯎꯕ ꯄꯥꯀꯤꯁꯇꯥꯟꯗ ꯂꯣꯠꯍꯜꯂꯝꯕ ꯌꯥꯎꯅ ꯂꯩꯕꯥꯛ ꯑꯁꯤꯒꯤ ꯃꯥꯌꯣꯛꯇ ꯆꯠꯊꯔꯛꯈꯤꯕ ꯊꯧꯑꯣꯡꯁꯤꯡ ꯑꯁꯤ ꯀꯜꯂꯛꯄꯒꯤ ꯊꯧꯑꯣꯡꯅꯤ ꯍꯥꯏꯈꯤ꯫ ꯃꯍꯥꯛꯅ ꯄꯥꯀꯤꯁꯇꯥꯟꯅ ꯆꯠꯊꯔꯝꯂꯤꯕ ꯊꯧꯑꯣꯡꯁꯤꯡ ꯑꯁꯤ ꯑꯀꯟꯕ ꯃꯑꯣꯡꯗ ꯀꯟꯗꯦꯝ ꯇꯧꯐꯝ ꯊꯣꯛꯏ ꯍꯥꯏꯕꯒ ꯂꯣꯏꯅꯅ ꯄꯥꯀꯤꯁꯇꯥꯟ ꯑꯁꯤ ꯇꯦꯔꯣꯔꯤꯖꯝꯒꯤ ꯏꯄꯤꯁꯦꯟꯇꯔ ꯑꯃꯅꯤ ꯍꯥꯏꯈꯤ꯫ ꯑꯗꯨꯒ ꯏꯟꯗꯤꯌꯥꯗꯤ ꯇꯦꯔꯣꯔꯤꯖꯝꯗ ꯖꯦꯔꯣ ꯇꯣꯂꯔꯦꯟꯁ ꯄꯨꯔꯛꯅꯕ ꯍꯣꯠꯅꯕ ꯂꯩꯕꯥꯛꯅꯤ꯫ ꯂꯩꯕꯥꯛ ꯑꯁꯤꯅ ꯌꯨꯝꯕꯨ ꯑꯣꯏꯗꯨꯅ G20ꯒꯤ ꯁꯃꯤꯠ ꯄꯥꯡꯊꯣꯛꯀꯗꯧꯔꯤꯕ ꯑꯁꯤ ꯃꯥꯂꯦꯝꯒꯤ ꯂꯩꯕꯥꯛꯁꯤꯡꯅ ꯏꯟꯗꯤꯌꯥꯕꯨ ꯂꯨꯝꯅ ꯂꯧꯕꯗꯒꯤꯅꯤ꯫ ꯃꯁꯤꯃꯛ ꯄꯥꯀꯤꯁꯇꯥꯟꯅ ꯀꯜꯂꯛꯏ ꯍꯥꯏꯕ ꯋꯥꯐꯝꯁꯨ ꯐꯣꯡꯗꯣꯛꯈꯤ꯫ ꯄꯟꯕ ꯌꯥꯕꯗꯤ, ꯄꯥꯀꯤꯁꯇꯥꯟꯒꯤ ꯃꯤꯅꯤꯁꯇꯔ ꯑꯁꯤꯅ ꯐꯣꯡꯗꯣꯛꯈꯤꯕ ꯋꯥꯐꯝꯁꯤꯡꯒꯤ ꯃꯅꯨꯡꯗ ꯀꯨꯝꯖꯥ 2002ꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯒꯨꯖꯔꯥꯠꯀꯤ ꯆꯤꯐ ꯃꯤꯅꯤꯁꯇꯔ ꯑꯣꯏꯔꯤꯉꯩꯗ ꯊꯣꯛꯈꯤꯕ ꯂꯥꯏꯅꯤꯡꯒ ꯃꯔꯤ ꯂꯩꯅꯕ ꯏꯔꯥꯡꯗ ꯁꯤꯈꯤꯕ ꯃꯤꯑꯣꯏ 2000 ꯔꯣꯝꯒꯤ ꯃꯅꯨꯡꯗ ꯑꯌꯥꯝꯕꯅ ꯃꯨꯁꯂꯤꯝꯅꯤ ꯍꯥꯏꯕꯒ ꯂꯣꯏꯅꯅ ꯊꯧꯗꯣꯛꯁꯤꯡ ꯑꯗꯨꯗ ꯅꯔꯦꯟꯗ꯭ꯔ ꯃꯣꯗꯤꯅ ꯎꯁꯤꯟꯅꯗꯅ ꯂꯩꯈꯤ ꯍꯥꯏꯕꯒꯤ ꯋꯥꯐꯝꯁꯨ ꯐꯣꯡꯗꯣꯛꯈꯤꯕꯅꯤ꯫ ꯑꯗꯨꯕꯨ ꯄꯥꯀꯤꯁꯇꯥꯟꯒꯤ ꯃꯤꯅꯤꯁꯇꯔ ꯑꯁꯤꯅ ꯐꯣꯡꯗꯣꯛꯈꯤꯕ ꯋꯥꯐꯝꯁꯤꯡ ꯑꯗꯨ ꯏꯀꯥꯏ ꯈꯨꯝꯅꯕ ꯃꯥꯡꯍꯟꯅꯤꯡꯉꯥꯏ ꯑꯣꯏꯕ ꯑꯃꯁꯨꯡ ꯄꯥꯡꯗꯕꯒꯤ ꯋꯥꯉꯥꯡꯅꯤ ꯍꯥꯏꯅꯁꯨ ꯄ꯭ꯔꯣꯇꯦꯁ ꯑꯁꯤꯒ ꯃꯔꯤ ꯂꯩꯅꯅ ꯐꯣꯡꯗꯣꯛꯈꯤ꯫ ꯏꯝꯐꯥꯜ ꯏꯁ ꯑꯃꯁꯨꯡ ꯋꯦꯁ ꯐꯥꯎꯅꯕꯒꯤ ꯁꯤꯡꯖꯃꯩꯗꯒꯤꯅ ꯀꯣꯡꯕ ꯆꯠꯄꯒꯤ ꯃꯔꯨꯑꯣꯏꯕ ꯂꯝꯕꯤ ꯑꯁꯤ ꯃꯌꯥꯏ ꯑꯣꯏꯔꯞꯅ ꯈꯣꯡꯃꯟ ꯃꯥꯡꯖꯤꯟ ꯃꯄꯥꯗ ꯅꯝꯊꯈꯤꯕꯗꯒꯤ ꯃꯤꯌꯥꯝꯒꯤ ꯆꯠꯊꯣꯛ ꯆꯠꯁꯤꯟꯗ ꯌꯥꯝꯅ ꯆꯥꯎꯅ ꯈꯨꯗꯣꯡꯆꯥꯗꯕ ꯊꯣꯛꯂꯦ꯫ ꯂꯝꯕꯤ ꯃꯌꯥꯏ ꯅꯝꯊꯈꯤꯕ ꯃꯐꯝ ꯑꯁꯤ ꯈꯣꯡꯃꯟ ꯇꯨꯔꯦꯜꯗ ꯁꯥꯕ ꯎꯀꯨ ꯑꯃꯒꯤ ꯁꯔꯨꯛꯇꯅꯤ꯫ ꯍꯥꯏꯔꯤꯕ ꯎꯀꯨ ꯑꯁꯤꯒꯤ ꯃꯊꯛꯇ ꯃꯤ ꯆꯠꯊꯣꯛ ꯆꯠꯁꯤꯟ ꯇꯧꯅꯅꯕ ꯁꯦꯝꯕ ꯂꯝꯕꯤ ꯑꯗꯨ ꯍꯧꯈꯤꯕ ꯅꯨꯃꯤꯠ ꯈꯔꯅꯤꯒꯤ ꯃꯃꯥꯡꯗꯒꯤ ꯍꯧꯅ ꯅꯝꯊꯔꯛꯈꯤ ꯍꯥꯏꯔꯤ꯫ ꯅꯝꯊꯔꯤꯕ ꯃꯐꯝ ꯑꯁꯤꯗ ꯄꯣꯠ ꯑꯔꯨꯝꯕ ꯄꯨꯔꯛꯄ ꯇ꯭ꯔꯛ ꯑꯃ ꯍꯦꯛ ꯂꯥꯜꯂꯨꯕꯗ ꯅꯝꯊꯈꯤꯕꯒꯤ ꯐꯤꯕꯝꯗ ꯂꯩꯔꯤ꯫ ꯃꯗꯨꯅ ꯃꯔꯝ ꯑꯣꯏꯔꯒ ꯃꯅꯥꯛ ꯅꯛꯄꯗ ꯂꯩꯕ ꯀ꯭ꯂꯕꯀꯤ ꯃꯤꯑꯣꯏꯁꯤꯡꯅ ꯐꯛꯂꯣꯡꯅ ꯈꯥꯖꯤꯟꯗꯨꯅ ꯊꯝꯂꯤ꯫ ꯄꯥꯎ ꯑꯁꯤꯅ ꯃꯈꯥ ꯇꯥꯅ ꯍꯥꯏ, ꯀꯥ ꯍꯦꯟꯅ ꯐꯤꯕꯝ ꯁꯣꯛꯄ ꯃꯐꯝꯗꯨ ꯒꯥꯔꯤ ꯆꯠꯊꯣꯛ ꯆꯠꯁꯤꯟ ꯇꯧꯍꯟꯗꯅꯕ ꯊꯤꯡꯖꯤꯟꯗꯨꯅ ꯊꯝꯂꯒꯁꯨ ꯂꯝꯕꯤ ꯑꯗꯨꯒꯤ ꯑꯇꯩ ꯁꯔꯨꯛꯁꯤꯡꯁꯨ ꯅꯝꯊꯔꯛꯄꯅ ꯃꯔꯝ ꯑꯣꯏꯔꯗꯨꯅ ꯃꯈꯥ ꯇꯥꯅ ꯂꯝꯕꯤ ꯑꯁꯤ ꯐꯥꯎꯅꯕ ꯌꯥꯗꯕꯒꯤ ꯐꯤꯕꯝ ꯃꯥꯌꯣꯛꯅꯕ ꯌꯥꯅ ꯂꯩꯔꯤ ꯍꯥꯏꯅꯁꯨ ꯐꯣꯡꯗꯣꯔꯛꯂꯤ꯫ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯂꯤꯕ ꯑꯣꯔꯦꯟꯖ ꯐꯦꯁꯇꯤꯚꯦꯜ ꯑꯁꯤ ꯍꯦꯟꯅ ꯃꯁꯛ ꯊꯣꯛꯅ ꯃꯅꯤꯄꯨꯔ ꯈꯛꯇ ꯅꯠꯇꯅ ꯑꯋꯥꯡ ꯅꯣꯡꯄꯣꯛ ꯄꯨꯝꯕꯗ ꯈꯪꯍꯟꯅꯅꯕ ꯍꯣꯠꯅꯃꯤꯟꯅꯁꯤ ꯍꯥꯏꯅ ꯃꯅꯤꯄꯨꯔ ꯂꯩꯉꯥꯛꯀꯤ ꯚꯦꯇꯦꯔꯤꯅꯔꯤ ꯃꯤꯅꯤꯁꯇꯔ ꯈꯥꯁꯤꯝ ꯕꯥꯁꯨꯝꯅ ꯐꯣꯡꯗꯣꯛꯈ꯭ꯔꯦ꯫ ꯃꯅꯤꯄꯨꯔ ꯂꯩꯉꯥꯛꯅ ꯁꯤꯟꯗꯨꯅ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯗ ꯂꯩꯕ ꯂꯋꯔ ꯒ꯭ꯔꯥꯎꯟꯗ ꯉꯔꯥꯡ ꯄꯥꯡꯊꯣꯛꯈꯤꯕ 17ꯁꯨꯕ ꯁ꯭ꯇꯦꯠ ꯂꯦꯚꯦꯜ ꯑꯣꯔꯦꯟꯖ ꯐꯦꯁꯇꯤꯚꯦꯜ ꯍꯧꯗꯣꯛꯄꯒꯤ ꯊꯧꯔꯝꯗ ꯆꯤꯐ ꯒꯦꯁ꯭ꯠꯀꯤ ꯋꯥꯔꯣꯜ ꯄꯤꯔꯗꯨꯅ ꯈꯥꯁꯤꯝ ꯕꯥꯁꯨꯝꯅ ꯃꯈꯥ ꯇꯥꯅ ꯍꯥꯏ, ꯃꯅꯤꯄꯨꯔ ꯈꯛꯇ ꯅꯠꯇꯅ ꯑꯋꯥꯡ ꯅꯣꯡꯄꯣꯛ ꯁꯤꯟꯕ ꯊꯨꯡꯅ ꯃꯃꯤꯡ ꯂꯩꯔꯤꯕ ꯁꯤꯔꯣꯏ ꯐꯦꯁꯇꯤꯚꯦꯜ ꯑꯁꯤ ꯍꯧꯗꯣꯔꯛꯄ ꯃꯇꯝꯗꯗꯤ ꯌꯥꯝꯅ ꯆꯝꯕ ꯐꯦꯁꯇꯤꯚꯦꯜ ꯑꯃꯈꯛ ꯑꯣꯏꯅ ꯍꯧꯗꯣꯔꯛꯈꯤꯕꯅꯤ꯫ ꯑꯗꯨꯕꯨ ꯎꯈ꯭ꯔꯨꯜꯒꯤ ꯃꯤꯌꯥꯝꯅ ꯊꯋꯥꯏ ꯍꯛꯆꯥꯡ ꯌꯥꯎꯅ ꯍꯣꯠꯅꯕꯒꯤ ꯉꯁꯤꯒꯤ ꯊꯥꯛ ꯑꯁꯤ ꯌꯧꯕ ꯉꯝꯈꯤꯕꯅꯤ꯫ ꯃꯇꯧ ꯑꯁꯨꯝꯅ ꯇꯃꯦꯡꯂꯣꯡ ꯗꯤꯁꯇ꯭ꯔꯤꯛꯀꯤ ꯑꯣꯔꯦꯟꯖ ꯐꯦꯁꯇꯤꯚꯦꯜ ꯑꯁꯤꯁꯨ ꯗꯤꯁꯇ꯭ꯔꯤꯛ ꯑꯁꯤꯒꯤ ꯃꯤꯌꯥꯝꯅ ꯊꯋꯥꯏ ꯍꯛꯆꯥꯡ ꯌꯥꯎꯅ ꯍꯣꯠꯅꯗꯨꯅ ꯃꯃꯤꯡ ꯂꯩꯕ ꯀꯨꯝꯍꯩ ꯑꯃ ꯑꯣꯏꯍꯟꯅꯅꯕ ꯍꯣꯠꯅꯃꯤꯟꯅꯁꯤ꯫ ꯐꯦꯁꯇꯤꯚꯦꯜ ꯑꯁꯤ ꯃꯃꯥꯡꯒꯤ ꯆꯍꯤꯁꯤꯡꯒ ꯌꯦꯡꯅꯕꯗ ꯍꯟꯗꯛꯀꯤ ꯆꯍꯤ ꯑꯁꯤꯅ ꯍꯦꯟꯅ ꯃꯑꯣꯡ ꯇꯥꯅ ꯁꯤꯟꯕ ꯎꯔꯦ꯫ ꯃꯁꯤꯒꯤꯗꯃꯛ ꯇꯃꯦꯡꯂꯣꯡ ꯑꯃꯗꯤ ꯅꯣꯅꯦ ꯗꯤꯁꯇ꯭ꯔꯤꯛꯇ ꯑꯦꯗꯃꯤꯅꯤꯁꯇ꯭ꯔꯦꯁꯟꯕꯨ ꯍꯥꯏꯅꯤꯡꯉꯥꯏ ꯂꯩꯇꯅ ꯊꯥꯒꯠꯂꯤ꯫ ꯐꯦꯁꯇꯤꯚꯦꯜ ꯑꯁꯤ ꯍꯦꯟꯅ ꯃꯄꯨꯡ ꯐꯥꯍꯟꯗꯨꯅ ꯇꯃꯦꯡꯂꯣꯡ ꯈꯨꯟꯖꯥꯁꯤꯡꯒꯤ ꯁꯦꯟꯃꯤꯠꯂꯣꯟ ꯐꯒꯠꯍꯟꯕꯗ ꯍꯦꯟꯅ ꯃꯇꯦꯡ ꯄꯥꯡꯅꯅꯕ ꯍꯣꯠꯅꯁꯤ꯫ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯑꯁꯤꯒꯨꯝꯕ ꯃꯈꯜ ꯃꯈꯥ ꯀꯌꯥꯒꯤ ꯐꯦꯁꯇꯤꯚꯦꯜ ꯁꯤꯟꯕꯒꯤꯗꯃꯛ ꯃꯅꯤꯄꯨꯔꯒꯤ ꯆꯤꯐ ꯃꯤꯅꯤꯁꯇꯔꯕꯨꯁꯨ ꯊꯥꯒꯠꯂꯤ꯫ ꯃꯊꯪꯒꯤ ꯆꯍꯤꯗꯒꯤꯗꯤ ꯐꯦꯁꯇꯤꯚꯦꯜ ꯑꯁꯤ ꯀꯣꯝꯂꯥ ꯊꯥꯐꯝ ꯐꯥꯔꯝꯁꯤꯡꯗ ꯑꯣꯏꯅ ꯄꯥꯡꯊꯣꯛꯅꯅꯕ ꯍꯣꯠꯅꯁꯤ ꯍꯥꯏꯈꯤ꯫ ꯊꯧꯔꯝ ꯑꯁꯤꯗ ꯄ꯭ꯔꯁꯤꯗꯦꯟꯠꯀꯤ ꯋꯥꯔꯣꯜ ꯄꯤꯔꯗꯨꯅ ꯃꯅꯤꯄꯨꯔ ꯂꯩꯉꯥꯛꯀꯤ ꯋꯥꯇꯔ ꯔꯤꯁꯣꯔꯁ ꯃꯤꯅꯤꯁꯇꯔ ꯑꯋꯥꯡꯕꯧ ꯅ꯭ꯌꯨꯃꯥꯏꯅ ꯗꯤꯁꯇ꯭ꯔꯤꯛ ꯑꯁꯤꯒꯤ ꯀꯣꯝꯂꯥ ꯊꯥꯔꯤꯕ ꯃꯤꯌꯥꯝꯅ ꯊꯦꯡꯅꯔꯤꯕ ꯈꯨꯗꯣꯡꯆꯥꯗꯕꯁꯤꯡ ꯑꯁꯤ ꯃꯔꯤꯛ ꯆꯨꯝꯅ ꯈꯪꯗꯣꯛꯂꯒ ꯆꯤꯐ ꯃꯤꯅꯤꯁꯇꯔꯗ ꯊꯝꯂꯒꯅꯤ ꯍꯥꯏꯅꯁꯨ ꯐꯣꯡꯗꯣꯛꯈꯤ꯫ ꯃꯅꯤꯄꯨꯔꯒꯤ ꯃꯃꯤꯡ ꯂꯩꯔꯕ ꯐꯤꯂꯝ ꯃꯦꯀꯔ ꯃꯌꯥꯡꯂꯝꯕꯝ ꯔꯣꯃꯤ ꯃꯩꯇꯩꯒꯤ ꯐꯤꯂꯝ ꯑꯩꯈꯣꯏꯒꯤ ꯌꯨꯝꯅ ꯀꯦꯔꯂꯥꯗ ꯄꯥꯡꯊꯣꯛꯈꯤꯕ 27ꯁꯨꯕ International Film Festival of Kerala, IFFKꯗ ꯃꯅꯥ ꯀꯌꯥ ꯃꯔꯨꯝ ꯐꯪꯕ ꯉꯝꯂꯦ꯫ ꯃꯅꯤꯄꯨꯔ ꯐꯤꯂꯝ ꯗꯤꯕꯂꯞꯃꯦꯟ ꯁꯣꯁꯥꯏꯇꯤ, MFDSꯀꯤ ꯁꯦꯀ꯭ꯔꯦꯇꯔꯤ ꯁꯟꯖꯨ ꯕꯁꯁꯄꯇꯤ ꯃꯌꯨꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯃꯈꯥ ꯇꯥꯅ ꯍꯥꯏ, ꯐꯤꯂꯝ ꯑꯁꯤ ꯃꯅꯤꯄꯨꯔꯒꯤ ꯂꯣꯛꯇꯥꯛ ꯄꯥꯠꯇ ꯉꯥ ꯐꯥꯗꯨꯅ ꯍꯤꯡꯖꯔꯤꯕ ꯃꯤꯑꯣꯏꯁꯤꯡꯅ ꯊꯦꯡꯅꯔꯤꯕ ꯈꯨꯗꯣꯡꯆꯥꯗꯕꯁꯤꯡꯗ ꯌꯨꯝꯐꯝ ꯑꯣꯏꯗꯨꯅ ꯁꯥꯒꯠꯄ ꯋꯥꯔꯤꯅꯤ꯫ ꯐꯤꯂꯝ ꯐꯦꯁꯇꯤꯚꯦꯜ ꯑꯁꯤꯗ ꯐꯤꯂꯝ ꯑꯁꯤ ꯏꯟꯇꯔꯅꯦꯁꯅꯦꯜ ꯀꯣꯝꯄꯤꯇꯤꯁꯟꯗ Germany, Bolivia, Tanzania, Brazil, Iran, Israel, Vietnam, Turkey ꯑꯃꯁꯨꯡ ꯁ꯭ꯄꯦꯟꯅꯆꯤꯡꯕ ꯂꯩꯕꯥꯛꯁꯤꯡꯒꯤ ꯐꯤꯂꯝ 14ꯒ ꯆꯥꯡꯗꯝꯅꯕꯗ FIPRESCI Award for Best International Film ꯑꯃꯁꯨꯡ NETPAC Jury Special Mention Award ꯑꯁꯤ ꯐꯪꯕ ꯉꯝꯂꯛꯄꯅꯤ꯫ ꯆꯤꯡꯁꯨꯕꯝ ꯁꯤꯇꯟ ꯑꯃꯁꯨꯡ ꯔꯣꯃꯤ ꯃꯩꯇꯩ ꯑꯅꯤꯅ ꯄꯨꯊꯣꯛꯄ ꯑꯃꯗꯤ ꯔꯣꯃꯤ ꯃꯩꯇꯩ ꯃꯁꯥꯃꯛꯅ ꯗꯤꯔꯦꯛꯁꯟ ꯄꯤꯕ ꯐꯤꯂꯝ ꯑꯁꯤ ꯆꯍꯤ ꯑꯁꯤꯒꯤ ꯃꯅꯤꯄꯨꯔ ꯂꯩꯉꯥꯛꯀꯤ Directorate of Art and Cultureꯒꯤ ꯃꯈꯥꯗ MFDSꯅ ꯁꯤꯟꯕ 14ꯁꯨꯕ ꯃꯅꯤꯄꯨꯔ ꯁ꯭ꯇꯦꯠ ꯐꯤꯂꯝ ꯑꯦꯋꯥꯔꯗꯇ ꯕꯦꯁ ꯐꯤꯆꯔ ꯐꯤꯂꯝꯒꯤ ꯃꯅꯥ ꯐꯪꯈ꯭ꯔꯕ ꯐꯤꯂꯝꯅꯤ꯫ ꯑꯁꯤꯒꯨꯝꯕ ꯃꯅꯤꯄꯨꯔꯤ ꯐꯤꯂꯝ ꯑꯃꯅ ꯏꯟꯇꯔꯅꯦꯁꯅꯦꯜ ꯑꯦꯔꯦꯅꯥꯗ ꯃꯅꯥ ꯐꯪꯕ ꯉꯝꯂꯛꯄ ꯑꯁꯤ ꯃꯅꯤꯄꯨꯔ ꯄꯨꯝꯕꯒꯤ ꯑꯣꯏꯅ ꯑꯆꯧꯕ ꯃꯥꯏ ꯄꯥꯛꯄ ꯑꯃꯅꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, International Film Festival of Kerala ꯑꯁꯤ ꯊꯥ ꯑꯁꯤꯒꯤ 9ꯗꯒꯤ ꯍꯧꯔꯒ 16 ꯐꯥꯎꯕ ꯆꯠꯊꯔꯛꯈꯤꯕꯅꯤ꯫ ꯃꯁꯤꯗ ꯀꯦꯔꯂꯥꯒꯤ ꯇꯣꯉꯥꯟ ꯇꯣꯉꯥꯟꯕ ꯊꯤꯌꯦꯇꯔ 14ꯗ ꯃꯥꯂꯦꯝꯒꯤ ꯂꯩꯕꯥꯛ ꯀꯌꯥꯒꯤ ꯐꯤꯂꯝ ꯄꯨꯟꯅ 180 ꯎꯠꯈꯤ꯫ ꯂꯣꯏꯅꯅ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯑꯃꯁꯨꯡ ꯇꯣꯉꯥꯟ ꯇꯣꯉꯥꯟꯕ ꯂꯩꯕꯥꯛꯁꯤꯡꯗꯒꯤ ꯄꯨꯟꯅ ꯐꯤꯂꯝ ꯗꯦꯂꯤꯒꯦꯠ 13,000 ꯁꯔꯨꯛ ꯌꯥꯕ ꯂꯥꯛꯈꯤ꯫ IFFK ꯑꯁꯤꯗ ꯃꯥꯂꯦꯝꯒꯤ ꯈ꯭ꯋꯥꯏꯗꯒꯤ ꯐꯕ ꯐꯤꯂꯝ ꯀꯌꯥꯃꯔꯨꯝ ꯄꯨꯊꯣꯛꯇꯨꯅ ꯎꯠꯂꯤ꯫ ꯃꯁꯤꯗ ꯃꯥꯂꯤꯌꯥꯝꯒꯤ ꯐꯤꯂꯝꯁꯤꯡ, ꯑꯦꯁꯤꯌꯥ, ꯑꯐ꯭ꯔꯤꯀꯥ ꯑꯃꯁꯨꯡ ꯂꯦꯇꯤꯟ ꯑꯃꯦꯔꯤꯀꯥꯒꯤ ꯐꯤꯂꯝꯁꯤꯡꯁꯨ ꯎꯠꯈꯤ꯫ ꯍꯥꯏꯔꯤꯕ ꯐꯦꯁꯇꯤꯚꯦꯜ ꯑꯁꯤ ꯀꯦꯔꯂꯥ ꯒꯣꯚꯔꯟꯃꯦꯟꯠꯀꯤ ꯗꯤꯄꯥꯔꯠꯃꯦꯟꯠ ꯑꯣꯐ ꯀꯜꯆꯔꯦꯜ ꯑꯦꯐꯤꯌꯔꯁꯀꯤ ꯃꯈꯥꯗ ꯂꯩꯕ ꯀꯦꯔꯂꯥ ꯁ꯭ꯇꯦꯠ ꯆꯂꯥꯆꯤꯇ꯭ꯔ ꯑꯦꯀꯥꯗꯃꯤꯅ ꯁꯤꯟꯕꯅꯤ꯫ ꯐꯤꯂꯝ ꯐꯦꯁꯇꯤꯚꯦꯜ ꯑꯁꯤ ꯍꯧꯈꯤꯕ ꯆꯍꯤ ꯈꯔ ꯑꯁꯤꯗꯒꯤ ꯑꯦꯁꯤꯌꯥꯒꯤ ꯈ꯭ꯋꯥꯏꯗꯒꯤ ꯐꯕ ꯑꯃꯁꯨꯡ ꯃꯥꯂꯦꯝꯒꯤ ꯑꯣꯏꯅ ꯃꯤꯁꯤꯡ ꯈ꯭ꯋꯥꯏꯗꯒꯤ ꯌꯥꯝꯅ ꯇꯤꯟꯕ ꯐꯤꯂꯝ ꯐꯦꯁꯇꯤꯚꯦꯜ ꯑꯃ ꯑꯣꯏꯗꯨꯅ ꯂꯥꯛꯈꯤꯕꯅꯤ꯫ ꯐꯦꯁꯇꯤꯚꯦꯜ ꯑꯁꯤꯗ ꯃꯥꯂꯦꯝꯒꯤ ꯃꯃꯤꯡ ꯂꯩꯔꯕ ꯐꯤꯂꯝ ꯃꯦꯀꯔ, ꯗꯥꯏꯔꯦꯛꯇꯔ, ꯇꯦꯛꯅꯤꯁꯤꯌꯟ ꯀꯌꯥꯁꯨ ꯁꯔꯨꯛ ꯌꯥꯈꯤ꯫ ꯆꯍꯤ ꯑꯁꯤꯒꯤ ꯑꯣꯏꯅ ꯐꯦꯁꯇꯤꯚꯦꯜ ꯑꯁꯤꯒꯤ ꯂꯥꯏꯐꯇꯥꯏꯝ ꯑꯦꯆꯤꯚꯃꯦꯟꯠ ꯑꯦꯋꯥꯔꯗ ꯑꯁꯤ ꯍꯪꯒꯦꯔꯤꯌꯟ ꯐꯤꯂꯝ ꯃꯦꯀꯔ ꯕꯦꯂꯥ ꯇꯥꯔꯗ ꯀꯦꯔꯂꯥꯒꯤ Registration and Cooperation Minister V N ꯕꯁꯥꯕꯟꯅ ꯈꯨꯠꯁꯤꯟꯅꯈꯤ꯫ ꯂꯣꯏꯅꯅ ꯂꯣꯏꯁꯤꯟꯕꯒꯤ ꯊꯧꯔꯝꯗ ꯃꯥꯂꯦꯝꯒꯤ ꯃꯃꯤꯡ ꯂꯩꯔꯕ ꯑꯏꯕ ꯑꯦꯝ ꯃꯨꯀꯨꯟꯗꯟꯅ ꯆꯤꯐ ꯒꯦꯁ ꯑꯣꯏꯅ ꯁꯔꯨꯛ ꯌꯥꯈꯤ ꯍꯥꯏꯔꯤ꯫ ꯂꯩꯕꯥꯛ ꯑꯃ ꯑꯃꯁꯨꯡ ꯁ꯭ꯇꯦꯠ ꯑꯃ ꯁꯦꯝꯒꯠꯄꯗ ꯂꯅꯥꯏ ꯃꯍꯩ ꯇꯝꯐꯝꯁꯪꯁꯤꯡꯅꯁꯨ ꯑꯆꯧꯕ ꯊꯧꯗꯥꯡ ꯂꯧꯔꯤ ꯍꯥꯏꯅ MLA Okram ꯁꯨꯔꯖꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯕꯣꯔꯗ ꯁꯦꯀꯦꯟꯗꯔꯤ ꯑꯦꯖꯨꯀꯦꯁꯟ ꯃꯅꯤꯄꯨꯔꯒꯤ ꯃꯈꯥꯗ ꯔꯦꯁꯤꯗꯦꯟꯁꯤꯌꯦꯜ ꯃꯍꯩꯂꯣꯏꯁꯪ ꯑꯃ ꯑꯣꯏꯔꯤꯕ ꯈꯥꯉꯕꯣꯛꯀꯤ ꯋꯤꯁꯗꯝ ꯐꯥꯎꯟꯗꯦꯁꯟꯒꯤ ꯅꯧꯅ ꯁꯥꯕ ꯁꯪꯂꯦꯟꯒꯤ ꯁꯥꯎꯊ ꯕ꯭ꯂꯣꯛꯀꯤ ꯁꯔꯨꯛ ꯑꯃ ꯉꯔꯥꯡ ꯁꯪꯒꯥꯗꯨꯅ ꯃꯁꯤꯒꯤ ꯃꯅꯨꯡꯗ ꯌꯥꯎꯕ science laboratory, smart classroom, computer laboratory, library hall ꯑꯃꯁꯨꯡ NCC ꯑꯣꯐꯤꯁꯅꯆꯤꯡꯕ ꯍꯥꯡꯗꯣꯛꯈꯤꯕꯒ ꯂꯣꯏꯅꯅ ꯊꯣꯏꯗꯣꯛ ꯍꯦꯟꯗꯣꯛꯅ ꯃꯥꯏ ꯄꯥꯛꯂꯕ ꯃꯍꯩꯔꯣꯏꯁꯤꯡꯕꯨ ꯄꯨꯛꯅꯤꯡ ꯊꯧꯒꯠꯄꯒꯤ ꯊꯧꯔꯝꯗ ꯑꯊꯣꯏꯕ ꯃꯤꯊꯨꯡꯂꯦꯟ ꯑꯣꯏꯔꯗꯨꯅ ꯐꯣꯡꯗꯣꯛꯈꯤꯕꯅꯤ꯫ MLAꯅ ꯃꯈꯥ ꯇꯥꯅ ꯍꯥꯏ, ꯂꯩꯕꯥꯛ ꯑꯁꯤꯗ ꯂꯩꯉꯥꯛꯅ ꯂꯦꯝꯅ ꯃꯍꯩ ꯇꯝꯍꯟꯅꯅꯕ ꯊꯧꯔꯥꯡ ꯀꯌꯥ ꯄꯥꯏꯈꯠꯂꯕꯁꯨ, ꯃꯤꯁꯤꯡ ꯍꯦꯟꯒꯠꯂꯛꯄꯅ ꯃꯔꯝ ꯑꯣꯏꯗꯨꯅ ꯃꯍꯩꯂꯣꯏꯁꯪ ꯈꯨꯗꯤꯡꯃꯛ ꯂꯩꯉꯥꯛꯅ ꯆꯂꯥꯏꯕ ꯉꯝꯗꯕꯅ ꯂꯅꯥꯏ ꯃꯍꯩ ꯇꯝꯐꯝꯁꯪꯁꯤꯡꯅꯁꯨ ꯑꯆꯧꯕ ꯊꯧꯗꯥꯡ ꯂꯧꯔꯤ꯫ ꯉꯁꯤ ꯑꯩꯈꯣꯏꯅ ꯃꯍꯩ ꯃꯁꯤꯡ ꯇꯝꯕꯗ ꯑꯃꯗꯤ ꯇꯝꯕꯤꯕꯗ ꯃꯍꯩꯔꯣꯏ ꯃꯁꯤꯡ ꯌꯥꯝꯅ ꯂꯩꯔꯦ ꯍꯥꯏꯕ ꯔꯣꯝꯗ ꯀ꯭ꯋꯥꯟꯇꯤꯇꯤꯗ ꯆꯠꯇꯅ ꯃꯍꯩꯔꯣꯏ ꯃꯁꯤꯡ ꯌꯥꯝꯗ꯭ꯔꯕꯁꯨ ꯀ꯭ꯋꯥꯂꯤꯇꯤ ꯂꯩꯅ ꯑꯐꯕ ꯑꯃꯁꯨꯡ ꯇꯨꯡꯒꯤ ꯑꯆꯪꯕ ꯃꯍꯩꯔꯣꯏꯁꯤꯡ ꯄꯨꯊꯣꯛꯅꯅꯕ ꯍꯣꯠꯅꯕ ꯆꯪꯏ꯫ ꯃꯁꯤꯗ ꯃꯍꯩꯔꯣꯏ, ꯃꯃꯥ ꯃꯄꯥ ꯑꯃꯗꯤ ꯑꯣꯖꯥꯁꯤꯡꯒꯤ ꯑꯄꯨꯟꯕ ꯊꯧꯗꯥꯡ ꯂꯩ꯫ ꯋꯤꯁꯗꯝ ꯐꯥꯎꯟꯗꯦꯁꯟꯅ ꯇꯥꯛꯄꯤ ꯇꯝꯕꯤꯕꯒꯤ ꯃꯑꯣꯡ ꯑꯁꯤ ꯌꯥꯝꯅ ꯑꯐꯕ ꯈꯣꯡꯊꯥꯡ ꯑꯃꯅꯤ ꯍꯥꯏꯅ ꯃꯁꯤꯒꯤ ꯃꯦꯅꯦꯖꯃꯦꯟꯠ ꯀꯃꯤꯇꯤꯕꯨꯁꯨ ꯊꯥꯒꯠꯈꯤ꯫ ꯂꯣꯏꯅꯅ ꯃꯈꯥ ꯇꯥꯕ ꯃꯊꯧ ꯇꯥꯕꯁꯤꯡ ꯌꯥꯎꯔꯛꯂꯕꯁꯨ ꯑꯉꯝꯕ ꯃꯇꯦꯡ ꯄꯥꯡꯒꯅꯤ ꯍꯥꯏꯈꯤ꯫ ꯅꯥꯒꯥꯂꯦꯟꯒꯤ ꯁꯥꯎꯗꯔꯟ ꯑꯒꯥꯃꯤ ꯄꯤꯄꯜꯁ ꯑꯣꯔꯒꯅꯥꯏꯖꯦꯁꯟ ꯑꯃꯁꯨꯡ ꯃꯥꯎ ꯀꯥꯎꯟꯁꯤꯜꯒꯒꯤ ꯃꯔꯛꯇ ꯊꯣꯛꯂꯛꯂꯤꯕ ꯋꯥꯊꯣꯛ ꯑꯁꯤ ꯅꯥꯀꯜ ꯑꯅꯤꯃꯛꯅ ꯋꯥꯔꯤ ꯁꯥꯟꯅꯗꯨꯅ ꯑꯔꯣꯏꯕ ꯋꯥꯔꯣꯏꯁꯤꯟ ꯑꯃ ꯄꯨꯔꯛꯄꯤꯌꯨ ꯍꯥꯏꯅ ꯑꯣꯜ ꯇ꯭ꯔꯥꯏꯕꯦꯜ ꯁ꯭ꯇꯨꯗꯦꯟꯠꯁ ꯌꯨꯅꯤꯌꯟ, ꯑꯥꯠꯁꯨꯒꯤ ꯃꯥꯏꯀꯩꯗꯒꯤ ꯑꯄꯤꯜ ꯇꯧꯔꯛꯂꯤ꯫ ꯃꯆꯤꯟ ꯃꯅꯥꯎ ꯑꯣꯏꯃꯤꯟꯅꯕꯒꯤ ꯋꯥꯈꯜꯂꯣꯟꯗ ꯑꯃꯠꯇ ꯑꯣꯏꯅ ꯌꯥꯁꯤꯟꯅꯕꯒꯤ ꯃꯔꯨꯑꯣꯏꯕꯁꯤꯡ ꯄꯜꯂꯗꯨꯅ ꯃꯄꯥꯡꯒꯜ ꯀꯜꯂꯕ ꯇ꯭ꯔꯥꯏꯕꯦꯜ ꯀꯝꯃꯨꯅꯤꯇꯤ ꯑꯣꯏꯅꯅꯕꯒꯤꯗꯃꯛ ꯊꯕꯛ ꯑꯁꯤ ꯂꯧꯈꯠꯄꯤꯌꯨ ꯑꯃꯁꯨꯡ ꯏꯪꯅ ꯇꯞꯅ ꯌꯦꯠꯅꯔꯛꯂꯤꯕ ꯋꯥꯐꯝꯁꯤꯡ ꯌꯥꯁꯤꯟꯅꯕꯤꯌꯨ ꯍꯥꯏꯅꯁꯨ ꯐꯣꯡꯗꯣꯛꯂꯤ꯫ ꯑꯥꯄꯤꯜ ꯑꯁꯤꯃꯛ ꯑꯥꯠꯁꯨꯝꯒꯤ ꯃꯥꯏꯀꯩꯗꯒꯤ ꯃꯥꯎ ꯀꯥꯎꯟꯁꯤꯜ ꯑꯃꯗꯤ ꯁꯥꯄꯣꯒꯤ ꯃꯐꯝꯗ ꯇꯉꯥꯏ ꯐꯗꯅ ꯇꯧꯗꯕ ꯌꯥꯗꯕꯒꯤ ꯐꯤꯕꯝ ꯂꯥꯛꯄꯗꯒꯤ ꯇꯧꯔꯛꯄꯅꯤ ꯍꯥꯏꯕꯒ ꯂꯣꯏꯅꯅ ꯅꯥꯀꯜ ꯑꯅꯤꯃꯛꯅ ꯃꯍꯧꯁꯥꯒꯨꯝꯅ ꯏꯪ ꯇꯞꯄ ꯃꯑꯣꯡꯗ ꯂꯩꯃꯤꯟꯅꯅꯕꯒꯤꯗꯃꯛ ꯌꯥꯅꯗꯕ ꯋꯥꯐꯝꯁꯤꯡꯒꯤ ꯋꯥꯔꯣꯏꯁꯤꯟ ꯄꯨꯔꯛꯅꯅꯕ ꯍꯣꯠꯅꯕꯤꯌꯨ ꯍꯥꯏꯅꯁꯨ ꯃꯈꯥ ꯇꯥꯔꯤ꯫ ꯂꯣꯏꯅꯅ ꯂꯥꯛꯀꯗꯧꯔꯤꯕ ꯈ꯭ꯔꯤꯁꯃꯥꯁ ꯀꯨꯝꯍꯩꯒꯤꯗꯃꯛ ꯃꯌꯨꯝꯗ ꯂꯥꯛꯅꯒꯗꯕ ꯃꯍꯩꯔꯣꯏꯁꯤꯡꯅ ꯆꯠꯊꯣꯛ ꯆꯠꯁꯤꯟ ꯇꯧꯔꯛꯄꯗ ꯁꯥꯄꯣꯒꯤ ꯃꯥꯏꯀꯩꯗꯒꯤꯁꯨ ꯀꯨꯝꯍꯩ ꯑꯁꯤꯒꯤꯗꯃꯛ ꯌꯦꯡꯂꯗꯨꯅ ꯑꯄꯟꯕ ꯄꯤꯕꯤꯗꯅꯅꯕ ꯑꯥꯄꯤꯜꯁꯨ ꯇꯧꯔꯤ꯫ ꯄꯟꯕ ꯌꯥꯕꯗꯤ ꯁꯥꯄꯣꯒꯤ ꯃꯥꯏꯀꯩꯗꯒꯤ ꯃꯥꯎ ꯀꯥꯎꯟꯁꯤꯜꯒꯒꯤ ꯃꯔꯛꯇ ꯊꯣꯛꯂꯛꯂꯤꯕ ꯋꯥꯊꯣꯛ ꯑꯁꯤꯒ ꯃꯔꯤ ꯂꯩꯅꯅ ꯊꯥ ꯑꯁꯤꯒꯤ 15ꯗꯒꯤ ꯁꯥꯄꯣꯅ ꯀꯣꯟꯁꯤꯟꯕ ꯅꯥꯒꯥꯂꯦꯟꯒꯤ ꯑꯦꯔꯤꯌꯥꯗ ꯃꯥꯎꯒꯤ ꯃꯤꯑꯣꯏ ꯑꯃꯠꯇ ꯆꯠꯊꯣꯛ ꯆꯠꯁꯤꯟ ꯇꯧꯕ ꯌꯥꯔꯣꯏ ꯍꯥꯏꯕꯒꯤ ꯑꯊꯤꯡꯕ ꯑꯁꯤ ꯊꯝꯂꯛꯄꯅꯤ꯫ ꯊꯥ ꯑꯁꯤꯒꯤ 15ꯗ ꯈ꯭ꯋꯥꯏꯔꯝꯕꯟ ꯏꯃꯥ ꯂꯩꯃꯔꯦꯜ ꯁꯤꯗꯕꯤ ꯀꯩꯊꯦꯜꯒꯤ ꯕꯦꯁꯃꯦꯟꯗ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯒꯤ ꯁ꯭ꯇꯥꯐ Th Rohit ꯑꯃꯗꯤ ꯕꯣꯒꯦꯟꯅ ꯂꯨꯛꯃꯥꯏ ꯄꯥꯜꯂꯤꯕꯤ ꯏꯃꯥꯁꯤꯡꯗ ꯁꯥꯎꯅꯤꯡꯕꯗꯒꯤꯅꯤ ꯍꯥꯏꯗꯨꯅ ꯃꯆꯣꯛ ꯃꯄꯥꯛ ꯅꯥꯏꯗꯕ ꯋꯥꯍꯩ ꯈꯔ ꯍꯥꯏꯗꯨꯅ ꯆꯤꯟꯗꯥ ꯄꯧꯗꯥꯅꯈꯤꯕ ꯑꯗꯨ ꯁ꯭ꯇꯥꯐ ꯑꯅꯤꯁꯤꯅ ꯃꯁꯥ ꯃꯁꯥꯃꯛ ꯂꯥꯛꯇꯨꯅ ꯏꯃꯥꯁꯤꯡꯗ ꯁꯣꯏꯈ꯭ꯔꯦ ꯑꯃꯁꯨꯡ ꯂꯥꯟꯈ꯭ꯔꯦ ꯍꯥꯏꯔꯕꯗꯒꯤ ꯄꯣꯠꯐꯝ ꯐꯝꯕꯤ ꯏꯃꯥꯁꯤꯡꯅꯁꯨ ꯃꯇꯨꯡꯗ ꯑꯁꯤꯒꯨꯝꯕ ꯑꯁꯤ ꯊꯣꯛꯍꯟꯗꯅꯕ ꯍꯣꯠꯅꯔꯣ ꯍꯥꯏꯕꯒꯤ ꯋꯥꯐꯝ ꯐꯣꯡꯗꯣꯛꯄꯒ ꯂꯣꯏꯅꯅ ꯃꯈꯣꯏ ꯑꯅꯤꯕꯨ ꯉꯥꯛꯄꯤꯈ꯭ꯔꯦ꯫ ꯋꯥꯐꯝ ꯑꯁꯤ ꯈ꯭ꯋꯥꯏꯔꯝꯕꯟ ꯂꯩꯃꯔꯦꯜ ꯁꯤꯗꯕꯤ ꯏꯃꯥ ꯀꯩꯊꯦꯜ ꯂꯨꯛꯃꯥꯏ ꯁꯦꯂꯨꯛꯀꯤ ꯖꯦꯅꯔꯦꯜ ꯁꯦꯀ꯭ꯔꯦꯇꯔꯤ ꯑꯁꯦꯝ ꯅꯤꯔꯃꯂꯥꯅ ꯊꯥꯗꯣꯔꯛꯄ ꯆꯦꯔꯣꯜ ꯑꯃꯗ ꯐꯣꯡꯗꯣꯔꯛꯄꯅꯤ꯫ ꯃꯅꯤꯄꯨꯔꯒꯤ ꯆꯤꯡꯒꯤ ꯗꯤꯁꯇ꯭ꯔꯤꯛꯁꯤꯡ, ꯃꯔꯨꯑꯣꯏꯅ ꯀꯨꯀꯤ ꯐꯨꯔꯨꯞꯁꯤꯡꯅ ꯅꯝꯅ ꯇꯥꯕ ꯃꯐꯝꯁꯤꯡꯗ ꯑꯣꯄꯔꯦꯠ ꯇꯧꯔꯛꯈꯤꯕ ꯐꯨꯔꯨꯞ ꯑꯁꯤꯒꯤ ꯂꯥꯜꯍꯧꯂꯨꯞꯁꯤꯡꯒꯤ ꯑꯄꯨꯟ ꯂꯨꯞ ꯑꯅꯤ ꯑꯣꯏꯔꯤꯕ ꯀꯨꯀꯤ ꯅꯦꯁꯅꯦꯜ ꯑꯣꯔꯒꯅꯥꯏꯖꯦꯁꯟ, KNO, ꯑꯃꯗꯤ ꯌꯨꯅꯥꯏꯇꯦꯗ ꯄꯤꯄꯜꯁ ꯐ꯭ꯔꯟꯠ, UPFꯀ ꯃꯅꯤꯄꯨꯔ ꯑꯃꯁꯨꯡ ꯏꯟꯗꯤꯌꯥ ꯂꯩꯉꯥꯛꯀ ꯇꯧꯅꯔꯛꯂꯤꯕ ꯁꯁꯄꯦꯟꯁꯟ ꯑꯣꯐ ꯑꯣꯄꯔꯦꯁꯟ, SoOꯒꯤ ꯊꯕꯛ ꯊꯧꯔꯝꯁꯤꯡ ꯇꯣꯛꯀꯗꯕꯅꯤ ꯍꯥꯏꯕ ꯃꯤꯌꯥꯝꯒꯤ ꯈꯣꯡꯖꯪ ꯂꯦꯞꯇꯅ ꯆꯪꯁꯤꯜꯂꯛꯄꯒ ꯂꯣꯏꯅꯅ ꯍꯦꯟꯅ ꯀꯟꯁꯤꯜꯂꯛꯂꯦ꯫ ꯈꯣꯡꯖꯪ ꯑꯁꯤ ꯊꯥ ꯑꯁꯤꯒꯤ 14ꯗ People Alliance for Peace and Progress ꯃꯅꯤꯄꯨꯔꯒꯤ ꯃꯤꯠꯌꯦꯡ ꯃꯈꯥꯗ ꯀꯣꯅꯨꯡ ꯃꯃꯥꯡꯒꯤ ꯄꯨꯔꯩꯔꯣꯝꯕ ꯀꯩꯊꯦꯜꯗ ꯄꯣꯠꯐꯝ ꯐꯝꯕꯤꯁꯤꯡꯅ ꯁꯔꯨꯛ ꯌꯥꯗꯨꯅ ꯆꯠꯊꯈ꯭ꯔꯕ ꯃꯇꯨꯡ ꯉꯔꯥꯡꯁꯨ ꯑꯦꯂꯥꯌꯟꯁ ꯑꯁꯤꯒꯤ ꯃꯈꯥꯗ ꯀꯣꯑꯣꯔꯗꯤꯅꯦꯇꯤꯡ ꯕꯣꯗꯤ ꯈꯨꯔꯥꯏꯅ ꯁꯤꯟꯗꯨꯅ ꯈꯨꯔꯥꯏ ꯂꯝꯂꯣꯡ ꯀꯩꯊꯦꯜꯗ ꯄꯣꯠꯐꯝ ꯐꯝꯕꯤꯁꯤꯡꯅ ꯄ꯭ꯔꯣꯇꯦꯁ ꯃꯤꯐꯝ ꯄꯥꯡꯊꯣꯛꯈꯤ꯫ ꯃꯈꯥ ꯇꯥꯔꯛꯄꯗ ꯃꯄꯥꯟꯒꯤ ꯑꯣꯏꯕ ꯄꯥꯎ ꯈꯔꯗꯪ ꯄꯤꯖꯔꯤ꯫ ꯅꯍꯥꯟ ꯑꯃꯁꯨꯡ ꯉꯔꯥꯡꯒꯤ ꯂꯣꯟꯅꯕ ꯑꯍꯤꯡꯗ ꯌꯨꯝ ꯑꯃ ꯈꯪꯍꯧꯗꯅ ꯃꯩ ꯆꯥꯛꯂꯛꯈꯤꯕꯒꯤ ꯊꯧꯗꯣꯛꯇ ꯌꯨꯝ ꯑꯗꯨꯗ ꯂꯩꯔꯝꯕ ꯑꯉꯥꯡ ꯑꯅꯤ ꯌꯥꯎꯅ ꯃꯤꯑꯣꯏ ꯇꯔꯨꯛ ꯁꯤꯈ꯭ꯔꯦ ꯍꯥꯏꯅ ꯄꯨꯂꯤꯁꯀꯤ ꯔꯤꯄꯣꯔꯠ ꯑꯃꯅ ꯐꯣꯡꯗꯣꯔꯛꯂꯤ꯫ ꯊꯥ ꯑꯁꯤꯒꯤ 1 ꯑꯃꯁꯨꯡ 5ꯗ ꯇꯥꯡꯀꯛ ꯑꯅꯤ ꯊꯣꯛꯅ ꯄꯥꯡꯊꯣꯛꯈꯤꯕ ꯁꯤꯠ 182 ꯂꯩꯕ ꯒꯨꯖꯔꯥꯠ ꯑꯦꯁꯦꯝꯕ꯭ꯂꯤꯒꯤ ꯃꯤꯈꯜꯗ ꯀꯣꯡꯒ꯭ꯔꯦꯁꯅ ꯆꯥꯎꯅ ꯃꯥꯏꯊꯤꯕ ꯅꯪꯈꯤꯕ ꯑꯗꯨ ꯑꯥꯝ ꯑꯥꯗꯃꯤ ꯄꯥꯔꯇꯤꯅ ꯁꯣꯏꯕꯗꯒꯤꯅꯤ ꯍꯥꯏꯅ ꯀꯣꯡꯒ꯭ꯔꯦꯁꯅ ꯃꯔꯥꯜ ꯁꯤꯔꯛꯂꯤꯕ ꯑꯁꯤ ꯅꯣꯛꯅꯤꯡꯕ ꯐꯥꯎꯏ ꯍꯥꯏꯅ ꯄꯟꯖꯥꯕꯀꯤ ꯆꯤꯐ ꯃꯤꯅꯤꯁꯇꯔꯅ ꯐꯣꯡꯗꯣꯛꯈꯤꯕꯒ ꯂꯣꯏꯅꯅ ꯀꯣꯡꯒ꯭ꯔꯦꯁꯀꯤ ꯍꯧꯖꯤꯛ ꯑꯣꯏꯔꯤꯕ ꯐꯤꯕꯝ ꯑꯁꯤ ꯑꯑꯣꯟꯕ ꯄꯨꯔꯛꯄꯒꯤ ꯐꯤꯕꯝ ꯅꯠꯇ꯭ꯔꯦ, ꯃꯍꯨꯠ ꯁꯤꯟꯅꯅꯕ ꯍꯣꯠꯅꯕꯒꯤ ꯐꯤꯕꯝꯗ ꯑꯣꯏꯅ ꯂꯥꯛꯂꯦ ꯍꯥꯏꯈ꯭ꯔꯦ꯫ ꯆꯍꯤ ꯑꯁꯤꯒꯤ ꯁꯦꯞꯇꯦꯝꯕꯔ ꯊꯥꯗ ꯎꯠꯇꯔꯥꯈꯟꯒꯤ ꯍꯣꯇꯦꯜ ꯑꯃꯗ ꯊꯕꯛ ꯇꯧꯕꯤ ꯃꯁꯥꯒꯤ ꯆꯍꯤ 19 ꯂꯣꯝ ꯁꯨꯔꯕꯤ ꯑꯟꯀꯤꯇꯥ ꯚꯟꯗꯥꯔꯤ ꯁꯤꯅ ꯐꯪꯈꯤꯕ ꯊꯧꯗꯣꯛ ꯑꯗꯨꯒ ꯃꯔꯤ ꯂꯩꯅꯅ ꯄꯨꯂꯤꯁꯅ ꯐꯥꯖꯤꯟꯗꯨꯅ ꯊꯝꯂꯛꯈꯤꯕ ꯑꯦꯀ꯭ꯌꯨꯁ ꯑꯍꯨꯝꯒꯤ ꯃꯊꯛꯇ ꯄꯨꯂꯤꯁꯅ ꯆꯥꯔꯖ ꯁꯤꯠ ꯐꯥꯏꯜ ꯇꯧꯈꯤꯕꯒ ꯂꯣꯏꯅꯅ ꯀꯣꯔꯠꯇ ꯁꯕꯃꯤꯠ ꯇꯧꯈ꯭ꯔꯦ꯫ ꯅꯍꯥꯟ ꯑꯌꯨꯛ ꯖꯝꯃꯨ ꯑꯃꯁꯨꯡ ꯀꯥꯁꯃꯤꯔꯒꯤ ꯔꯥꯖꯧꯔꯤ ꯗꯤꯁꯇ꯭ꯔꯤꯛꯇ ꯂꯩꯕ ꯑꯥꯔꯃꯤ ꯀꯦꯝꯞ ꯑꯃꯒꯤ ꯃꯅꯥꯛꯇ ꯃꯤꯑꯣꯏ ꯑꯅꯤ ꯅꯣꯡꯃꯩꯅ ꯄꯥꯟꯗꯨꯅ ꯁꯤꯈꯤꯕ ꯑꯗꯨꯒ ꯃꯔꯤ ꯂꯩꯅꯅ ꯃꯤꯑꯣꯏ ꯀꯌꯥꯅ ꯌꯥꯅꯤꯡꯗꯕꯒꯤ ꯈꯣꯡꯖꯪ ꯆꯪꯁꯤꯟꯕ ꯍꯧꯈ꯭ꯔꯕ ꯃꯇꯨꯡ, ꯊꯧꯗꯣꯛ ꯑꯁꯤꯒꯤ ꯃꯇꯥꯡꯗ ꯖꯝꯃꯨ ꯑꯃꯁꯨꯡ ꯀꯥꯁꯃꯤꯔ ꯄꯨꯂꯤꯁꯅ ꯀꯦꯁ ꯑꯃ ꯐꯥꯏꯜ ꯇꯧꯈꯤꯕꯒ ꯂꯣꯏꯅꯅ ꯌꯥꯝꯅ ꯁꯦꯡꯅ ꯊꯤꯖꯤꯟꯕꯒꯤ ꯊꯕꯛ ꯆꯠꯊꯒꯅꯤ ꯍꯥꯏꯅ ꯊꯥꯖꯕ ꯄꯤꯔꯛꯄꯗꯒꯤ ꯃꯤꯌꯥꯝꯒꯤ ꯈꯣꯡꯖꯪ ꯍꯟꯗꯣꯛꯈ꯭ꯔꯦ꯫ ꯂꯩꯕꯥꯛ ꯑꯁꯤꯗ ꯗꯦꯃꯣꯀ꯭ꯔꯦꯁꯤꯕꯨ ꯃꯄꯨꯡ ꯐꯥꯅ ꯃꯊꯧ ꯇꯧꯍꯟꯅꯅꯕ ꯍꯣꯠꯅꯕꯗ ꯖꯔꯅꯦꯂꯤꯁꯠꯁꯤꯡꯒꯤ ꯃꯅꯤꯡ ꯇꯝꯕꯗ ꯑꯌꯦꯠꯄ ꯄꯤꯔꯣꯏꯗꯧꯕꯅꯤ, ꯅꯠꯇ꯭ꯔꯕꯗꯤ ꯃꯄꯨꯡ ꯐꯥꯅ ꯆꯥꯎꯈꯠꯄ ꯂꯩꯕꯥꯛ ꯑꯃ ꯑꯣꯏꯕ ꯉꯝꯂꯣꯏ ꯑꯃꯗꯤ ꯗꯦꯃꯣꯀ꯭ꯔꯦꯁꯤꯒꯤ ꯃꯄꯥꯡꯒꯜ ꯁꯣꯟꯊꯔꯛꯀꯅꯤ ꯍꯥꯏꯅ ꯁꯨꯄ꯭ꯔꯤꯝ ꯀꯣꯔꯠꯀꯤ ꯍꯥꯟꯅꯒꯤ ꯖꯖ ꯕꯤ.ꯑꯦꯟ. ꯁ꯭ꯔꯤꯀ꯭ꯔꯤꯁꯅꯅ ꯐꯣꯡꯗꯣꯛꯈ꯭ꯔꯦ꯫ ꯊꯥ ꯑꯁꯤꯒꯤ 8ꯗ ꯔꯥꯖꯁꯊꯥꯟꯒꯤ ꯖꯣꯙꯄꯨꯔ ꯗꯤꯁꯇ꯭ꯔꯤꯛꯇ ꯊꯣꯛꯈꯤꯕ ꯒ꯭ꯌꯥꯁ ꯁꯤꯂꯤꯟꯗꯔ ꯄꯣꯈꯥꯏꯕꯒꯤ ꯊꯧꯗꯣꯛꯇ ꯍꯧꯖꯤꯛ ꯐꯥꯎꯕꯒꯤ ꯑꯣꯏꯅ ꯁꯤꯈꯤꯕ ꯃꯤ ꯃꯁꯤꯡ 32 ꯁꯨꯈ꯭ꯔꯦ ꯍꯥꯏꯅ ꯑꯣꯐꯤꯁꯤꯌꯦꯜ ꯑꯣꯏꯕ ꯔꯤꯄꯣꯔꯠ ꯑꯃꯅ ꯍꯥꯏꯔꯤ꯫ ꯑꯃꯔꯣꯝꯗ, ꯔꯥꯖꯁꯊꯥꯟꯗ ꯂꯩꯔꯤꯕ ꯀꯣꯡꯒ꯭ꯔꯦꯁꯅ ꯂꯨꯆꯤꯡꯕ ꯂꯩꯉꯥꯛ ꯑꯁꯤꯅ ꯍꯤꯔꯝ ꯑꯁꯤꯒꯤ ꯃꯇꯥꯡꯗ ꯄꯥꯏꯈꯠꯐꯝ ꯊꯣꯛꯄ ꯊꯕꯛꯁꯤꯡ ꯄꯥꯏꯈꯠꯇ꯭ꯔꯦ ꯍꯥꯏꯗꯨꯅ ꯕꯤ.ꯖꯦ.ꯄꯤꯅ ꯍꯨꯟꯗꯨꯅ ꯉꯥꯡꯈ꯭ꯔꯦ꯫ ꯊꯥ 9 ꯍꯧꯈ꯭ꯔꯕꯁꯨ ꯑꯋꯥꯡ ꯅꯣꯡꯄꯣꯛ ꯂꯝꯗꯝꯒꯤ ꯑꯣꯏꯕ ꯑꯅꯧꯕ ꯏꯟꯗꯁꯇ꯭ꯔꯤꯌꯦꯜ ꯄꯣꯂꯤꯁꯤ ꯂꯩꯔꯛꯄ ꯌꯥꯕꯒꯤ ꯄꯥꯎ ꯑꯃꯠꯇ ꯐꯣꯡꯅꯕ ꯂꯩꯇ꯭ꯔꯤ꯫ ꯂꯝꯗꯝ ꯑꯁꯤꯗ ꯏꯟꯗꯁꯇ꯭ꯔꯤ ꯆꯥꯎꯈꯠꯍꯜꯂꯒꯅꯤ ꯍꯥꯏꯅ ꯇꯥꯟꯖꯥ ꯑꯃ ꯐꯪꯕ ꯃꯇꯝꯗ ꯐꯣꯡꯗꯣꯛꯇꯨꯅ ꯂꯥꯛꯂꯤꯕ ꯁꯦꯟꯇꯔꯒꯤ ꯃꯥꯏꯀꯩꯗꯒꯤ ꯍꯤꯔꯝ ꯑꯁꯤꯒꯤ ꯃꯇꯥꯡꯗ ꯄꯥꯎꯈꯨꯝ ꯑꯃꯠꯇ ꯄꯤꯔꯛꯇꯕ ꯍꯥꯏꯕꯁꯤ ꯑꯋꯥꯕꯒꯤ ꯃꯁꯛꯅꯤ ꯍꯥꯏꯔꯤ꯫ ꯀꯨꯝꯖꯥ 1971ꯗ ꯏꯟꯗꯤꯌꯥ ꯑꯃꯁꯨꯡ ꯄꯥꯀꯤꯁꯇꯥꯟꯒꯤ ꯃꯔꯛꯇ ꯁꯣꯛꯅꯈꯤꯕ ꯂꯥꯟꯗ ꯏꯟꯗꯤꯌꯟ ꯃꯤꯂꯤꯇꯔꯤꯅ ꯄꯥꯀꯤꯁꯇꯥꯟꯕꯨ ꯃꯥꯏꯊꯤꯕ ꯄꯤꯈꯤꯕ ꯑꯃꯗꯤ ꯏꯁ ꯄꯥꯀꯤꯁꯇꯥꯟꯗꯒꯤ ꯁꯣꯚꯔꯦꯟ ꯕꯪꯒ꯭ꯂꯥꯗꯦꯁ ꯁꯦꯝꯈꯤꯕꯒ ꯃꯔꯤ ꯂꯩꯅꯕ ꯕꯤꯖꯣꯏ ꯗꯤꯋꯁ ꯏꯔꯥꯏ ꯅꯨꯃꯤꯠꯇ ꯑꯋꯥꯡ ꯅꯣꯡꯄꯣꯛ ꯁ꯭ꯇꯦꯠ ꯄꯨꯝꯅꯃꯛꯇ ꯑꯣꯕꯖꯥꯔꯚ ꯇꯧꯈ꯭ꯔꯦ꯫ ꯕꯣꯔꯗꯔ ꯔꯣꯗꯁ ꯑꯣꯔꯒꯅꯥꯏꯖꯦꯁꯟ, BROꯅ ꯍꯧꯈꯤꯕ ꯆꯍꯤ 5ꯒꯤ ꯃꯇꯝꯗ ꯑꯔꯨꯅꯥꯆꯜ ꯄ꯭ꯔꯗꯦꯁꯇ ꯀꯤꯂꯣꯃꯤꯇꯔ 3097ꯀꯤ ꯂꯝꯕꯤꯁꯤꯡ ꯁꯦꯝ ꯁꯥꯈꯤ ꯍꯥꯏꯅ ꯏꯔꯥꯏ ꯅꯨꯃꯤꯠꯇ ꯒꯣꯚꯔꯟꯃꯦꯟꯠꯅ ꯄꯥꯔꯂꯤꯌꯥꯃꯦꯟꯠꯇ ꯐꯣꯡꯗꯣꯛꯈ꯭ꯔꯦ꯫ ꯑꯊꯤꯡꯕ ꯊꯝꯈ꯭ꯔꯕ ꯇꯦꯍꯔꯤꯛ-ꯏ-ꯇꯥꯂꯤꯕꯥꯟ ꯄꯥꯀꯤꯁꯇꯥꯟ, TTP ꯅꯠꯇ꯭ꯔꯒ ꯑꯇꯩ ꯃꯤꯂꯤꯇꯦꯟꯠ ꯒ꯭ꯔꯨꯞꯁꯤꯡꯅ ꯕꯣꯔꯗꯔ ꯂꯥꯟꯅ ꯆꯠꯊꯔꯤꯕ ꯇꯦꯔꯣꯔꯤꯖꯝꯒꯤ ꯊꯕꯛ ꯊꯧꯑꯣꯡꯁꯤꯡꯒꯤ ꯃꯥꯌꯣꯛꯇ ꯍꯛꯊꯦꯡꯅꯅ ꯑꯦꯛꯁꯟ ꯂꯧꯈꯠꯂꯒꯅꯤ ꯍꯥꯏꯅ ꯄꯥꯀꯤꯁꯇꯥꯟꯒꯤ ꯐꯣꯔꯦꯟ ꯃꯤꯅꯤꯁꯇꯔ ꯕꯤꯂꯥꯋꯥꯜ ꯚꯨꯠꯇꯣ ꯖꯔꯗꯥꯔꯤꯅ ꯋꯥꯔꯅꯤꯡ ꯇꯧꯈ꯭ꯔꯦ꯫ ꯖꯔꯃꯟ ꯕꯨꯟꯗꯦꯁꯔꯥꯠ ꯅꯠꯇ꯭ꯔꯒ ꯄꯥꯔꯂꯤꯌꯥꯃꯦꯟꯠꯀꯤ ꯑꯄꯔ ꯍꯥꯎꯁꯅ ꯌꯨꯔꯣꯞꯀꯤ ꯈ꯭ꯋꯥꯏꯗꯒꯤ ꯆꯥꯎꯕ ꯏꯀꯣꯅꯣꯃꯤꯛ ꯑꯣꯏꯔꯤꯕ ꯂꯩꯕꯥꯛ ꯑꯁꯤꯗ ꯏꯅꯔꯖꯤꯒꯤ ꯃꯃꯜꯒꯤ ꯕ꯭ꯔꯦꯛ ꯑꯣꯏꯅ ꯏꯂꯦꯛꯇ꯭ꯔꯤꯁꯤꯇꯤ ꯅꯠꯇ꯭ꯔꯒ ꯒ꯭ꯌꯥꯁꯀꯤ ꯃꯃꯜꯁꯤꯡꯗ ꯄꯟꯈꯩ ꯊꯝꯕꯒꯤ ꯋꯥꯐꯝ ꯑꯦꯄ꯭ꯔꯨꯞ ꯇꯧꯈ꯭ꯔꯦ ꯍꯥꯏꯔꯤ꯫ ꯏꯁꯇꯔꯟ ꯏꯪꯂꯦꯟꯒꯤ ꯅꯣꯔꯇꯟ ꯔꯤꯖꯟꯗ ꯂꯩꯕ ꯏꯟꯗꯤꯌꯥꯗꯒꯤ ꯍꯧꯈꯤꯕꯤ ꯅꯨꯄꯤ ꯑꯃ ꯃꯍꯥꯛꯀꯤ ꯄꯤꯛꯂꯤꯕ ꯑꯉꯥꯡ ꯑꯅꯤꯒ ꯂꯣꯏꯅꯅ ꯁꯤꯔꯝꯕ ꯊꯦꯡꯅꯕꯗꯒꯤ ꯂꯣꯀꯦꯜ ꯄꯨꯂꯤꯁꯅ ꯏꯟꯚꯦꯁꯇꯤꯒꯦꯁꯟ ꯆꯠꯊꯕ ꯍꯧꯈ꯭ꯔꯦ꯫ ꯏꯅꯔꯖꯤꯒꯤ ꯃꯃꯜꯁꯤꯡ ꯂꯦꯞꯇꯅ ꯍꯦꯟꯒꯠꯂꯛꯄꯒꯤ ꯐꯤꯕꯝ ꯃꯥꯌꯣꯛꯅꯕ ꯉꯝꯅꯅꯕ ꯈꯨꯠꯁꯨꯃꯜ ꯍꯦꯟꯒꯠꯍꯟꯅꯅꯕ ꯇꯛꯁꯤꯟꯗꯨꯅ ꯕ꯭ꯔꯨꯁꯦꯜꯁꯀꯤ ꯂꯝꯕꯤꯁꯤꯡꯗ ꯃꯤꯑꯣꯏ 16,500 ꯔꯣꯝꯅ ꯄ꯭ꯔꯣꯇꯦꯁ ꯆꯠꯊꯈ꯭ꯔꯦ꯫ ꯃꯦꯛꯁꯤꯃꯝ ꯑꯦꯚꯔꯦꯖ ꯈꯨꯠꯁꯨꯃꯜ ꯍꯦꯟꯒꯠꯄꯒꯤ ꯋꯥꯐꯝ ꯅꯤꯒꯣꯁꯤꯌꯦꯠ ꯇꯧꯕꯒꯤ ꯑꯀꯟꯕ ꯄ꯭ꯔꯣꯁꯤꯖꯔ ꯑꯃ ꯂꯩꯍꯜꯂꯤꯕ ꯀꯨꯝꯖꯥ 1996ꯀꯤ ꯋꯦꯖ ꯃꯥꯔꯖꯤꯟ ꯑꯦꯛꯠꯄꯨꯁꯨ ꯃꯈꯣꯏꯅ ꯌꯥꯅꯤꯡꯗꯕ ꯐꯣꯡꯗꯣꯛꯈꯤ꯫ ꯏꯔꯥꯏ ꯅꯨꯃꯤꯠꯀꯤ ꯅꯨꯡꯊꯤꯜꯗ ꯆꯤꯀꯥꯒꯣꯒꯤ ꯋꯦꯁ ꯁꯥꯏꯗꯇ ꯂꯩꯕ ꯍꯥꯏ ꯁ꯭ꯀꯨꯜ ꯑꯃꯒꯤ ꯃꯅꯥꯛꯇ ꯊꯣꯛꯈꯤꯕ ꯅꯣꯡꯃꯩ ꯀꯥꯞꯄꯒꯤ ꯊꯧꯗꯣꯛ ꯑꯃꯗ ꯃꯍꯩꯔꯣꯏ ꯑꯅꯤ ꯂꯩꯈꯤꯗ꯭ꯔꯦ, ꯑꯇꯩ ꯑꯅꯤ ꯑꯃꯅ ꯑꯁꯣꯛ ꯑꯄꯟ ꯅꯪꯈ꯭ꯔꯦ ꯍꯥꯏꯅ ꯑꯣꯊꯣꯔꯤꯇꯤꯁꯤꯡꯅ ꯐꯣꯡꯗꯣꯛꯈ꯭ꯔꯦ꯫ ꯄꯦꯔꯨꯒꯤ ꯍꯥꯟꯅꯒꯤ ꯄ꯭ꯔꯁꯤꯗꯦꯟꯠ ꯄꯦꯗ꯭ꯔꯣ ꯀꯥꯁꯇꯤꯂꯣꯕꯨ ꯏꯝꯄꯤꯆ ꯇꯧꯕ ꯑꯃꯁꯨꯡ ꯐꯥꯕꯒꯤ ꯃꯥꯌꯣꯛꯇ ꯂꯩꯕꯥꯛ ꯁꯤꯟꯕ ꯊꯨꯡꯅ ꯆꯠꯊꯔꯛꯈꯤꯕ ꯄ꯭ꯔꯣꯇꯦꯁꯁꯤꯡ ꯂꯦꯞꯇꯕꯒ ꯂꯣꯏꯅꯅ ꯂꯩꯕꯥꯛ ꯑꯁꯤꯒꯤ ꯖꯦꯅꯔꯦꯜ ꯏꯂꯦꯛꯁꯟꯒꯤ ꯃꯇꯝ ꯀꯨꯝꯖꯥ 2026ꯇꯒꯤ ꯀꯨꯝꯖꯥ 2023ꯒꯤ ꯗꯤꯁꯦꯝꯕꯔꯗ ꯉꯟꯈꯠꯍꯟꯅꯅꯕ ꯄꯨꯊꯣꯛꯈꯤꯕ ꯕꯤꯜ ꯑꯃ ꯄꯦꯔꯨꯒꯤ ꯀꯣꯡꯒ꯭ꯔꯦꯁꯅ ꯔꯤꯖꯦꯛ ꯇꯧꯈ꯭ꯔꯦ ꯍꯥꯏꯔꯤ꯫ ꯍꯋꯥꯏꯒ ꯅꯛꯅꯅ ꯃꯤꯑꯣꯏ ꯑꯍꯨꯝ ꯇꯣꯡꯕ ꯃꯦꯗꯤꯀꯦꯜꯒꯤ ꯇ꯭ꯔꯥꯟꯁꯄꯣꯔꯠ ꯄ꯭ꯂꯦꯟ ꯑꯃ ꯁꯃꯨꯗ꯭ꯔꯗ ꯇꯥꯁꯤꯟꯗꯨꯅ ꯀꯥꯏꯈꯤꯕꯗꯒꯤ ꯊꯤꯕ ꯍꯨꯝꯕꯒꯤ ꯊꯕꯛ ꯆꯠꯊꯔꯤ ꯍꯥꯏꯅ ꯑꯣꯊꯣꯔꯤꯇꯤꯁꯤꯡꯅ ꯐꯣꯡꯗꯣꯛꯈ꯭ꯔꯦ꯫ ꯍꯋꯥꯏ ꯂꯥꯏꯠ ꯐ꯭ꯂꯥꯏꯠ ꯑꯦꯌꯔꯀ꯭ꯔꯥꯐ ꯑꯁꯤ King Air twin engine prop plane ꯑꯃꯅꯤ ꯍꯥꯏꯅ US ꯀꯣꯁ ꯒꯥꯔꯗꯀꯤ ꯇ꯭ꯋꯤꯠ ꯑꯃꯅ ꯄꯜꯂꯗꯨꯅ ꯑꯦꯖꯦꯟꯁꯤꯅ ꯍꯥꯏꯔꯤ꯫ ꯁꯥꯎꯊ ꯑꯐ꯭ꯔꯤꯀꯥꯒꯤ ꯔꯨꯂꯤꯡ ꯑꯐ꯭ꯔꯤꯀꯥꯟ ꯅꯦꯁꯅꯦꯜ ꯀꯪꯒ꯭ꯔꯦꯁ, ANC ꯄꯥꯔꯇꯤꯅ ꯑꯅꯧꯕ ꯂꯤꯗꯔ ꯑꯃ ꯈꯟꯅꯅꯕ ꯄꯥꯔꯇꯤꯒꯤ 55ꯁꯨꯕ ꯅꯦꯁꯅꯦꯜ ꯀꯣꯟꯐꯔꯦꯟꯁ ꯍꯧꯗꯣꯛꯈ꯭ꯔꯦ꯫ ꯃꯨꯠꯈꯤꯕ ꯌꯥꯕꯒꯤ ꯑꯀꯤꯕ ꯂꯩꯔꯕ ꯏꯟꯗꯤꯖꯤꯅꯁ ꯂꯣꯟꯁꯤꯡꯕꯨ ꯀꯟꯅꯅꯕ ꯑꯃꯗꯤ ꯃꯈꯣꯏꯕꯨ ꯍꯤꯡꯍꯟꯕꯗ ꯃꯇꯦꯡ ꯄꯥꯡꯅꯅꯕ ꯌꯨꯅꯥꯏꯇꯦꯗ ꯅꯦꯁꯟꯁꯅ International Decade of Indigenous Languages launch ꯇꯧꯈ꯭ꯔꯦ꯫ ꯌꯦꯃꯦꯟꯒꯤ ꯊꯥꯎ ꯃꯔꯥꯡ ꯀꯥꯏꯅ ꯐꯪꯕ ꯃꯔꯤꯕ ꯄ꯭ꯔꯣꯚꯤꯟꯁꯇ ꯒꯣꯚꯔꯟꯃꯦꯟꯠ ꯐꯣꯔꯁꯁꯤꯡ ꯑꯃꯁꯨꯡ ꯇ꯭ꯔꯥꯏꯕꯦꯜ ꯐꯥꯏꯇꯔꯁꯤꯡꯒꯤ ꯃꯔꯛꯇ ꯀꯟꯅ ꯈꯨꯠ ꯊꯣꯛꯅꯈꯤꯕꯗ ꯌꯥꯝꯗ꯭ꯔꯕꯗ ꯃꯤꯑꯣꯏ 20 ꯁꯤꯔꯦ, ꯑꯇꯩ ꯀꯌꯥ ꯑꯁꯣꯛ ꯑꯄꯟ ꯅꯪꯂꯦ ꯍꯥꯏꯅ ꯁꯦꯀ꯭ꯌꯨꯔꯤꯇꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯁꯥꯟꯅꯕꯒꯤ ꯄꯥꯎ ꯄꯤꯖꯔꯤ꯫ ꯐꯤꯐꯥ ꯋꯥꯔꯜ ꯀꯞ 2022ꯒꯤ ꯉꯔꯥꯡ ꯁꯥꯟꯅꯈꯤꯕ ꯑꯍꯨꯝꯁꯨꯕ ꯄꯣꯖꯤꯁꯟꯒꯤ ꯃꯦꯆꯇ ꯃꯃꯥꯡ ꯏꯗꯤꯁꯟꯒꯤ ꯔꯅꯔꯁ ꯑꯞ ꯀ꯭ꯔꯣꯁꯤꯌꯥꯅ ꯃꯣꯔꯣꯀꯣꯕꯨ ꯄꯥꯟꯁꯤꯜ 2-1ꯗ ꯃꯥꯏꯊꯤꯕ ꯄꯤꯈ꯭ꯔꯦ꯫ ꯈꯂꯤꯐꯥ ꯏꯟꯇꯔꯅꯦꯁꯅꯦꯜ ꯁ꯭ꯇꯦꯗꯤꯌꯝꯗ ꯀ꯭ꯔꯣꯁꯤꯌꯥ ꯑꯃꯁꯨꯡ ꯃꯣꯔꯣꯀꯣꯅ ꯁꯥꯟꯅꯈꯤꯕ ꯃꯦꯆ ꯑꯁꯤ ꯍꯧꯔꯛꯄꯗꯒꯤ ꯇꯤꯝ ꯑꯅꯤꯒꯤ ꯁꯥꯟꯅꯔꯣꯏꯁꯤꯡ ꯑꯀꯟꯕ ꯂꯝꯕꯥ ꯃꯥꯌꯣꯛꯅꯈꯤ꯫ ꯁꯥꯟꯅꯕꯒꯤ ꯑꯅꯤꯁꯨꯕ ꯃꯤꯅꯠꯇ ꯃꯣꯔꯣꯀꯣꯒꯤ ꯑꯁ꯭ꯔꯥꯐ ꯗꯥꯅꯤꯅ ꯀ꯭ꯔꯣꯁꯤꯌꯥꯒꯤ ꯄꯦꯅꯥꯜꯇꯤ ꯕꯣꯛꯁ ꯃꯅꯨꯡꯗ ꯄꯤꯔꯛꯄ ꯀ꯭ꯔꯣꯁ ꯑꯃ ꯒꯣꯜ ꯑꯣꯟꯊꯣꯛꯄꯒꯤ ꯇꯥꯟꯖꯥ ꯐꯪꯈꯤꯗꯦ꯫ ꯀ꯭ꯔꯣꯁꯤꯌꯥꯒꯤ ꯁꯥꯟꯅꯔꯣꯏꯁꯤꯡꯅ ꯕꯣꯜ ꯅꯤꯡꯊꯤꯅ ꯀꯟꯇ꯭ꯔꯣꯜ ꯇꯧꯗꯨꯅ ꯂꯥꯛꯄꯗꯒꯤ ꯕꯣꯜ ꯄꯥꯏꯕꯒꯤ ꯆꯥꯡ ꯌꯥꯝꯅ ꯋꯥꯡꯈꯤ꯫ ꯁꯥꯟꯅꯕꯒꯤ 7ꯁꯨꯕ ꯃꯤꯅꯠꯇ ꯀ꯭ꯔꯣꯁꯤꯌꯥꯒꯤ ꯂꯣꯕ꯭ꯔꯣ ꯃꯥꯔꯖꯦꯔꯅ ꯃꯣꯔꯣꯀꯣꯒꯤ ꯄꯦꯅꯥꯜꯇꯤ ꯕꯣꯛꯁ ꯃꯅꯨꯡꯗ ꯄꯤꯔꯛꯄ ꯀ꯭ꯔꯣꯁ ꯑꯃ ꯇꯤꯝꯃꯦꯠ ꯏꯚꯥꯟ ꯄꯦꯔꯤꯁꯤꯛꯅ ꯅꯤꯡꯊꯤꯅ ꯀꯟꯇ꯭ꯔꯣꯜ ꯇꯧꯔꯕ ꯃꯇꯨꯡ ꯈꯥꯏꯗꯣꯔꯛꯄꯗ ꯖꯣꯁꯀꯣ ꯒ꯭ꯚꯥꯔꯗꯤꯑꯣꯜꯅ ꯍꯦꯗꯤꯡ ꯇꯧꯁꯤꯟꯕꯗ ꯃꯣꯔꯣꯀꯣꯒꯤ ꯅꯦꯠ ꯃꯅꯨꯡꯗ ꯆꯪꯍꯟꯗꯨꯅ ꯃꯦꯆꯀꯤ ꯑꯍꯥꯟꯕ ꯒꯣꯜ ꯑꯣꯏꯍꯟꯗꯨꯅ ꯄꯥꯟꯁꯤꯜ 1-0ꯗ ꯃꯥꯡꯖꯤꯜ ꯊꯥꯕ ꯍꯧꯈꯤ꯫ ꯀ꯭ꯔꯣꯁꯤꯌꯥꯅ ꯒꯣꯜ ꯃꯥꯡꯖꯤꯜ ꯊꯥꯈꯤꯕ ꯑꯗꯨ ꯃꯇꯝ ꯀꯨꯏꯅ ꯂꯩꯕ ꯉꯝꯈꯤꯗꯦ꯫ ꯃꯦꯆꯀꯤ 8ꯁꯨꯕ ꯃꯤꯅꯠꯇ ꯀ꯭ꯔꯣꯁꯤꯌꯥꯒꯤ ꯂꯣꯚ꯭ꯔꯣ ꯃꯥꯖꯦꯔꯅ ꯈꯥꯏꯗꯣꯔꯛꯄ ꯀ꯭ꯔꯣꯁ ꯑꯃ ꯃꯈꯣꯏꯒꯤ ꯁꯥꯟꯅꯔꯣꯏꯁꯤꯡꯅ ꯐꯪꯕ ꯉꯝꯗꯅ ꯃꯣꯔꯣꯀꯣꯒꯤ ꯑꯥꯁꯔꯐ ꯗꯥꯅꯤꯅ ꯐꯪꯈꯤꯕꯗꯒꯤ ꯍꯦꯗꯤꯡ ꯇꯧꯁꯤꯟꯕꯗ ꯒꯣꯜ ꯑꯣꯏꯈꯤꯕꯗꯒꯤ ꯄꯥꯟꯁꯤꯜ 1-1ꯗ ꯃꯥꯟꯅꯗꯨꯅ ꯂꯩꯈꯤ꯫ ꯒꯣꯜ ꯃꯥꯟꯅꯈꯤꯕꯗꯒꯤ ꯇꯤꯝ ꯑꯅꯤꯒꯤ ꯁꯥꯟꯅꯔꯣꯏꯁꯤꯡ ꯕꯣꯜ ꯄꯥꯏꯕꯒꯤ ꯆꯥꯡ ꯃꯥꯟꯅꯔꯛꯈꯤ꯫ ꯇꯤꯝ ꯑꯅꯤꯒꯤ ꯁꯥꯟꯅꯔꯣꯏꯁꯤꯡꯅ ꯑꯍꯦꯟꯕ ꯒꯣꯜ ꯆꯟꯁꯤꯟꯅꯅꯕ ꯍꯣꯠꯅꯔꯛꯈ꯭ꯔꯕꯁꯨ ꯃꯦꯆꯀꯤ ꯄꯨꯡꯈꯥꯏ ꯍꯦꯟꯅ ꯍꯧꯖꯤꯟꯈ꯭ꯔꯕ ꯐꯥꯎꯕꯗ ꯈꯨꯗꯣꯡꯆꯥꯕ ꯐꯪꯅꯈꯤꯗꯦ꯫ ꯀ꯭ꯔꯣꯁꯤꯌꯥꯒꯤ ꯁꯥꯟꯅꯔꯣꯏꯁꯤꯡꯅ ꯑꯍꯦꯟꯕ ꯒꯣꯜ ꯆꯟꯁꯤꯟꯅꯅꯕ ꯍꯣꯠꯅꯔꯛꯈꯤꯕ ꯑꯦꯇꯦꯛꯁꯤꯡ ꯑꯗꯨ ꯃꯣꯔꯣꯀꯣꯒꯤ ꯗꯤꯐꯦꯟꯗꯔꯁꯤꯡꯅ ꯑꯔꯦꯝꯕ ꯇꯥꯍꯟꯈꯤ꯫ ꯑꯗꯨꯕꯨ ꯁꯥꯟꯅꯕꯒꯤ 42ꯁꯨꯕ ꯃꯤꯅꯠꯇ ꯃꯣꯔꯣꯀꯣꯒꯤ ꯁꯥꯟꯅꯔꯣꯏꯁꯤꯡꯅ ꯆꯠꯊꯔꯛꯄ ꯑꯦꯇꯦꯛ ꯑꯃꯗ ꯃꯥꯔꯀꯣ ꯔꯤꯕꯥꯖꯥꯅ ꯁꯦꯝꯂꯛꯄ ꯌꯥꯝꯅ ꯐꯖꯕ ꯈꯨꯗꯣꯡꯆꯥꯕ ꯑꯃꯗ ꯇꯤꯝꯃꯦꯠ ꯃꯤꯁꯂꯚ ꯑꯣꯔꯁꯤꯛꯅ ꯃꯍꯥꯛꯀꯤ ꯌꯦꯠ ꯊꯪꯕ ꯈꯣꯡꯅ ꯀꯥꯎꯁꯤꯟꯕꯗ ꯒꯣꯜ ꯑꯣꯏꯗꯨꯅ ꯄꯥꯟꯁꯤꯜ 2-1ꯗ ꯃꯥꯡꯖꯤꯜ ꯊꯥꯔꯒ ꯑꯍꯥꯟꯕ ꯍꯥꯞ ꯂꯣꯏꯁꯤꯟꯈꯤ꯫ ꯑꯅꯤꯁꯨꯕ ꯍꯥꯞ ꯁꯥꯟꯅꯔꯛꯄꯗ ꯒꯣꯜ ꯃꯥꯡꯖꯤꯜ ꯊꯥꯔꯤꯕ ꯃꯣꯔꯣꯀꯣꯒꯤ ꯁꯥꯟꯅꯔꯣꯏꯁꯤꯡꯅ ꯑꯦꯇꯦꯛ ꯍꯦꯟꯅ ꯆꯠꯊꯗꯨꯅ ꯑꯍꯦꯟꯕ ꯒꯣꯜ ꯆꯟꯁꯤꯟꯅꯅꯕ ꯇꯟꯖꯥ ꯊꯤꯗꯨꯅ ꯂꯥꯛꯈ꯭ꯔꯕꯁꯨ ꯃꯣꯔꯣꯀꯣꯒꯤ ꯗꯤꯐꯦꯟꯗꯔꯁꯤꯡꯅ ꯅꯤꯡꯊꯤꯅ ꯀꯟꯇ꯭ꯔꯣꯜ ꯇꯧꯕ ꯉꯝꯈꯤ꯫ ꯁꯥꯟꯅꯕꯒꯤ 74ꯁꯨꯕ ꯃꯤꯅꯠꯇ ꯃꯣꯔꯣꯀꯣꯒꯤ ꯌꯧꯁꯦꯐ ꯏꯟ-ꯅꯦꯁꯤꯔꯤꯅ ꯀꯥꯎꯁꯤꯜꯂꯛꯄ ꯗꯥꯏꯔꯦꯛ ꯀꯤꯛ ꯑꯃ ꯀ꯭ꯔꯣꯁꯤꯌꯥꯒꯤ ꯒꯣꯜꯀꯤꯄꯔꯅ ꯐꯥꯈꯤꯕꯗꯒꯤ ꯒꯣꯜ ꯃꯥꯟꯅꯍꯟꯕ ꯌꯥꯔꯝꯕ ꯈꯨꯗꯣꯡꯆꯥꯕ ꯑꯃꯁꯨ ꯃꯥꯡꯖꯈꯤ꯫ ꯃꯦꯆꯀꯤ ꯑꯄꯤꯕ ꯃꯇꯝ ꯂꯣꯏꯁꯤꯜꯂꯛꯂꯕ ꯐꯥꯎꯕꯗ ꯃꯣꯔꯣꯀꯣꯅ ꯁꯣꯠꯊꯔꯤꯕ ꯒꯣꯜ ꯍꯟꯗꯣꯛꯄ ꯉꯝꯈꯤꯗꯕꯗꯒꯤ ꯃꯦꯆ ꯑꯁꯤ ꯀ꯭ꯔꯣꯁꯤꯌꯥꯅ ꯃꯈꯣꯏꯕꯨ 2-1ꯗ ꯃꯥꯏꯊꯤꯕ ꯄꯤꯔꯝꯂꯒ ꯑꯍꯨꯝꯁꯨꯕ ꯄꯣꯖꯤꯁꯟ ꯀꯟꯕ ꯉꯝꯈꯤ꯫ ꯀꯥꯇꯔ ꯐꯤꯐꯥ ꯋꯥꯔꯜ ꯀꯞ 2022ꯒꯤ ꯉꯁꯤ ꯗꯣꯍꯥꯒꯤ ꯂꯨꯁꯦꯜ ꯁ꯭ꯇꯦꯗꯤꯌꯝꯗ ꯁꯥꯟꯅꯒꯗꯕ ꯐꯥꯏꯅꯦꯜ ꯃꯦꯆꯇ ꯗꯤꯐꯦꯟꯗꯤꯡ ꯆꯦꯝꯄꯤꯌꯟ ꯐ꯭ꯔꯦꯟꯁꯅ ꯑꯁꯇ꯭ꯔꯦꯂꯤꯌꯥ ꯉꯥꯛꯄꯤꯒꯅꯤ꯫ ꯑꯥꯔꯖꯦꯟꯇꯤꯅꯥꯒ ꯂꯝꯕꯥ ꯇꯧꯅꯔꯒꯅꯤ꯫ ꯂꯩꯕꯥꯛ ꯑꯅꯤ ꯑꯁꯤ ꯇꯣꯔꯅꯥꯃꯦꯟ ꯑꯁꯤꯒꯤ ꯄꯨꯋꯥꯔꯤꯗ 13ꯔꯛ ꯁꯨꯕ ꯑꯣꯏꯅ ꯁꯥꯟꯅꯒꯗꯕꯅꯤ꯫ ꯑꯥꯔꯖꯦꯟꯇꯤꯅꯥ ꯑꯃꯁꯨꯡ ꯐ꯭ꯔꯦꯟꯁ ꯇꯣꯔꯅꯥꯃꯦꯟ ꯑꯁꯤꯒꯤ ꯇꯥꯏꯇꯜ ꯑꯅꯤ ꯑꯅꯤ ꯂꯧꯕ ꯉꯝꯈ꯭ꯔꯕꯅꯤ꯫ ꯉꯁꯤ ꯁꯥꯟꯅꯒꯗꯧꯔꯤꯕ ꯐꯥꯏꯅꯦꯜ ꯃꯦꯆ ꯑꯁꯤꯅ ꯇꯤꯝ ꯑꯅꯤꯃꯛꯅ ꯑꯍꯨꯝꯂꯛ ꯁꯨꯕ ꯇꯥꯏꯇꯜ ꯂꯧꯅꯅꯕ ꯃꯤꯠꯌꯦꯡ ꯊꯝꯅꯔꯤ꯫ ꯑꯥꯔꯖꯦꯟꯇꯤꯅꯥꯅ ꯇꯣꯔꯅꯥꯃꯦꯟ ꯑꯁꯤꯒꯤ ꯑꯍꯥꯟꯕ ꯁꯦꯃꯤ ꯐꯥꯏꯅꯦꯜꯗ ꯃꯃꯥꯡ ꯏꯗꯤꯁꯟꯒꯤ ꯔꯅꯔꯁ ꯑꯞ ꯀ꯭ꯔꯣꯁꯤꯌꯥꯕꯨ ꯄꯥꯟꯁꯤꯜ 3-0ꯗ ꯃꯥꯏꯊꯤꯕ ꯄꯤꯔꯝꯂꯒ ꯐꯥꯏꯅꯦꯜ ꯆꯪꯂꯛꯄꯅꯤ꯫ ꯑꯗꯨꯒ ꯗꯤꯐꯦꯟꯗꯤꯡ ꯆꯦꯝꯄꯤꯌꯟ ꯐ꯭ꯔꯦꯟꯁꯅ ꯑꯅꯤꯁꯨꯕ ꯁꯦꯃꯤ ꯐꯥꯏꯅꯦꯜꯗ ꯃꯣꯔꯣꯀꯣꯕꯨ 2-0ꯗ ꯊꯣꯏꯔꯝꯂꯒ ꯊꯪꯅ ꯊꯪꯅꯅ ꯑꯅꯤꯔꯛ ꯁꯨꯕ ꯑꯣꯏꯅ ꯐꯥꯏꯅꯦꯜ ꯌꯧꯔꯛꯄꯅꯤ꯫ ꯇꯣꯔꯅꯥꯃꯦꯟ ꯑꯁꯤꯒꯤ ꯄꯨꯋꯥꯔꯤꯗ ꯂꯩꯕꯥꯛ ꯑꯅꯤꯅ ꯃꯃꯥꯡꯗ ꯄꯨꯟꯅ ꯃꯦꯆ 13 ꯁꯥꯟꯅꯈꯤꯕꯗ ꯑꯥꯔꯖꯦꯟꯇꯤꯅꯥꯅ ꯃꯦꯆ ꯇꯔꯨꯛ ꯃꯥꯏ ꯄꯥꯛꯂꯒ ꯐ꯭ꯔꯦꯟꯁꯅ ꯁꯨꯞꯅꯒꯤ ꯃꯦꯆ ꯑꯍꯨꯝ ꯃꯥꯏ ꯄꯥꯛꯂꯤ, ꯑꯗꯨꯒ ꯃꯦꯆ ꯑꯍꯨꯝꯅ ꯗ꯭ꯔꯣ ꯆꯠꯂꯤ꯫ ꯑꯥꯔꯖꯦꯟꯇꯤꯅꯥ ꯑꯃꯁꯨꯡ ꯐ꯭ꯔꯦꯟꯁ 1930ꯗ ꯎꯔꯨꯒ꯭ꯋꯦꯅ ꯌꯨꯝꯕꯨ ꯑꯣꯏꯗꯨꯅ ꯄꯥꯡꯊꯣꯛꯈꯤꯕ ꯋꯥꯔꯜ ꯀꯞꯀꯤ ꯒ꯭ꯔꯨꯞ ꯁ꯭ꯇꯦꯖꯇ ꯁꯥꯟꯅꯈ꯭ꯔꯕ ꯃꯇꯨꯡ ꯍꯟꯗꯛꯀꯤ ꯑꯁꯤꯅ ꯑꯍꯥꯟꯕ ꯑꯣꯏꯅ ꯂꯝꯕꯥ ꯇꯧꯅꯒꯗꯕꯅꯤ꯫ ꯃꯦꯆ ꯑꯁꯤꯅ ꯑꯥꯔꯖꯦꯟꯇꯤꯅꯥꯒꯤ ꯂꯨꯏꯁ ꯃꯣꯟꯇꯤꯅ ꯃꯦꯆꯀꯤ 81ꯁꯨꯕ ꯃꯤꯅꯤꯠꯇ ꯑꯃꯠꯇ ꯉꯥꯏꯔꯕ ꯒꯣꯜꯒꯤ ꯃꯇꯦꯡꯅ ꯐ꯭ꯔꯦꯟꯁꯄꯨ ꯃꯥꯏꯊꯤꯕ ꯄꯤꯔꯝꯂꯒ ꯇꯣꯔꯅꯥꯃꯦꯟ ꯑꯁꯤꯗꯒꯤ ꯉꯟꯅ ꯂꯩꯍꯧꯈꯤ꯫ ꯂꯩꯕꯥꯛ ꯑꯅꯤꯅ ꯏꯪ 1978ꯗ ꯑꯥꯔꯖꯦꯟꯇꯤꯅꯥꯅ ꯌꯨꯝꯕꯨ ꯑꯣꯏꯗꯨꯅ ꯄꯥꯡꯊꯣꯛꯈꯤꯕ ꯋꯥꯔꯜ ꯀꯞꯇ ꯑꯃꯨꯛ ꯍꯟꯅ ꯂꯝꯕꯥ ꯇꯧꯅꯈꯤ꯫ ꯒ꯭ꯔꯨꯞ ꯁ꯭ꯇꯦꯖꯇ ꯌꯨꯝꯕꯨ ꯑꯥꯔꯖꯦꯟꯇꯤꯅꯥꯅ ꯐ꯭ꯔꯦꯟꯁꯄꯨ ꯄꯥꯟꯁꯤꯜ 2-1ꯗ ꯃꯥꯏꯊꯤꯕ ꯄꯤꯔꯝꯂꯒ ꯇꯣꯔꯅꯥꯃꯦꯟ ꯑꯁꯤꯗꯒꯤ ꯃꯄꯥꯟ ꯊꯣꯛꯍꯟꯈꯤ꯫ ꯗꯦꯅꯤꯌꯦꯜ ꯄꯥꯁꯥꯔꯦꯜꯂꯥꯅ ꯑꯍꯥꯟꯕ ꯍꯥꯞꯇ ꯒꯣꯜ ꯆꯟꯗꯨꯅ ꯑꯥꯔꯖꯦꯟꯇꯤꯅꯥꯕꯨ ꯃꯥꯡꯖꯤꯜ ꯊꯥꯍꯟꯈꯤ꯫ ꯂꯩꯕꯥꯛ ꯑꯅꯤꯅ ꯏꯪ 2018 ꯔꯁꯤꯌꯥ ꯋꯥꯔꯜ ꯀꯞꯇ ꯑꯔꯣꯏꯕ ꯑꯣꯏꯅ ꯁꯥꯟꯅꯈꯤꯕꯗ ꯔꯥꯎꯟ ꯑꯣꯐ 16ꯗ ꯐ꯭ꯔꯦꯟꯁꯅ ꯑꯥꯔꯖꯦꯟꯇꯤꯅꯥꯕꯨ ꯒꯣꯜ 4-3ꯗ ꯃꯥꯏꯊꯤꯕ ꯄꯤꯔꯝꯂꯒ ꯀ꯭ꯋꯥꯔꯇꯔ ꯐꯥꯏꯅꯦꯜ ꯆꯪꯂꯛꯈꯤ꯫ ꯃꯦꯆ ꯑꯁꯤꯒꯤ 13ꯁꯨꯕ ꯃꯤꯅꯠꯇ ꯐ꯭ꯔꯦꯟꯁꯅ ꯐꯪꯈꯤꯕ ꯄꯦꯅꯥꯜꯇꯤ ꯑꯃꯒꯤ ꯃꯇꯦꯡꯅ ꯑꯦꯟꯇꯣꯏꯟ ꯒ꯭ꯔꯤꯖꯃꯥꯟꯅ ꯒꯣꯜ ꯑꯣꯟꯊꯣꯛꯇꯨꯅ ꯄꯥꯟꯁꯤꯜ 1-0ꯗ ꯃꯥꯡꯖꯤꯜ ꯊꯥꯈꯤꯕꯅꯤ꯫ ꯁꯥꯟꯅꯕꯒꯤ 41ꯁꯨꯕ ꯑꯃꯁꯨꯡ 48ꯁꯨꯕ ꯃꯤꯅꯠꯇ ꯑꯦꯟꯖꯦꯜ ꯗꯤ ꯃꯥꯔꯤꯌꯥ ꯑꯃꯁꯨꯡ ꯒꯦꯕ꯭ꯔꯤꯌꯦꯜ ꯃꯦꯔꯀꯥꯗꯣꯅ ꯒꯣꯜ ꯑꯃꯃꯝ ꯆꯟꯈꯤꯕꯗꯒꯤ ꯑꯥꯔꯖꯦꯟꯇꯤꯅꯥꯅ ꯃꯥꯡꯖꯤꯜ ꯊꯥꯈꯤ꯫ ꯏꯟꯗꯤꯌꯟ ꯁꯨꯄꯔ ꯂꯤꯒꯀꯤ ꯉꯔꯥꯡ ꯁꯥꯟꯅꯈꯤꯕ ꯂꯤꯒ ꯃꯦꯆꯁꯤꯡꯗ FC Goa ꯑꯃꯁꯨꯡ ꯕꯦꯡꯒꯂꯨꯔꯨ FC ꯃꯥꯏ ꯄꯥꯛꯇꯨꯅ ꯐꯨꯜ ꯄꯣꯏꯟꯠ ꯐꯪꯈ꯭ꯔꯦ꯫ ꯇꯣꯔꯅꯥꯃꯦꯟꯠ ꯑꯁꯤꯒꯤ ꯉꯔꯥꯡ ꯑꯊꯦꯡꯕꯗ ꯁꯥꯟꯅꯈꯤꯕ ꯂꯤꯒ ꯃꯦꯆ ꯑꯃꯗ FC ꯒꯋꯥꯅ ꯅꯣꯔꯊ ꯏꯁ꯭ꯠ ꯌꯨꯅꯥꯏꯇꯦꯗ FCꯕꯨ ꯄꯥꯟꯁꯤꯜ 2-1ꯗ ꯃꯥꯏꯊꯤꯕ ꯄꯤꯔꯝꯈꯤ, ꯑꯗꯨꯒ ꯕꯦꯡꯒꯂꯨꯔꯨ FCꯅ ꯖꯝꯁꯦꯗꯄꯨꯔꯕꯨ ꯄꯥꯟꯁꯤꯜ 1-0ꯗ ꯃꯥꯏꯊꯤꯕ ꯄꯤꯔꯝꯈꯤ꯫ FC ꯒꯋꯥꯅ ꯌꯨꯝꯕꯨ ꯑꯣꯏꯔꯒ ꯅꯣꯔꯊ ꯏꯁ꯭ꯠꯇ ꯁꯥꯟꯅꯈꯤꯕ ꯃꯦꯆ ꯑꯁꯤꯗ ꯒꯋꯥꯒꯤ ꯏꯗꯨ ꯕꯦꯗꯤꯌꯥ ꯑꯃꯁꯨꯡ ꯒ꯭ꯋꯥꯔꯣꯛꯁꯦꯅ ꯃꯊꯪꯁꯤꯅ ꯁꯥꯟꯅꯕꯒꯤ 10 ꯑꯃꯁꯨꯡ 20ꯁꯨꯕ ꯃꯤꯅꯠꯇ ꯒꯣꯜ ꯑꯃꯃꯝ ꯆꯟꯗꯨꯅ 2-0ꯗ ꯃꯥꯡꯖꯤꯜ ꯊꯥꯔꯒ ꯑꯍꯥꯟꯕ ꯍꯥꯐ ꯂꯣꯏꯁꯤꯟꯈꯤ꯫ ꯑꯅꯤꯁꯨꯕ ꯍꯥꯐ ꯁꯥꯟꯅꯔꯛꯄꯗ ꯃꯇꯝ ꯀꯨꯏꯅ ꯑꯍꯦꯟꯕ ꯒꯣꯜ ꯆꯟꯅꯗꯅ ꯂꯥꯛꯈ꯭ꯔꯕ ꯃꯇꯨꯡ, ꯏꯟꯖꯨꯔꯤ ꯇꯥꯏꯝꯗ ꯅꯣꯔꯊ ꯏꯁ꯭ꯠꯀꯤ ꯖꯣꯔꯗꯥꯟꯅ ꯄꯦꯅꯥꯜꯇꯤ ꯑꯃꯒꯤ ꯃꯇꯦꯡꯅ ꯒꯣꯜ ꯑꯃ ꯍꯟꯗꯣꯛꯈ꯭ꯔꯕꯁꯨ, ꯃꯈꯣꯏꯒꯤ ꯇꯤꯝ ꯃꯦꯆ ꯑꯁꯤ 1-2ꯗ ꯃꯥꯏꯊꯤꯍꯧꯈꯤ꯫ ꯕꯦꯡꯒꯂꯨꯔꯨꯅ ꯖꯝꯁꯦꯗꯄꯨꯔꯕꯨ ꯃꯥꯏꯊꯤꯕ ꯄꯤꯕꯗ ꯑꯃꯠꯇ ꯉꯥꯏꯔꯕ ꯕꯦꯡꯒꯂꯨꯔꯨꯒꯤ ꯒꯣꯜ ꯑꯁꯤ ꯁꯥꯟꯅꯕꯒꯤ 5ꯁꯨꯕ ꯃꯤꯅꯠꯇ ꯗꯥꯅꯤꯁ ꯐꯥꯔꯨꯛꯅ ꯆꯟꯈꯤꯕꯅꯤ꯫ ꯁ꯭ꯀꯤꯄꯔ ꯁꯕꯤꯇꯥ ꯄꯨꯅꯤꯌꯥꯅ ꯕꯥꯔꯒꯤ ꯃꯈꯥꯗ ꯂꯩꯗꯨꯅ ꯁꯤꯡꯊꯥꯅꯤꯡꯉꯥꯏ ꯑꯣꯏꯔꯕ ꯄꯔꯐꯣꯔꯃꯦꯟꯁ ꯎꯠꯄ ꯉꯝꯈꯤꯕꯗꯒꯤ ꯏꯟꯗꯤꯌꯥꯅ ꯑꯥꯌꯔꯂꯦꯟꯕꯨ ꯁꯨꯠ ꯑꯥꯎꯠꯇ ꯒꯣꯜ 2-1ꯗ ꯃꯥꯏꯊꯤꯕ ꯄꯤꯔꯝꯂꯒ FIH hockey women's nations ꯀꯞꯀꯤ ꯐꯥꯏꯅꯦꯜꯗ ꯁ꯭ꯄꯦꯟꯒ ꯂꯝꯕꯥ ꯇꯧꯅꯔꯒꯅꯤ꯫ ꯃꯦꯆꯀꯤ ꯑꯄꯤꯕ ꯃꯇꯝꯒꯤ ꯃꯅꯨꯡꯗ ꯇꯤꯝ ꯑꯅꯤꯃꯛ ꯒꯣꯜ ꯑꯃꯃꯝꯗ ꯃꯥꯟꯅꯈꯤ꯫ ꯁꯥꯟꯅꯕꯒꯤ 13ꯁꯨꯕ ꯃꯤꯅꯠꯇ ꯑꯥꯌꯔꯂꯦꯟꯒꯤ ꯅꯥꯎꯃꯤ ꯀꯥꯔꯣꯜꯅ ꯆꯟꯈꯤꯕ ꯒꯣꯜ ꯑꯗꯨ ꯏꯟꯗꯤꯌꯥꯒꯤ ꯎꯗꯤꯇꯥꯅ ꯃꯦꯆꯀꯤ 45ꯁꯨꯕ ꯃꯤꯅꯠꯇ ꯐꯪꯈꯤꯕ ꯄꯦꯅꯥꯜꯇꯤ ꯀꯣꯔꯅꯔ ꯑꯃꯒꯤ ꯃꯇꯦꯡꯅ ꯒꯣꯜ ꯑꯣꯟꯊꯣꯛꯇꯨꯅ ꯄꯥꯟꯁꯤꯜ 1-1ꯗ ꯃꯥꯟꯅꯍꯟꯈꯤ꯫ ꯁꯨꯠ ꯑꯥꯎꯠꯇ ꯏꯟꯗꯤꯌꯥꯒꯤ ꯑꯅꯤꯁꯨꯕ ꯑꯃꯁꯨꯡ ꯑꯍꯨꯝꯁꯨꯕ ꯑꯦꯇꯦꯝꯗ ꯃꯊꯪꯁꯤꯅ ꯂꯥꯟꯔꯦꯝ ꯁꯤꯌꯥꯃꯤ ꯑꯃꯁꯨꯡ ꯁꯣꯅꯤꯀꯥꯅ ꯒꯣꯜ ꯑꯣꯟꯊꯣꯛꯄ ꯉꯝꯈꯤ꯫ ꯑꯥꯌꯔꯂꯦꯟꯒꯤ ꯑꯃꯠꯇ ꯉꯥꯏꯔꯕ ꯁꯨꯠꯑꯥꯎꯠꯀꯤ ꯒꯣꯜ ꯑꯁꯤꯅ ꯑꯍꯨꯝꯁꯨꯕ ꯑꯦꯇꯦꯝꯗ ꯍꯅꯥꯍ ꯃꯦꯀꯜꯂꯤꯞꯅ ꯆꯟꯈꯤꯕꯅꯤ꯫ ꯏꯟꯗꯤꯌꯥꯒꯤ ꯒꯣꯜꯀꯤꯄꯔ ꯁꯕꯤꯇꯥ ꯄꯨꯅꯤꯌꯥꯅ ꯕꯥꯔꯒꯤ ꯃꯈꯥꯗ ꯂꯩꯗꯨꯅ ꯏꯂꯦꯟ ꯀꯨꯔꯥꯟꯒꯤ ꯁ꯭ꯇ꯭ꯔꯥꯏꯛ ꯑꯗꯨ ꯅꯤꯡꯊꯤꯅ ꯗꯤꯐꯦꯟ ꯇꯧꯕ ꯉꯝꯈꯤ꯫ ꯃꯍꯥꯛꯅ ꯀꯦꯊꯔꯤꯟ ꯃꯨꯂꯥꯟꯒꯤ ꯁꯣꯠ ꯑꯗꯨꯁꯨ ꯂꯥꯞꯊꯣꯛꯅ ꯆꯠꯈꯤꯕꯗꯒꯤ ꯏꯟꯗꯤꯌꯥꯅ ꯃꯦꯆ ꯑꯁꯤ ꯁꯨꯠꯑꯥꯎꯠꯇ 2-1ꯗ ꯊꯣꯏꯗꯨꯅ ꯐꯥꯏꯅꯦꯜ ꯌꯧꯕ ꯉꯝꯈꯤꯕꯅꯤ꯫ ꯀꯂꯝꯕꯤꯌꯥꯒꯤ ꯁꯤꯇꯤ ꯕꯣꯒꯣꯇꯥꯗ ꯆꯠꯊꯔꯛꯄ ꯋꯦꯠꯂꯤꯐꯇꯤꯡ ꯋꯥꯔꯜꯗ ꯆꯦꯝꯄꯤꯌꯟꯁꯤꯞ 2022ꯗ ꯏꯟꯗꯤꯌꯟ ꯀꯟꯇꯤꯟꯖꯦꯟꯠꯅ ꯃꯦꯗꯜ ꯑꯅꯤ ꯂꯧꯔꯒ ꯍꯜꯂꯛꯈ꯭ꯔꯦ꯫ ꯏꯟꯗꯤꯌꯥꯒꯤ ꯃꯦꯗꯜꯁꯤꯡ ꯑꯁꯤ ꯁ꯭ꯇꯥꯔ ꯂꯤꯐꯇꯔ ꯃꯤꯔꯥꯕꯥꯏ ꯆꯅꯨꯅ ꯂꯧꯈꯤ꯫ ꯋꯥꯔꯜꯗ ꯆꯦꯝꯄꯤꯌꯟꯁꯤꯞ ꯑꯁꯤꯒꯤ ꯅꯨꯄꯥꯒꯤ ꯀꯦꯖꯤ 109 ꯃꯊꯛꯀꯤ ꯀꯦꯇꯥꯒꯣꯔꯤꯗ ꯁꯔꯨꯛ ꯌꯥꯔꯤꯕ Commonwealth Games bronze medalist Indian weightlifter Gurdeep ꯁꯤꯡ 21ꯁꯨꯕ ꯄꯣꯖꯤꯁꯟ ꯇꯥꯍꯧꯕꯗꯒꯤ ꯅꯤꯡꯕ ꯀꯥꯏꯍꯧꯈꯤ꯫ ꯑꯥꯔꯖꯦꯟꯇꯤꯅꯥꯒ ꯉꯁꯤ ꯁꯥꯟꯅꯒꯗꯧꯔꯤꯕ ꯐꯤꯐꯥ ꯋꯥꯔꯜꯗ ꯀꯞ 2022ꯒꯤ ꯃꯥꯡꯑꯣꯏꯅꯅ ꯐ꯭ꯔꯦꯟꯁꯀꯤ ꯁꯥꯟꯅꯔꯣꯏꯁꯤꯡ ꯐ꯭ꯂꯨ ꯅꯥꯕ ꯌꯥꯎꯔꯦ꯫ ꯐ꯭ꯔꯦꯟꯁꯀꯤ ꯗꯤꯐꯦꯟꯗꯔ ꯔꯥꯐꯦꯜ ꯚꯔꯥꯅꯦꯁꯨ ꯏꯔꯥꯏ ꯅꯨꯃꯤꯠꯇ ꯅꯥꯔꯛꯄꯗꯒꯤ ꯐꯥꯏꯅꯦꯜ ꯃꯦꯆ ꯑꯁꯤ ꯌꯥꯎꯗꯕꯒꯤ ꯐꯤꯕꯝꯗ ꯂꯩꯈ꯭ꯔꯦ꯫ ꯐ꯭ꯔꯦꯟꯁꯀꯤ ꯁꯥꯟꯅꯔꯣꯏ ꯀꯌꯥ ꯂꯣꯛ ꯊꯨꯡꯕ ꯌꯥꯎꯔꯕꯁꯨ ꯐ꯭ꯔꯦꯟꯁ ꯐꯨꯠꯕꯣꯜ ꯐꯦꯗꯔꯦꯁꯟ, FFFꯅ ꯔꯥꯐꯦꯜ ꯚꯔꯥꯅꯦ ꯑꯃꯁꯨꯡ ꯏꯕ꯭ꯔꯥꯍꯤꯃꯥ ꯀꯣꯅꯥꯇꯦ ꯈ꯭ꯋꯥꯏꯗꯒꯤ ꯅꯧꯅ ꯏꯔꯥꯏ ꯅꯨꯃꯤꯠꯇ ꯐ꯭ꯂꯨ ꯅꯥꯈ꯭ꯔꯕꯁꯨ ꯃꯈꯣꯏꯅ ꯉꯁꯤ ꯑꯥꯔꯖꯦꯟꯇꯤꯅꯥꯒ ꯁꯥꯟꯅꯒꯗꯧꯔꯤꯕ ꯋꯥꯔꯜꯗ ꯀꯞ ꯐꯥꯏꯅꯦꯜ ꯑꯁꯤꯒꯤꯗꯃꯛ ꯁꯦꯝ ꯁꯥꯕ ꯄꯨꯝꯅꯃꯛ ꯂꯣꯏꯔꯦ ꯍꯥꯏꯈꯤ꯫ ꯁꯦꯟꯇꯔ ꯕꯦꯛ ꯗꯥꯌꯣꯠ ꯎꯄꯥꯃꯦꯀꯥꯅꯣ ꯑꯃꯁꯨꯡ ꯃꯤꯗꯐꯤꯜꯗꯔ ꯑꯦꯗ꯭ꯔꯤꯌꯦꯟ ꯔꯥꯕꯤꯑꯣꯠꯁꯨ ꯅꯥꯕꯗꯒꯤ ꯌꯨꯝꯁꯀꯩꯁ ꯅꯨꯃꯤꯠꯇ ꯃꯣꯔꯣꯀꯣꯒ ꯁꯥꯟꯅꯈꯤꯕ ꯁꯦꯃꯤ ꯐꯥꯏꯅꯦꯜ ꯃꯦꯆꯇ ꯁꯥꯟꯅꯕ ꯌꯥꯎꯈꯤꯗꯕꯅꯤ꯫ ꯀꯣꯆ ꯗꯤꯗꯤꯌꯔ ꯗꯦꯁꯀꯦꯝꯄꯁꯅ ꯌꯨꯝꯁꯀꯩꯁ ꯅꯨꯃꯤꯠꯇ ꯁꯥꯟꯅꯈꯤꯕ ꯒꯦꯝꯒꯤ ꯃꯇꯨꯡꯗ ꯇꯤꯝꯒꯤ ꯁꯥꯟꯅꯔꯣꯏꯁꯤꯡꯗ ꯑꯅꯥꯕ ꯌꯥꯎꯔꯛꯂꯤꯕ ꯑꯁꯤꯗ ꯄꯥꯈꯠꯇꯅꯕ ꯍꯥꯏꯈꯤ꯫ ꯑꯇꯣꯞꯄ ꯁꯥꯟꯅꯔꯣꯏꯁꯤꯡꯗ ꯁꯟꯗꯣꯔꯛꯇꯅꯕ ꯃꯈꯣꯏꯁꯤꯡ ꯆꯦꯛꯁꯤꯟꯅ ꯊꯝꯂꯤ ꯍꯥꯏꯅꯁꯨ ꯐꯣꯡꯗꯣꯛꯈꯤ꯫ ꯁ꯭ꯇ꯭ꯔꯥꯏꯀꯔ ꯔꯦꯟꯗꯥꯜ ꯀꯣꯂꯣ ꯃꯨꯋꯥꯅꯤꯁꯨ ꯕꯦꯟꯆꯇꯒꯤ ꯊꯣꯛꯂꯛꯂꯒ ꯐ꯭ꯔꯦꯟꯁꯀꯤ ꯑꯅꯤꯁꯨꯕ ꯒꯣꯜ ꯆꯟꯗꯨꯅ ꯃꯣꯔꯣꯀꯣꯕꯨ 2-0ꯗ ꯃꯥꯏꯊꯤꯕ ꯄꯤꯕꯗ ꯑꯆꯧꯕ ꯊꯧꯗꯥꯡ ꯂꯧꯈꯤꯕꯅꯤ꯫ ꯃꯍꯥꯛꯁꯨ ꯐ꯭ꯂꯨ ꯈꯔ ꯂꯩꯔꯤ, ꯑꯗꯨꯕꯨ ꯈꯨꯗꯣꯡ ꯊꯤꯅꯤꯡꯉꯥꯏ ꯑꯣꯏꯗꯕꯅ ꯉꯁꯤ ꯁꯥꯟꯅꯒꯗꯧꯔꯤꯕ ꯐꯥꯏꯅꯦꯜ ꯃꯦꯆ ꯑꯁꯤꯒꯤꯗꯃꯛ ꯁꯦꯝ ꯁꯥꯗꯨꯅ ꯂꯩꯔꯤ ꯍꯥꯏꯅꯁꯨ ꯐꯣꯡꯗꯣꯛꯈꯤ꯫ ꯋꯥꯔꯜ ꯅꯝꯕꯔ 7 USAꯒꯤ ꯀꯣꯀꯣ ꯒꯥꯎꯐ ꯑꯃꯁꯨꯡ ꯍꯥꯟꯅꯒꯤ US open champion great ꯕ꯭ꯔꯤꯇꯦꯟꯒꯤ ꯏꯃꯥ ꯔꯥꯗꯨꯀꯥꯅꯨꯅ ꯏꯪ 2023 ꯇꯦꯅꯤꯁ ꯁꯤꯖꯟ ꯄꯨꯋꯥꯔꯤ ꯖꯅꯋꯥꯔꯤ 2ꯗꯒꯤ ꯅ꯭ꯌꯨ ꯖꯤꯂꯦꯟꯒꯤ ꯁꯤꯇꯤ ꯑꯣꯛꯂꯦꯟꯗ ꯁꯥꯟꯅꯕ ꯍꯧꯒꯗꯧꯔꯤꯕ ASB ꯀ꯭ꯂꯥꯁꯤꯛꯇꯒꯤ ꯀꯦꯝꯄꯦꯟ ꯍꯧꯗꯣꯛꯂꯒꯅꯤ꯫ WTA 250 ꯏꯚꯦꯟꯠꯇ ꯇꯣꯞ ꯁꯤꯗꯦꯗ ꯑꯣꯏꯔꯤꯕꯤ ꯃꯁꯥꯒꯤ ꯆꯍꯤ 18 ꯁꯨꯔꯕꯤ USꯀꯤ ꯀꯣꯀꯣ ꯇꯣꯔꯅꯥꯃꯦꯟ ꯑꯁꯤꯗ ꯆꯍꯤ 2ꯔꯣꯝ ꯁꯥꯟꯅꯕ ꯌꯥꯎꯔꯨꯗ꯭ꯔꯕ ꯃꯇꯨꯡ ꯏꯪ 2023ꯗ ꯁꯥꯟꯅꯒꯗꯕꯅꯤ꯫ USꯀꯤ ꯀꯣꯀꯣ ꯂꯣꯏꯅꯅ ꯇꯣꯔꯅꯥꯃꯦꯟ ꯑꯁꯤꯒꯤ ꯑꯦꯟꯇ꯭ꯔꯤ ꯂꯤꯁ꯭ꯠꯇ ꯌꯥꯎꯔꯤꯕꯁꯤꯡ ꯑꯁꯤ ꯆꯦꯛ ꯔꯤꯄꯕ꯭ꯂꯤꯛꯀꯤ ꯀꯦꯔꯣꯂꯤꯅꯥ ꯃꯨꯆꯣꯚꯥ, ꯏꯪ 2016 ꯆꯦꯝꯄꯤꯌꯟ, USꯀꯤ ꯁ꯭ꯂꯣꯅꯦ ꯁ꯭ꯇꯦꯐꯦꯟꯁ ꯑꯃꯁꯨꯡ ꯀꯅꯥꯗꯥꯒꯤ ꯂꯦꯜꯍꯥ ꯐꯔꯅꯥꯟꯗꯦꯁ ꯌꯥꯎꯔꯤ꯫ ꯃꯅꯤꯄꯨꯔ ꯚꯦꯇꯔꯟ ꯀ꯭ꯔꯤꯀꯦꯠ ꯑꯦꯁꯣꯁꯤꯑꯦꯁꯟ, MVCAꯅ ꯁꯤꯟꯗꯨꯅ ꯂꯣꯀꯦꯜ ꯒ꯭ꯔꯥꯎꯟꯗ ꯇꯤꯝ 11ꯅ ꯒ꯭ꯔꯨꯞ ꯑꯅꯤ ꯊꯣꯛꯅ ꯈꯥꯏꯗꯣꯛꯂꯒ ꯁꯔꯨꯛ ꯌꯥꯗꯨꯅ ꯆꯠꯊꯔꯤꯕ 19ꯁꯨꯕ ꯃꯅꯤꯄꯨꯔ ꯚꯦꯇꯔꯟ ꯀ꯭ꯔꯤꯀꯦꯠ ꯇꯣꯔꯅꯥꯃꯦꯟ 2022-2023ꯒꯤ ꯉꯔꯥꯡ ꯁꯥꯟꯅꯈꯤꯕ ꯃꯦꯆꯇ ꯅꯞꯁꯥ ꯈꯥ ꯏꯝꯐꯥꯜ ꯃꯥꯏ ꯄꯥꯛꯈ꯭ꯔꯦ꯫ ꯅꯨꯄꯤ ꯕꯣꯛꯁꯔ ꯃꯥꯄꯟ ꯑꯃꯁꯨꯡ ꯑꯣꯐꯤꯁꯤꯌꯦꯜ ꯃꯔꯤꯅ ꯁꯥꯕ ꯃꯅꯤꯄꯨꯔꯒꯤ ꯏꯂꯥꯏꯠ ꯋꯤꯃꯦꯟꯁ ꯕꯣꯛꯁꯤꯡ ꯇꯤꯝ ꯃꯙ꯭ꯌ ꯄ꯭ꯔꯗꯦꯁꯀꯤ ꯚꯣꯄꯥꯜꯗ ꯂꯩꯕ ꯇꯇ꯭ꯌꯥ ꯇꯣꯄꯦ ꯁ꯭ꯇꯦꯗꯤꯌꯝꯗ ꯊꯥ ꯑꯁꯤꯒꯤ 20ꯗꯒꯤ 26 ꯐꯥꯎꯕ ꯄꯥꯡꯊꯣꯛꯀꯗꯕ ꯇꯔꯨꯛꯁꯨꯕ ꯏꯂꯥꯏꯠ ꯋꯤꯃꯦꯟꯁ ꯅꯦꯁꯅꯦꯜ ꯕꯣꯛꯁꯤꯡ ꯆꯦꯝꯄꯤꯌꯟꯁꯤꯞꯇ ꯁꯔꯨꯛ ꯌꯥꯅꯅꯕ ꯉꯔꯥꯡ ꯏꯝꯐꯥꯜ ꯊꯥꯗꯣꯛꯈ꯭ꯔꯦ꯫ ꯃꯅꯤꯄꯨꯔ ꯀ꯭ꯔꯤꯀꯦꯠ ꯑꯦꯁꯣꯁꯤꯌꯦꯁꯟ, MNCAꯅ ꯁꯤꯟꯗꯨꯅ ꯇꯤꯝ ꯇꯔꯨꯛꯅ ꯁꯔꯨꯛ ꯌꯥꯗꯨꯅ ꯂꯨꯋꯥꯡꯄꯣꯛꯄ ꯀ꯭ꯔꯤꯀꯦꯠ ꯒ꯭ꯔꯥꯎꯟꯗ ꯆꯠꯊꯔꯤꯕ ꯑꯅꯤꯁꯨꯕ MNCA Women's One Day Trophy 2022-2023ꯒꯤ ꯉꯔꯥꯡ ꯁꯥꯟꯅꯈꯤꯕꯗ AKSDO ꯈꯥꯉꯕꯣꯛ ꯃꯥꯏ ꯄꯥꯛꯈ꯭ꯔꯦ꯫ ꯇꯣꯔꯅꯥꯃꯦꯟꯠꯀꯤ ꯑꯅꯤꯁꯨꯕ ꯃꯦꯆ ꯑꯣꯏꯅ ꯁꯥꯟꯅꯈꯤꯕ ꯑꯁꯤꯗ AKSDOꯅ ꯐꯣꯁ ꯈꯦꯇ꯭ꯔꯤꯒꯥꯎꯕꯨ ꯔꯟ 9ꯗ ꯃꯥꯏꯊꯤꯕ ꯄꯤꯈꯤꯕꯅꯤ꯫ ꯑꯣꯜ ꯃꯅꯤꯄꯨꯔ ꯃꯨꯛꯅꯥ ꯑꯦꯁꯣꯁꯤꯌꯦꯁꯟꯒꯤ ꯃꯈꯥꯗ ꯏꯔꯝꯗꯝꯒꯤ ꯏꯅꯥꯠ ꯌꯣꯛꯈꯠ ꯂꯨꯞ ꯏꯔꯤꯌꯣꯜꯅ ꯁꯤꯟꯗꯨꯅ WSC ground ꯁꯤꯡꯖꯃꯩ ꯋꯥꯏꯈꯣꯝ ꯂꯩꯀꯥꯏ ꯂꯥꯏꯔꯦꯝꯕꯤ ꯂꯝꯄꯥꯛꯇ ꯆꯠꯊꯔꯤꯕ ꯑꯅꯤꯁꯨꯕ ꯁ꯭ꯇꯦꯠ ꯂꯦꯚꯦꯜ ꯃꯨꯛꯅꯥ ꯇꯥꯈꯠꯅꯕꯒꯤ KG 65 ꯃꯈꯥꯒꯤ ꯑꯍꯥꯟꯕ ꯁꯦꯃꯤ ꯐꯥꯏꯅꯦꯜꯗ ꯃꯌꯥꯡ ꯏꯝꯐꯥꯜꯒꯤ ꯑꯉꯣꯝ ꯋꯥꯡꯂꯦꯟ ꯑꯃꯁꯨꯡ ꯍꯩꯔꯣꯛꯀꯤ L ꯃꯣꯃꯣꯆꯥ, ꯑꯗꯨꯒ ꯑꯅꯤꯁꯨꯕ ꯁꯦꯃꯤ ꯐꯥꯏꯅꯦꯜꯗꯅ ꯇꯧꯕꯨꯜꯒꯤ M ꯔꯥꯃꯦꯁꯆꯟꯗ꯭ꯔ ꯑꯃꯁꯨꯡ ꯍꯩꯔꯣꯛꯀꯤ KS ꯕꯨꯡꯉꯣꯕꯤꯅ ꯁꯥꯟꯅꯔꯒꯅꯤ꯫ ꯑꯃꯗꯤ ꯍꯤꯔꯣ ꯑꯥꯏ ꯂꯤꯒ 2022-2023ꯒꯤ ꯃꯦꯆ ꯑꯃ ꯑꯣꯏꯅ ꯑꯥꯏꯖꯣꯜꯒꯤ ꯔꯟꯖꯤꯕ ꯒꯥꯟꯙꯤ ꯁ꯭ꯇꯦꯗꯤꯌꯝꯗ ꯁꯥꯟꯅꯈꯤꯕꯗ ꯌꯨꯝꯕꯨ ꯑꯥꯏꯖꯣꯜ FCꯅ ꯀꯦꯟꯀ꯭ꯔꯦ FCꯕꯨ ꯄꯥꯟꯁꯤꯜ 4-0ꯗ ꯃꯥꯏꯊꯤꯕ ꯄꯤꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ Chief minister N Biren north eastern ꯀꯥꯎꯟꯁꯤꯜꯒꯤ ꯒꯣꯜꯗꯟ ꯖꯨꯕꯤꯂꯤ ꯌꯥꯎꯅꯅꯕ ꯁꯤꯂꯣꯡꯗ ꯉꯔꯥꯡ ꯊꯨꯡꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯍꯤꯟꯗꯤ ꯂꯥꯏꯕ꯭ꯔꯦꯔꯤ 10 ꯑꯃꯁꯨꯡ ꯂꯝꯕꯤ ꯑꯃ ꯉꯁꯤ ꯁꯤꯂꯣꯡꯗ ꯁꯪꯒꯥꯒꯗꯧꯔꯤ꯫ ꯁꯥꯌꯣꯒꯤ ꯀꯥꯡꯕꯨꯅ ꯕꯤꯁꯃꯦꯃꯥꯗ ꯃꯅꯤꯄꯨꯔꯒꯤ ꯇ꯭ꯔꯛ ꯑꯃ ꯃꯩ ꯊꯥꯗꯣꯛꯈ꯭ꯔꯦ꯫ ꯈ꯭ꯔꯤꯁꯃꯥꯁꯀꯤ ꯌꯦꯡꯂꯒ ꯃꯥꯎ ꯃꯅꯤꯄꯨꯔ ꯍꯦꯂꯤ ꯁꯥꯔꯚꯤꯁ ꯊꯝꯃꯨ ꯍꯥꯏꯅ ꯀꯃꯤꯇꯤꯒꯤ ꯃꯥꯏꯀꯩꯗꯒꯤ ꯐꯣꯡꯗꯣꯔꯛꯂꯤ꯫ ꯅꯨꯃꯤꯠ 3ꯅꯤ ꯆꯠꯊꯒꯗꯕ ꯑꯣꯔꯦꯟꯖ ꯐꯦꯁꯇꯤꯚꯦꯜ ꯇꯃꯦꯡꯂꯣꯡꯗ ꯍꯧꯗꯣꯛꯈ꯭ꯔꯦ꯫ ꯇꯣꯈꯥꯏꯕ ꯀꯨꯀꯤꯂꯦꯟ ꯇꯥꯟꯒꯦ ꯍꯥꯏꯔꯕꯁꯨ ꯑꯇꯣꯞꯄ ꯂꯝꯗ ꯇꯥꯜꯂꯨꯁꯣ, ꯃꯅꯤꯄꯨꯔ ꯊꯨꯒꯥꯏꯅꯅꯕ ꯍꯣꯠꯅꯔꯛꯄ ꯄꯨꯝꯅꯃꯛ ꯏ ꯀꯠꯇꯨꯅ ꯊꯦꯡꯅꯒꯅꯤ꯫ ꯃꯅꯤꯄꯨꯔ ꯀꯥꯏꯕ ꯌꯥꯕ ꯐꯨꯔꯨꯞꯀꯤ ꯃꯤꯡꯗ ꯒ꯭ꯔꯦꯇꯔ ꯅꯥꯒꯥꯂꯦꯟ, ꯀꯨꯀꯤꯂꯦꯟꯅꯆꯤꯡꯕꯒꯤ ꯗꯤꯃꯥꯟꯁꯤꯡ ꯃꯤꯌꯥꯝꯒ ꯂꯣꯏꯅꯅ ꯆꯞ ꯆꯥꯅ ꯊꯦꯡꯅꯒꯅꯤ ꯍꯥꯏꯅ ꯌꯨꯁꯤꯑꯦꯝꯅ ꯐꯣꯡꯗꯣꯛꯈ꯭ꯔꯦ꯫ ꯅꯤꯇꯥꯏꯄꯥꯠ ꯆꯨꯊꯦꯛꯇ ꯄꯥꯀꯤꯁꯇꯥꯟꯒꯤ ꯐꯣꯔꯦꯟ ꯃꯤꯅꯤꯁꯇꯔ ꯕꯤꯂꯥꯋꯥꯟꯒꯤ ꯃꯤꯇꯝ ꯃꯩ ꯊꯥꯗꯨꯅ ꯕꯤꯖꯦꯄꯤꯅ ꯄꯥꯀꯤꯁꯇꯥꯟꯒꯤ ꯃꯥꯌꯣꯛꯇ ꯄ꯭ꯔꯣꯇꯦꯁ ꯇꯧꯈ꯭ꯔꯦ꯫ ꯈꯣꯡꯃꯟ ꯃꯪꯖꯤꯟꯗ ꯂꯝꯕꯤ ꯅꯝꯊꯈꯤꯕꯗꯒꯤ ꯃꯤꯌꯥꯝ ꯑꯋꯥꯕ ꯃꯥꯌꯣꯛꯅꯔꯦ ꯍꯥꯏꯔꯤ꯫ ꯔꯥꯍꯨꯜ ꯒꯥꯟꯙꯤꯒꯤ ꯏꯂꯦꯛꯁꯟ ꯆꯦꯂꯦꯟꯖ ꯇꯧꯔꯛꯈꯤꯕ ꯄꯤꯇꯤꯁꯟ ꯁꯨꯄ꯭ꯔꯤꯝ ꯀꯣꯔꯠꯅ ꯗꯤꯁꯃꯤꯁ ꯇꯧꯈ꯭ꯔꯦ꯫ ꯂꯩꯕꯥꯛ ꯁꯦꯝꯒꯠꯄꯗ ꯂꯅꯥꯏ ꯃꯍꯩꯂꯣꯏꯁꯪꯁꯤꯡꯅꯁꯨ ꯑꯆꯧꯕ ꯊꯧꯗꯥꯡ ꯂꯧꯔꯤ ꯍꯥꯏꯅ ꯑꯦꯝꯑꯦꯜꯑꯦ ꯑꯣꯀ꯭ꯔꯝ ꯁꯨꯔꯖꯀꯨꯃꯥꯔꯅ ꯐꯣꯡꯗꯣꯛꯈ꯭ꯔꯦ꯫ ꯁꯥꯄꯣ ꯑꯃꯁꯨꯡ ꯃꯥꯎ ꯀꯥꯎꯟꯁꯤꯜ ꯋꯥꯔꯤ ꯁꯥꯟꯅꯗꯨꯅ ꯌꯥꯁꯤꯟꯅꯕꯤꯌꯨ ꯍꯥꯏꯅ ꯑꯥꯠꯁꯨꯝꯒꯤ ꯃꯥꯏꯀꯩꯗꯒꯤ ꯐꯣꯡꯗꯣꯔꯛꯂꯤ꯫ ꯁꯨ ꯇꯣꯛꯀꯗꯕꯅꯤ ꯍꯥꯏꯕ ꯃꯤꯌꯥꯝꯒꯤ ꯈꯣꯡꯖꯪ ꯍꯦꯟꯅ ꯀꯟꯁꯤꯜꯂꯛꯂꯦ꯫ ꯑꯥꯏꯑꯦꯝꯁꯤꯒꯤ ꯁ꯭ꯇꯥꯐ ꯑꯅꯤꯅ ꯂꯥꯜꯂꯦ ꯍꯥꯏꯖꯕꯗꯒꯤ ꯄꯣꯠꯐꯝ ꯐꯝꯕꯤꯁꯤꯡꯅ ꯉꯥꯛꯄꯤꯈ꯭ꯔꯦ ꯍꯥꯏꯔꯤ꯫ ꯑꯃꯗꯤ ꯔꯣꯃꯤ ꯃꯩꯇꯩꯒꯤ ꯑꯩꯈꯣꯏꯒꯤ ꯌꯨꯝꯅ ꯑꯥꯏꯑꯦꯐꯑꯦꯐꯀꯦꯗ ꯃꯅꯥ ꯀꯌꯥ ꯐꯪꯂꯛꯂꯦ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤ ꯑꯣꯏꯅꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯑꯃꯨꯛꯀ ꯍꯟꯅ ꯄꯨꯁꯄꯥꯔꯥꯅꯤ ꯂꯥꯏꯁ꯭ꯔꯝꯅ ꯈꯨꯔꯨꯝꯖꯔꯤ꯫ ꯊꯕꯛꯀꯤ ꯄꯥꯎ ꯄꯤꯖꯔꯤ꯫ ꯌꯨꯊ ꯚꯣꯂꯨꯟꯇꯤꯌꯔꯁ ꯌꯨꯅꯤꯌꯟ, YVU, ꯂꯣꯏꯅꯅ YVUꯒꯤ ꯑꯦꯟꯇꯤꯇꯤ ꯑꯃ ꯑꯣꯏꯔꯤꯕ ꯁ꯭ꯋꯦꯜ ꯐꯤꯟꯕꯦꯁ Private Limited and NBFC under RBI ꯍꯥꯏꯔꯤꯕ ꯑꯁꯤꯒꯤ ꯑꯍꯥꯡꯕ ꯃꯦꯅꯦꯖꯔꯒꯤ ꯐꯝ ꯑꯃ ꯀꯧꯖꯔꯤ꯫ ꯃꯤꯅꯤꯃꯝ ꯀ꯭ꯋꯥꯂꯤꯐꯤꯀꯦꯁꯟꯗ ꯒ꯭ꯔꯦꯖꯨꯑꯦꯠ ꯑꯣꯏꯕ ꯅꯨꯄꯥ ꯑꯣꯏꯕ ꯀꯦꯟꯗꯤꯗꯦꯠ, ꯂꯣꯏꯅꯅ ꯍꯤꯟꯗꯤ ꯑꯃꯗꯤ ꯏꯪꯂꯤꯁ ꯅꯤꯡꯊꯤꯖꯅ ꯉꯥꯡꯕ ꯉꯝꯕ, ꯀꯝꯄ꯭ꯌꯨꯇꯔꯒꯤ ꯅꯣꯂꯦꯖ ꯂꯩꯕ ꯑꯃꯗꯤ ꯇꯥꯏꯄꯤꯡ ꯁ꯭ꯄꯤꯗ ꯂꯩꯕ ꯑꯣꯏꯒꯗꯕꯅꯤ꯫ ꯃꯐꯝꯅ ꯍꯦꯗ ꯑꯣꯐꯤꯁꯇ ꯂꯩꯒꯅꯤ꯫ ꯊꯥꯒꯤ ꯇꯣꯂꯣꯞ ꯂꯨꯄꯥ 15,000, ꯅꯦꯒꯣꯁꯤꯌꯦꯕꯜ, ꯂꯣꯏꯅꯅ ꯈꯨꯗꯣꯡꯆꯥꯕ ꯀꯌꯥꯁꯨ ꯄꯤꯖꯔꯤ꯫ ꯑꯍꯥꯡꯕ ꯆꯦꯖꯝ ꯑꯃꯗ ꯅꯤꯡꯊꯤꯖꯅ ꯏꯔꯕ ꯑꯦꯄ꯭ꯂꯤꯀꯦꯁꯟ ꯑꯃꯒ ꯂꯣꯏꯅꯅ ꯄꯥꯁꯄꯣꯔꯠ ꯁꯥꯏꯖꯀꯤ ꯀꯂꯔ ꯐꯣꯇꯣꯒ꯭ꯔꯥꯐ ꯑꯃꯒ ꯂꯣꯏꯅꯅ ꯃꯦꯅꯦꯖꯔ HRꯗ ꯈꯨꯠꯁꯤꯟꯅꯕꯤꯌꯨ ꯅꯠꯇ꯭ꯔꯒ ꯏꯃꯦꯜ swell.finvest@gmail.comꯗ ꯊꯥꯖꯤꯟꯕꯤꯔꯛꯎ꯫ ꯑꯍꯥꯟꯕ ꯂꯥꯛꯄꯗ ꯈꯨꯗꯣꯡꯆꯥꯕ ꯄꯤꯖꯒꯅꯤ꯫ ꯑꯦꯄ꯭ꯂꯤꯀꯦꯁꯟ ꯄꯤꯁꯤꯟꯕꯒꯤ ꯑꯔꯣꯏꯕ ꯃꯇꯝ ꯂꯥꯛꯂꯤꯕ ꯗꯤꯁꯦꯝꯕꯔꯒꯤ ꯇꯥꯡ 17, ꯔꯤꯇꯟ ꯇꯦꯁ ꯄꯥꯡꯊꯣꯛꯀꯗꯕ ꯗꯤꯁꯦꯝꯕꯔꯒꯤ ꯇꯥꯡ 19, ꯏꯪ 2022, ꯏꯟꯇꯔꯚ꯭ꯌꯨ ꯄꯥꯡꯊꯣꯛꯀꯗꯕ ꯅꯨꯃꯤꯠ ꯗꯤꯁꯦꯝꯕꯔꯒꯤ ꯇꯥꯡ 20꯫ ꯍꯦꯟꯅ ꯑꯀꯨꯞꯄ ꯃꯔꯣꯜꯒꯤꯗꯃꯛ ꯀꯣꯜ ꯇꯧꯕꯤꯌꯨ ꯅꯠꯇ꯭ꯔꯒ ꯋꯥꯠꯁꯑꯦꯞ ꯇꯧꯕꯤꯌꯨ, 7005481474꯫ ꯑꯃꯨꯛꯀ ꯍꯟꯅ, 7005481474꯫ ꯈꯪꯍꯟꯖꯔꯤꯕ ꯃꯦꯅꯦꯖꯔ HR, ꯁ꯭ꯋꯦꯜ ꯐꯤꯟꯕꯦꯁ ꯄ꯭ꯔꯥꯏꯚꯦꯠ ꯂꯤꯃꯤꯇꯦꯗ, YVU road, Thoubal ꯋꯥꯡꯃ ꯇꯥꯕ, ꯊꯧꯕꯥꯜ꯫